ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯃꯥꯏꯕꯤꯒꯤ ꯊꯋꯥꯏ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯑꯃꯥꯏꯕꯤꯒꯤ ꯊꯋꯥꯏ꯫ ꯊꯦꯡꯂꯕ ꯑꯍꯤꯡꯒꯤ ꯃꯇꯝꯅꯤ꯫ ꯎꯃꯪ ꯂꯩꯔꯤꯕ ꯑꯗꯣꯝꯂꯣꯝꯗ ꯃꯤꯑꯣꯏ ꯃꯔꯤꯈꯛꯅ ꯀꯨꯗꯨ ꯊꯥꯡꯗꯨꯅ ꯆꯠꯂꯤ꯫ ꯍꯥꯟꯅ ꯇꯧꯊꯣꯛꯇꯨꯅ ꯊꯝꯂꯕ ꯀꯣꯝꯗꯨꯗ ꯀꯅꯥ ꯈꯪꯂꯔꯣꯏ ꯎꯔꯔꯣꯏ ꯃꯇꯥꯒꯨꯝ ꯐꯨꯝꯖꯤꯜꯂꯝꯂꯦ ꯍꯥꯏꯔꯒ ꯑꯃꯨꯛ ꯍꯥꯊꯨ ꯍꯥꯊꯨ ꯆꯠꯈꯤ꯫ ꯃꯤꯠꯀꯨꯞ ꯈꯔꯒꯤ ꯃꯇꯨꯡ ꯀꯨꯗꯨꯒꯤ ꯃꯅꯨꯡꯗ ꯌꯥꯎꯔꯤꯕ ꯑꯁꯤꯕ ꯍꯛꯆꯥꯡꯗꯨ ꯃꯄꯥꯟꯂꯣꯝꯗ ꯊꯣꯛꯂꯛꯅꯕ ꯁꯞꯇ꯭ꯔ ꯀꯌꯥ ꯇꯧꯔꯤ꯫ ꯎꯃꯪꯗꯨꯒꯤ ꯑꯀꯣꯏꯕꯗ ꯂꯩꯔꯤꯕ ꯂꯝꯍꯨꯏ ꯀꯌꯥꯁꯨ ꯍꯧꯅ ꯍꯧꯅ ꯈꯣꯡꯂꯤ꯫ ꯈꯔ ꯑꯃꯅ ꯇꯦꯡꯊꯥꯅ ꯑꯣꯏꯅ ꯀꯞꯂꯤ꯫ ꯂꯥꯛꯂꯤꯕ ꯅꯤꯄꯥ ꯃꯔꯤꯗꯨꯅ ꯆꯠꯈꯤꯕ ꯃꯥꯏꯀꯩ ꯑꯗꯨ ꯇꯝꯅ ꯂꯥꯞꯇꯛꯅ ꯇꯨꯡ ꯏꯟꯅꯗꯨꯅ ꯌꯦꯡꯂꯤ꯫ ꯎꯃꯪꯒꯤ ꯄꯨꯈ꯭ꯔꯤ ꯂꯩꯔꯤꯕꯗꯨꯗ ꯀꯔꯤꯒꯨꯝꯕ ꯑꯃ ꯐꯨꯝꯖꯤꯜꯂꯝꯕꯒꯨꯝꯅ ꯇꯧꯔꯝꯂꯒ ꯆꯠꯈꯤꯕꯗꯨ ꯎꯕꯗ ꯉꯥꯏꯍꯥꯛꯇꯤ ꯎ ꯑꯃꯒꯤ ꯃꯔꯨꯝꯗ ꯌꯦꯡꯂꯤ꯫ ꯃꯈꯣꯏ ꯂꯥꯛꯂꯤꯕ ꯅꯤꯄꯥ ꯇꯔꯦꯠꯃꯨꯛꯇꯤ ꯁꯨꯏ ꯍꯥꯏꯕ ꯈꯪꯕ ꯉꯝꯂꯤ ꯊꯥꯕꯜꯒꯤ ꯃꯉꯥꯜꯗꯨꯗ꯫ ꯑꯗꯨꯝꯅ ꯃꯤꯑꯣꯏꯁꯤꯡꯗꯣ ꯆꯠꯈ꯭ꯔꯦ ꯍꯦꯛ ꯈꯪꯕꯒ ꯄꯨꯈ꯭ꯔꯤ ꯂꯩꯔꯤꯕ ꯑꯗꯣꯝ ꯃꯥꯏꯀꯩ ꯇꯝꯅ ꯂꯥꯛꯂꯤ꯫ ꯐꯨꯝꯖꯤꯜꯂꯝꯂꯤꯕ ꯄꯣꯠꯁꯛꯇꯨ ꯀꯔꯤ ꯑꯣꯏꯔꯝꯒꯅꯤ ꯍꯥꯏꯕ ꯈꯪꯅꯤꯡꯕꯒꯤ ꯃꯌꯥꯏꯅ ꯑꯐ ꯐꯠꯇ ꯈꯟꯊꯔꯨꯕ ꯇꯧꯗ ꯃꯈꯨꯠꯅ ꯈꯣꯠꯇꯣꯛꯇꯨꯅ ꯌꯦꯡꯂꯤ꯫ ꯃꯈꯨꯠꯅ ꯁꯨꯝ ꯁꯨꯝ ꯈꯣꯠꯇꯣꯔꯛꯄꯗ ꯎꯔꯦ, ꯆꯐꯨ ꯑꯃꯒꯤ ꯃꯅꯨꯡꯗ ꯑꯉꯥꯡ ꯑꯃ ꯍꯥꯞꯆꯤꯟꯗꯨꯅ ꯐꯨꯝꯂꯝꯂꯤꯕꯗꯨ꯫ ꯑꯉꯥꯡꯗꯨ ꯁꯣꯔ ꯇꯞꯅ ꯇꯞꯅ ꯍꯣꯟꯗꯨꯅ ꯂꯩꯔꯝꯃꯤ꯫ ꯆꯐꯨ ꯃꯅꯨꯡꯗꯒꯤ ꯑꯉꯥꯡꯗꯨ ꯂꯧꯊꯣꯛꯂꯦ ꯍꯥꯏꯔꯒ ꯆꯐꯨꯗꯨ ꯍꯥꯟꯅꯒꯤ ꯃꯇꯧꯒꯨꯝ ꯐꯨꯝꯖꯤꯜꯂꯝꯂꯒ ꯃꯥꯏꯀꯩ ꯃꯔꯤꯗ ꯃꯃꯤꯠ ꯑꯗꯨꯅ ꯂꯩ ꯂꯩꯗꯅ ꯃꯤ ꯎꯍꯧꯕ꯭ꯔꯥ ꯍꯥꯏꯗꯨꯅ ꯌꯦꯡꯂꯝꯂꯒ ꯈꯣꯡꯂꯩ ꯊꯨꯅ ꯆꯦꯟꯕꯣꯏ ꯆꯠꯄꯣꯏ ꯇꯧꯔꯒ ꯃꯌꯨꯝ ꯇꯝꯅ ꯂꯥꯛꯂꯤ꯫ ꯃꯌꯨꯝ ꯍꯦꯛ ꯌꯧꯔꯛꯄꯒ ꯊꯣꯡꯗꯣ ꯆꯦꯠꯅ ꯂꯣꯟꯁꯤꯜꯂꯤ ꯍꯥꯏꯔꯒ ꯂꯥꯏ ꯁꯥꯟꯅꯐꯝ ꯀꯥ ꯂꯩꯔꯤꯕ ꯑꯗꯣꯝꯂꯣꯝꯗ ꯑꯉꯥꯡꯗꯨ ꯄꯨꯁꯤꯜꯂꯛꯇꯨꯅ ꯊꯥꯔꯤꯕ ꯀꯧꯅꯥ ꯐꯛꯇꯨꯒꯤ ꯃꯊꯛꯇ ꯊꯝꯃꯤ꯫ ꯑꯉꯥꯡꯗꯨꯒꯤ ꯃꯁꯛ ꯇꯝꯗꯨ ꯍꯦꯛ ꯎꯕꯒ ꯈꯪꯄ꯭ꯔꯦꯛ ꯈꯪꯅ ꯑꯍꯧꯕ ꯈꯣꯟꯖꯦꯜ ꯑꯃꯗ ꯀꯟꯅ ꯂꯥꯎꯗꯨꯅ ꯇꯥꯏꯕꯪ ꯃꯤꯀꯞ ꯊꯣꯔꯛꯂꯤ꯫ ꯃꯁꯥꯗꯨ ꯍꯨꯃꯥꯡ ꯑꯅꯞꯄꯤ ꯀꯥꯡꯈꯩ ꯁꯣꯔ ꯊꯕꯦꯠ ꯊꯕꯦꯠ ꯍꯣꯟꯗꯨꯅ ꯂꯩꯔꯤꯉꯩ ꯃꯇꯝ ꯑꯗꯨꯗ ꯅꯨꯄꯤ ꯑꯃꯅ ꯇꯦꯡꯊꯥꯅ ꯑꯣꯏꯅ ꯀꯞꯄꯒꯤ ꯈꯣꯟꯖꯦꯜ ꯁꯣꯟꯊꯥꯡꯅꯅ ꯌꯦꯅꯈꯥꯔꯣꯝꯗꯒꯤ ꯇꯥꯔꯛꯂꯤ꯫ ꯃꯆꯤꯜꯗ ꯂꯥꯏꯁꯣꯜ ꯁꯣꯟꯗꯨꯅ ꯑꯀꯤꯕ ꯐꯥꯊꯒꯦ ꯇꯧꯖꯕꯁꯨ ꯂꯥꯏꯁꯣꯜ ꯍꯧꯕ ꯇꯃꯛ ꯆꯤꯟꯐꯥ ꯄꯨꯔꯤ꯫ ꯂꯣꯏꯁꯟꯕꯒꯤ ꯁꯔꯨꯛꯇꯤ ꯑꯀꯥꯎ ꯄꯔꯩ ꯆꯟꯕꯒꯨꯝ ꯅꯤꯡꯁꯤꯡꯕ ꯊꯣꯛꯇꯨꯅ ꯂꯩꯔꯤ꯫ ꯃꯄꯨꯛꯅꯤꯡꯗ ꯑꯁꯨꯝꯅ ꯈꯜꯂꯤ ꯊꯔꯣꯅ, "ꯑꯍꯜꯒꯤ ꯃꯇꯝ ꯑꯣꯏꯔꯛꯄꯅ ꯑꯀꯥꯎ ꯄꯔꯩ ꯆꯟꯕ ꯍꯥꯏꯕꯗꯨ ꯑꯣꯏꯔꯦ꯫ ꯃꯇꯝ ꯑꯃꯗ ꯂꯥꯏꯃꯤꯠ ꯊꯧꯕꯗ ꯃꯃꯤꯡ ꯆꯠꯂꯝꯂꯤꯕ ꯑꯩꯁꯦ ꯉꯁꯤꯗꯤ ꯃꯌꯥꯛ ꯆꯝꯂꯦ꯫ ꯑꯩꯒꯤ ꯀꯔꯤ ꯑꯁꯣꯏꯕ ꯂꯩꯈꯤꯕꯒꯤꯅꯣ? ꯅꯣꯡꯗꯝꯕ ꯅꯪꯅ ꯑꯩꯕꯨ ꯏꯆꯤꯟ ꯏꯔꯩ ꯑꯐ ꯄꯨꯅꯔꯤꯕ ꯂꯥꯏꯊꯧ ꯄꯥꯡꯊꯣꯛꯄꯁꯨ ꯉꯝꯗ꯭ꯔꯦ꯫" ꯑꯗꯨꯝꯅ ꯋꯥꯈꯜ ꯅꯨꯡꯉꯥꯏꯇ ꯂꯩꯔꯤꯉꯩ ꯃꯄꯥꯜꯂꯣꯝꯗꯒꯤ, "ꯏꯃꯥ, ꯊꯣꯡ ꯍꯥꯡꯉꯣ, ꯑꯩ ꯍꯜꯂꯛꯑꯦ꯫" ꯊꯔꯣ ꯀꯥꯡꯈꯜ ꯍꯥꯏꯗꯣꯛꯇꯨꯅ ꯀꯨꯝꯊꯒꯦ ꯍꯦꯛ ꯇꯧꯕꯒ ꯃꯈꯣꯡ ꯁꯥꯖꯤꯡ ꯍꯧꯔꯛꯄꯗꯨꯗ ꯃꯈꯣꯡ ꯊꯥꯡꯕ ꯌꯥꯗ ꯐꯃꯨꯡꯗꯨꯗ ꯃꯈꯣꯡꯗꯣ ꯌꯥꯟꯊꯗꯨꯅ ꯐꯝꯂꯒ ꯂꯩꯔꯤ꯫ ꯃꯃꯥꯡ ꯊꯣꯡꯗꯣ ꯀꯟꯅ ꯀꯟꯅ ꯊꯤꯜꯂꯛꯂꯤ꯫ ꯊꯔꯣ ꯋꯥꯈꯜ ꯂꯥꯛꯂꯤ꯫ ꯃꯆꯥꯅꯤꯄꯥ ꯂꯥꯡꯐꯩꯗ ꯆꯠꯈꯤ ꯍꯥꯏꯕ ꯍꯧꯖꯤꯛꯇ ꯋꯥꯈꯜ ꯇꯥꯔꯛꯂꯤ꯫ ꯃꯆꯥꯅꯤꯄꯥꯒꯤ ꯈꯣꯟꯖꯦꯜ ꯑꯣꯏꯔꯝꯕꯗꯒꯤ ꯅꯨꯄꯤ ꯑꯃꯒꯤ ꯈꯣꯟꯖꯦꯜꯗ ꯁꯥꯎꯅ ꯉꯪꯗꯨꯅ ꯊꯣꯡ ꯍꯥꯡꯉꯨ ꯍꯥꯏꯗꯨꯅ ꯊꯣꯡꯗꯨꯗ ꯈꯨꯠꯆꯤꯟꯅ ꯈꯣꯠꯄꯒꯨꯝ ꯇꯧꯔꯛꯂꯤ꯫ ꯊꯔꯣ ꯀꯥꯡꯈꯜꯗꯨ ꯆꯦꯠꯅ ꯌꯦꯞꯁꯤꯟꯗꯨꯅ ꯐꯩꯖꯨꯞꯇꯨ ꯆꯤꯡꯈꯠꯇꯨꯅ ꯃꯁꯥ ꯇꯥꯁꯤꯟꯗꯨꯅ ꯀꯤꯅ ꯂꯩꯔꯤ꯫ ꯑꯁꯣꯝꯗꯅ ꯁꯪꯒꯣꯏ ꯑꯗꯨꯗ ꯇꯝꯐꯥꯅ, "ꯉꯁꯤꯁꯨ ꯅꯪꯅ ꯉꯝꯂꯕ ꯑꯣꯏꯔꯦ? ꯊꯋꯥꯏ ꯂꯧꯒꯦ ꯈꯟꯕꯁꯤ ꯉꯝꯗꯅ ꯍꯦꯛ ꯇꯣꯛꯏꯗ꯫" ꯁꯥꯃꯨꯅ, "ꯌꯥꯔꯦ, ꯂꯣꯏꯁꯜꯂꯣ꯫ ꯅꯪꯒꯤ ꯊꯋꯥꯏꯁꯤ ꯂꯧꯔꯤꯗꯤ ꯉꯛꯏ, ꯁꯤꯕ꯭ꯔꯥ ꯁꯨꯡꯁꯤ ꯁꯤꯗꯦ꯫ ꯂꯥꯏꯃꯤꯠ ꯍꯥꯏꯔ ꯎꯗ꯭ꯔꯦ, ꯂꯥꯏꯊꯧ ꯄꯥꯡꯊꯣꯛꯄꯁꯨ ꯅꯄꯨꯟꯁꯤꯗ ꯉꯝꯗꯧ ꯂꯩꯇ꯭ꯔꯦ꯫ ꯅꯪꯒꯤ ꯈꯪ ꯍꯩꯕꯗꯨꯅ ꯄꯨꯝꯅꯃꯛ ꯊꯃꯥꯏꯈ꯭ꯔꯕ ꯅꯠꯇ꯭ꯔꯣ? ꯑꯗꯨꯗꯁꯨ ꯅꯠꯇꯅ ꯑꯩꯉꯣꯟꯗ ꯑꯃꯨꯛ ꯑꯣꯟꯁꯤꯜꯂꯛꯇꯅ ꯅꯝꯂꯩ ꯂꯩꯕꯤꯔꯥ? ꯅꯪꯁꯨ ꯑꯇꯣꯝꯕꯤ ꯊꯣꯛ ꯑꯣꯏꯁꯤꯜꯂꯛꯂꯤ꯫ ꯅꯣꯏ ꯑꯅꯤꯅ ꯅꯨꯡꯉꯥꯏꯅꯗ꯭ꯔꯒ ꯗꯁꯥꯅ ꯑꯩꯉꯣꯟꯗ ꯇꯥꯕ꯫ ꯄꯨꯟꯁꯤꯁꯦ ꯅꯣꯏ ꯑꯅꯤꯒꯤ ꯂꯥꯟꯐꯝꯗ ꯂꯥꯟꯃꯤ ꯑꯣꯏꯅ ꯂꯩꯔꯣ ꯇꯝꯂ ꯃꯥꯜꯂꯦ꯫" ꯇꯝꯐꯥꯅ, "ꯏꯁ, ꯅꯪꯒꯤ ꯋꯥꯇꯥꯁꯤꯗꯤ ꯊꯔꯣꯁꯦ ꯅꯊꯃꯣꯏꯗ ꯅꯨꯡꯁꯤꯔꯤ ꯍꯥꯏꯕꯒꯤ ꯋꯥꯉꯥꯡ ꯑꯃꯗꯤ ꯌꯥꯎꯔꯤ꯫ ꯅꯪꯅ ꯅꯃꯤꯠ ꯆꯣꯏꯕꯒꯤ ꯑꯩꯒꯤ ꯂꯥꯡꯗ ꯊꯨꯖꯔꯒ ꯑꯩꯅ ꯅꯪꯁꯦ ꯐꯥꯕꯩ ꯃꯑꯣꯡꯗ ꯋꯥ ꯉꯥꯡꯉꯤꯅꯦꯕ꯫" ꯁꯥꯃꯨꯅ, "ꯊꯔꯣꯁꯦ ꯅꯪꯒꯗꯤ ꯂꯨꯅ ꯇꯤꯟꯅꯔꯛꯄꯅꯤꯅꯦ꯫ ꯐꯔꯁꯨ ꯐꯠꯇ꯭ꯔꯁꯨ ꯅꯇꯥ ꯑꯣꯏꯅ ꯂꯣꯏꯅꯔꯛꯂꯤꯕꯅꯤ꯫ ꯈꯪꯕ ꯍꯩꯕꯁꯦ ꯅꯪꯅ ꯊꯔꯣꯗꯒꯤ ꯍꯦꯜꯂꯤ꯫ ꯑꯗꯨꯅ ꯃꯤꯒꯤ ꯃꯥꯡꯅꯕ ꯇꯧꯕꯁꯦ ꯇꯣꯛꯂꯣ꯫ ꯅꯪꯅ ꯍꯥꯏꯕ ꯑꯩ ꯂꯣꯏꯅ ꯌꯥꯔꯦꯗꯅ꯫ ꯍꯧꯖꯤꯛꯇꯤ ꯑꯍꯜ ꯃꯇꯝ ꯑꯣꯏꯔꯛꯇꯅ ꯏꯆꯥ ꯏꯃꯧ ꯐꯥꯎ ꯂꯩꯔꯕꯅꯤ꯫ ꯊꯔꯣꯒꯤꯗꯤ ꯃꯃꯥ ꯃꯆꯥ ꯈꯛꯇꯅꯤ ꯂꯩꯔꯤꯕꯁꯦ꯫ ꯑꯩꯅꯁꯨ ꯅꯪꯒꯤ ꯋꯥ ꯂꯧꯕꯗꯒꯤ, ꯅꯪꯅ ꯍꯥꯏꯕ ꯏꯟꯕꯗꯒꯤ ꯃꯃꯥ ꯃꯆꯥꯁꯦ ꯁꯝꯕꯜ ꯈꯥꯅꯗꯨꯅ ꯍꯟꯅ ꯌꯦꯡꯗꯈꯩ ꯁꯥꯡꯂꯕ ꯆꯍꯤꯁꯦ ꯅꯪꯒꯤ ꯅꯈꯥꯗ ꯑꯩ ꯂꯩꯔꯤꯁꯤꯅꯤ꯫ ꯇꯝꯐꯥ ꯃꯥꯒꯤ ꯍꯧꯅꯕꯤ, ꯃꯤꯅ ꯍꯥꯏꯕ ꯋꯥ ꯇꯥꯅꯤꯡꯗꯦ, ꯃꯥꯅ ꯍꯥꯏꯔꯤꯈꯩ ꯌꯥꯕ ꯃꯁꯤꯅꯤ ꯃꯥꯒꯤ ꯑꯄꯥꯝꯕ꯫ ꯁꯥꯃꯨꯁꯨ ꯇꯝꯐꯥꯅ ꯇꯧꯔꯤꯕꯁꯤꯡꯗꯣ ꯁꯥꯎꯅ ꯌꯥꯅꯤꯡꯗꯕ ꯀꯌꯥ ꯐꯣꯡꯗꯣꯛꯇꯨꯅ ꯉꯥꯡ ꯁꯛꯂꯤꯉꯩꯗ, ꯇꯝꯐꯥ ꯃꯅꯥꯛꯇ ꯂꯩꯔꯤꯕ ꯍꯩꯖ꯭ꯔꯥꯡ ꯑꯊꯧꯕꯗꯨ ꯇꯥꯞ ꯂꯥꯎꯅ ꯄꯥꯏꯈꯠꯇꯨꯅ ꯐꯛꯂꯥꯡꯗ ꯉꯥꯊꯗꯨꯅ ꯐꯝꯂꯒ ꯂꯩꯔꯤꯕ ꯁꯥꯃꯨ ꯇꯝꯅ ꯂꯪꯂꯛꯂꯤ꯫ ꯁꯥꯃꯨ ꯃꯊꯕꯥꯛ ꯃꯌꯥꯏ ꯆꯞ ꯆꯥꯅ ꯊꯥꯡꯗꯨ ꯌꯨꯡꯁꯤꯟꯈ꯭ꯔꯦ꯫ ꯁꯥꯃꯨ ꯈꯪꯍꯧꯗꯅ ꯇꯝꯐꯥꯅ ꯑꯗꯨꯝꯅ ꯇꯧꯔꯛꯄꯗꯨꯗ ꯋꯥ ꯉꯥꯡꯂꯝꯂꯤꯕꯗꯨ ꯆꯞ ꯂꯦꯞꯇꯨꯅ ꯋꯥꯅ ꯃꯊꯕꯥꯛꯇꯨꯗ ꯃꯈꯨꯠꯅ ꯄꯥꯏꯗꯨꯅ ꯆꯩꯅꯥꯗꯨ ꯈꯥꯡꯅ, "ꯅꯪꯒꯤꯁꯨ ꯃꯇꯝ ꯂꯥꯛꯈꯤꯅꯤ꯫ ꯃꯇꯝꯗꯨꯗ ꯀꯅꯥꯅꯁꯨ ꯅꯪꯕꯨ ꯀꯟꯕ ꯉꯝꯗ ꯑꯩꯒꯤ ꯆꯩꯅꯥꯁꯤꯃꯛ ꯐꯪꯅ ꯁꯤꯕ ꯑꯣꯏꯌꯨꯀꯣ꯫" ꯋꯥꯍꯩꯁꯤ ꯍꯥꯏꯔꯝꯂꯒ ꯁꯥꯃꯨ ꯃꯃꯤꯠ ꯎꯏꯁꯟꯗꯨꯅ ꯃꯈꯨꯠꯇꯨ ꯐꯗ꯭ꯔꯥꯛ ꯐꯗ꯭ꯔꯥꯛ ꯇꯥꯗꯨꯅ ꯑꯗꯨꯃꯛ ꯑꯔꯣꯏꯕ ꯑꯣꯏꯈ꯭ꯔꯦ꯫ ꯇꯝꯐꯥ ꯁꯥꯃꯨꯗ ꯃꯃꯤꯠ ꯄꯩꯅ ꯌꯦꯡꯂꯒ, "ꯀꯔꯤ, ꯀꯔꯤ ꯁꯥꯔꯦ ꯍꯧꯖꯤꯛꯇꯤ? ꯉꯥꯡꯈꯣꯗꯅ ꯅꯆꯤꯟꯗꯣ꯫ ꯑꯩꯒꯤ ꯃꯥꯌꯣꯛꯇ ꯂꯦꯞꯄꯛꯄ ꯑꯃꯠꯇ ꯑꯩꯅ ꯍꯤꯡꯅ ꯊꯝꯂꯣꯏ꯫ ꯁꯤꯃꯗꯤ ꯈꯪꯖꯤꯜꯂꯨ꯫ ꯅꯪꯁꯦ ꯑꯩꯅ ꯄꯥꯝꯗꯅꯒ ꯂꯩꯔꯛꯄ ꯅꯠꯇꯦ꯫ ꯄꯣꯠꯁꯦꯝ ꯇꯧꯔꯒ ꯐꯥꯈꯤꯕꯅꯤ꯫ ꯊꯔꯣꯒꯤ ꯄꯨꯟꯁꯤꯕꯨ ꯀꯥꯡꯈꯣꯡ ꯆꯥꯏꯍꯟꯒꯦ ꯍꯥꯏꯗꯅ꯫ ꯅꯪ ꯑꯩꯕꯨꯗꯤ ꯋꯥꯔꯧꯅꯨꯀꯣ꯫ ꯅꯪ ꯑꯃ ꯍꯤꯡꯗꯨꯅ ꯂꯩꯕ ꯍꯥꯏꯕꯁꯦ ꯑꯩꯒꯤ ꯊꯕꯛ ꯊꯧꯔꯝꯗ ꯌꯦꯠꯅꯕꯒꯤ ꯃꯁꯛ ꯑꯣꯏꯍꯜꯂꯦ꯫ ꯉꯁꯤꯗꯩ ꯅꯪꯁꯨ ꯂꯥꯏꯔꯝꯂꯦꯟꯗ ꯅꯨꯡꯉꯥꯏꯅ ꯄꯣꯊꯥꯖꯔꯨꯔꯣꯀꯣ꯫" ꯋꯥꯍꯩꯁꯤ ꯍꯥꯏꯔꯒ ꯇꯝꯐꯥ ꯀꯣꯛꯆꯥꯛꯄꯤꯒꯨꯝ ꯁꯥꯃꯨꯒꯤ ꯑꯁꯤꯕ ꯍꯛꯆꯥꯡꯗꯨ ꯌꯦꯡꯂꯒ ꯃꯈꯨꯠ ꯊꯤꯟ ꯊꯤꯟꯗꯨꯅ ꯁꯤꯊ ꯁꯤꯊꯗꯅ ꯅꯣꯛꯂꯤ꯫ ꯉꯥꯏꯍꯥꯛ ꯑꯗꯨꯝꯅ ꯂꯩꯔꯝꯂꯒ ꯇꯝꯐꯥ ꯃꯆꯥ ꯃꯃꯧꯕꯨ ꯊꯣꯡ ꯊꯤꯟꯗꯨꯅ ꯍꯧꯗꯣꯛꯂꯤ꯫ ꯌꯥꯏꯃꯅ, "ꯀꯩꯗꯧꯕ ꯌꯥꯎꯔꯒꯦ ꯏꯃꯥ?" ꯇꯝꯐꯥꯅ, "ꯅꯅꯥꯎ ꯅꯤꯄꯥ ꯍꯥꯟꯅ ꯍꯧꯗꯣꯛꯈꯤꯁꯤ꯫ ꯏꯃꯥꯒꯤ ꯇꯨꯡ ꯏꯟꯅꯔꯛꯎ꯫ ꯑꯗꯨꯒ ꯃꯧ ꯅꯪꯗꯤ ꯂꯥꯛꯀꯅꯨ꯫ ꯀꯥꯁꯦ ꯊꯣꯡ ꯆꯦꯠꯅ ꯂꯣꯟꯁꯤꯜꯂꯒ ꯂꯩꯔꯝꯃꯨ꯫ ꯑꯉꯥꯡꯒ ꯀꯞꯍꯜꯂꯛꯀꯅꯨ꯫" ꯁꯨꯝꯅ ꯅꯥꯎꯇꯣꯟ ꯍꯧꯗꯣꯛꯇꯨꯅ ꯂꯥꯏ ꯁꯥꯟꯅꯐꯝ ꯀꯥ ꯇꯝꯅ ꯂꯥꯛꯂꯤ꯫ ꯄꯥꯕꯒꯤ ꯊꯋꯥꯏ ꯌꯥꯎꯗ꯭ꯔꯕ ꯍꯛꯆꯥꯡꯗꯨ ꯌꯦꯡ, ꯃꯄꯥꯒꯤ ꯊꯋꯥꯏ ꯌꯥꯎꯗ꯭ꯔꯕ ꯍꯛꯆꯥꯡꯗꯨ ꯌꯦꯡꯅ ꯌꯥꯏꯃꯅ, "ꯏꯃꯥ, ꯄꯥꯕꯁꯤꯕꯨ ꯃꯇꯧ ꯀꯔꯝꯅ ꯁꯤꯔꯤꯅꯣ?" ꯇꯝꯐꯥꯅ, "ꯅꯤꯡꯉꯥꯏ ꯁꯪꯗꯥꯅꯔꯛꯄꯗꯒꯤ, ꯏꯃꯥꯅ ꯁꯣꯏꯕꯗꯒꯤ ꯑꯁꯥꯎꯕꯒꯤ ꯃꯌꯥꯏꯅ ꯍꯩꯖ꯭ꯔꯥꯡꯁꯤꯅ ꯂꯪꯕꯗ ꯄꯥꯟꯐꯝ ꯆꯥꯗꯅ ꯄꯥꯟꯗꯨꯅ ꯑꯔꯣꯏꯕꯗꯨꯃꯛ ꯑꯣꯏꯈ꯭ꯔꯦ꯫" ꯅꯥꯎꯇꯣꯟꯅ, "ꯑꯗꯣ ꯍꯧꯖꯤꯛ ꯀꯩꯗꯧꯁꯦ ꯍꯥꯏꯕꯅꯣ? ꯏꯃꯥꯅ ꯍꯥꯠꯄꯅꯤ ꯍꯥꯏꯕ ꯈꯪꯂꯕꯗꯤ ꯈꯨꯜꯒꯤ ꯃꯤꯌꯥꯝꯅ ꯇꯥꯟꯊꯣꯛꯄ ꯁꯣꯏꯗ꯭ꯔꯦ꯫" ꯇꯝꯐꯥꯅ, "ꯅꯆꯜ ꯅꯅꯥꯎ ꯆꯪꯗꯅ ꯅꯃꯥ ꯑꯩꯕꯨ ꯀꯜꯂꯨ꯫ ꯆꯠꯂꯨ, ꯍꯧꯖꯤꯛꯃꯛ ꯅꯪ ꯄꯥꯕꯁꯦ ꯑꯩꯈꯣꯏ ꯃꯅꯤꯡꯒꯤ ꯍꯩꯅꯤꯡ ꯄꯥꯝꯕꯤꯗꯨꯒꯤ ꯎꯁꯥ ꯑꯃꯗ ꯊꯧꯔꯤ ꯌꯥꯟꯗꯨꯅ ꯊꯝꯖꯤꯜꯂꯝꯃꯨ, ꯃꯊꯟꯇ ꯁꯤꯖꯕ ꯃꯥꯟꯅꯕ꯫" ꯁꯨꯝꯅ ꯃꯆꯤꯜ ꯃꯅꯥꯎ ꯆꯪꯗꯨꯅ ꯁꯤꯔꯒ ꯂꯩꯔꯤꯕ ꯃꯄꯥ ꯁꯥꯃꯨꯕꯨ ꯃꯈꯣꯏ ꯑꯅꯤ ꯆꯪꯗꯨꯅ ꯊꯥꯡꯂꯦ ꯍꯥꯏꯔꯒ, ꯍꯩꯅꯤꯡ ꯄꯥꯝꯕꯤꯗꯨꯒꯤ ꯍꯥꯏꯊꯔꯤꯕ ꯎꯁꯥ ꯅꯦꯝꯇꯛ ꯇꯧꯕ ꯑꯃꯗ ꯊꯧꯔꯤ ꯈꯣꯡꯒꯣꯏ ꯁꯦꯝꯗꯨꯅ ꯃꯁꯥ ꯃꯊꯟꯇ ꯁꯤꯕ ꯃꯥꯟꯅꯕ ꯊꯧꯔꯤ ꯌꯥꯟꯗꯨꯅ ꯊꯝꯂꯤ꯫ ꯇꯝꯐꯥꯅ, "ꯁꯤ ꯑꯣꯏꯔꯗꯤ ꯌꯥꯔꯦꯗꯅ, ꯆꯠꯂꯨ ꯆꯠꯂꯨ ꯄꯣꯊꯥꯖꯔꯨꯔꯣ꯫ ꯑꯗꯨꯒ ꯌꯥꯏꯃ, ꯅꯪ ꯋꯥꯐꯝꯁꯤ ꯅꯪꯒꯤ ꯅꯨꯄꯤꯗ ꯈꯪꯍꯟꯕ ꯌꯥꯔꯣꯏ, ꯃꯁꯤ ꯈꯪꯅ ꯆꯠꯂꯨ꯫" ꯁꯨꯝꯅ ꯑꯍꯤꯡ ꯑꯗꯨꯃ ꯍꯧꯈ꯭ꯔꯦ꯫ ꯃꯊꯪꯒꯤ ꯅꯨꯃꯤꯠꯅꯤ꯫ ꯇꯝꯐꯥ ꯀꯞꯄ ꯂꯥꯎꯕ ꯇꯧꯔꯤꯕꯗꯨ ꯌꯨꯝꯊꯪꯅꯔꯤꯕ ꯃꯤꯑꯣꯏꯁꯤꯡꯅꯁꯨ ꯇꯥꯔꯗꯨꯅ ꯃꯤꯌꯥꯝ ꯂꯥꯛꯇꯨꯅ ꯁꯥꯃꯨꯒꯤ ꯑꯁꯤꯕ ꯍꯛꯆꯥꯡꯗꯨ ꯂꯧꯊꯔꯦ ꯍꯥꯏꯔꯒ ꯄꯣꯂꯣꯏꯅꯕ ꯁꯤꯟ ꯂꯥꯡꯂꯤ꯫ ꯊꯥꯔꯣꯅ, "ꯅꯪꯁꯨ ꯃꯇꯝ ꯂꯣꯏꯔꯛꯇꯨꯅ ꯆꯠꯂꯕ ꯑꯣꯏꯔꯦꯀꯣ꯫ ꯊꯃꯣꯏꯅꯨꯡꯗꯗꯤ ꯅꯨꯡꯉꯥꯏꯇꯕ ꯐꯥꯎꯏ꯫ ꯅꯪ ꯅꯔꯥꯜ ꯂꯩꯇꯦ ꯍꯥꯏꯕꯁꯨ ꯑꯩ ꯈꯪꯏ꯫" ꯑꯗꯨꯝꯅ ꯃꯄꯨꯛꯅꯤꯡꯗ ꯈꯟꯗꯨꯅ ꯂꯩꯔꯤꯉꯩ ꯉꯥꯟꯕꯅ, "ꯏꯃꯥ, ꯀꯩꯗꯧꯔꯦ? ꯆꯦꯞꯊ ꯆꯦꯞꯊ ꯌꯦꯡꯂꯤꯗꯨꯕꯣ ꯀꯅꯥꯗꯅꯣ?" ꯊꯥꯔꯣꯅ, "ꯏꯃꯥꯗꯤ ꯅꯪ ꯂꯥꯛꯄ ꯎꯍꯧꯗ꯭ꯔꯦꯗꯅ, ꯅꯪꯒꯤ ꯄꯥꯕ ꯂꯩꯈꯤꯗ꯭ꯔꯦ ꯍꯥꯏꯗꯅ ꯃꯔꯥꯡ ꯃꯔꯥꯡ ꯂꯥꯡꯅꯕꯁꯤꯗ ꯌꯦꯡꯂꯝꯂꯤꯕꯅꯤꯅꯦ꯫" ꯁꯨꯝꯅ ꯃꯆꯥꯅꯤꯄꯥ ꯍꯜꯂꯛꯄꯗꯨꯗ ꯃꯩ ꯑꯣꯛꯊꯣꯛꯄꯤꯔꯦ꯫ ꯊꯥꯔꯣꯅ, "ꯌꯥꯔꯦ, ꯌꯥꯔꯦ, ꯀꯥꯈꯠꯂꯛꯎ꯫" ꯉꯥꯟꯕꯅ, "ꯏꯃꯥ, ꯄꯥꯕ ꯂꯩꯇꯦ ꯍꯥꯏꯁꯦ ꯀꯃꯥꯏꯅ ꯂꯩꯈꯤꯗꯕ ꯑꯣꯏꯔꯕꯖꯥꯠꯅꯣ?" ꯊꯥꯔꯣꯅ, "ꯀꯃꯥꯏꯅ ꯂꯩꯈꯤꯗꯕ ꯍꯥꯏꯕꯗꯤ ꯑꯩꯁꯨ ꯈꯪꯗꯦ꯫" ꯉꯥꯟꯕꯅ, "ꯏꯃꯥ, ꯄꯥꯕ ꯂꯩꯈꯤꯗ꯭ꯔꯤꯕꯁꯤ ꯆꯪꯅꯗ꯭ꯔꯕꯗꯤ ꯅꯨꯡꯉꯥꯏꯔꯔꯣꯏ꯫" ꯊꯥꯔꯣꯅ, "ꯄꯣꯂꯣꯏꯕ ꯃꯐꯝꯗ ꯑꯣꯏꯅ ꯆꯠꯂꯁꯤ꯫ ꯇꯝꯐꯥꯒꯤ ꯃꯇꯧꯁꯤꯗ ꯏꯃꯥꯗꯤ ꯃꯣꯏꯗ ꯆꯪꯅꯤꯡꯗ꯭ꯔꯦ꯫" ꯁꯨꯝꯅ ꯄꯣꯂꯣꯏꯐꯝꯗ ꯃꯃꯥ ꯃꯆꯥ ꯆꯠꯇꯨꯅ ꯄꯣꯂꯣꯏꯕ ꯉꯥꯏꯍꯥꯛ ꯌꯥꯎꯔꯝꯂꯦ ꯍꯥꯏꯔꯒ ꯃꯌꯨꯝ ꯇꯝꯅ ꯑꯃꯨꯛ ꯍꯜꯂꯛꯂꯤ꯫ ꯑꯁꯣꯝꯗꯅ ꯑꯁꯤꯐꯝꯗꯨꯗ ꯕꯣꯆꯧꯅ, "ꯏꯇꯩꯃꯥ, ꯍꯣꯔꯦꯟ ꯑꯍꯤꯡ ꯂꯦꯛꯄꯩꯗꯤ ꯅꯍꯥ ꯈꯔ ꯑꯩꯅ ꯍꯥꯏꯈ꯭ꯔꯕꯅꯤ꯫" ꯇꯝꯐꯥꯅ, "ꯌꯥꯔꯅꯤ ꯂꯦꯛꯇ꯭ꯔꯁꯨ, ꯁꯣꯔꯥꯠ ꯍꯌꯦꯡꯅꯤ ꯍꯥꯏꯕꯗꯨꯗ ꯑꯣꯏꯅ ꯂꯦꯛꯄꯤꯌꯨ꯫" ꯕꯣꯆꯧꯅ, "ꯍꯣꯏ, ꯍꯣꯏ, ꯏꯇꯩꯃꯒꯤ ꯑꯄꯥꯝꯕꯗꯨꯃꯛ ꯇꯧꯁꯤ꯫ ꯀꯩꯁꯨ ꯀꯥꯏꯗꯦꯗ꯫ ꯑꯗꯣ ꯇꯥꯗ ꯁꯥꯃꯨꯒꯤ ꯃꯤꯁꯤꯁꯤꯕꯨ ꯀꯃꯥꯏꯅ ꯇꯧꯔꯤꯕꯖꯥꯠꯅꯣ? ꯃꯊꯕꯥꯛ ꯃꯄꯥꯗꯨꯗ ꯀꯔꯤꯒꯨꯝꯕ ꯃꯆꯤꯜ ꯇꯨꯝꯕ ꯄꯣꯠꯁꯛ ꯑꯃꯅꯁꯨ ꯊꯤꯟꯈꯤꯕꯒꯨꯝ ꯃꯃꯤ ꯇꯥꯔꯒ ꯂꯩꯔꯝꯂꯤꯁꯤꯕꯣ?" ꯇꯝꯐꯥ ꯃꯃꯤꯠꯇꯣ ꯕꯣꯆꯧꯗ ꯐꯂꯞ ꯐꯂꯞ ꯇꯧꯅ ꯌꯦꯡꯉꯤ꯫ "ꯈꯪꯗ꯭ꯔꯦꯗ ꯕꯣꯆꯧ, ꯑꯩꯈꯣꯏꯁꯨ ꯎꯍꯧꯕ ꯊꯦꯡꯅꯍꯧꯕꯃꯛꯇꯤ ꯅꯠꯇꯕꯅꯤꯅ ꯍꯥꯏꯕ ꯉꯝꯗ꯭ꯔꯦ꯫ ꯅꯨꯡꯉꯥꯏꯅꯗꯕ ꯂꯩꯈꯤꯕꯁꯨ ꯅꯠꯇꯦ꯫" ꯕꯣꯆꯧꯅ, "ꯏꯇꯩꯃ, ꯇꯥꯗꯅ ꯊꯧꯔꯤ ꯌꯥꯜꯂꯒ ꯁꯤꯔꯝꯕ ꯃꯐꯝꯗꯨꯒꯤ ꯂꯩꯕꯥꯛꯇꯤ ꯇꯧꯊꯣꯛꯈꯤꯔꯣꯏꯗ꯭ꯔꯥ? ꯂꯩꯅꯨꯡꯗ ꯂꯩꯔꯤꯕ ꯏꯈꯦꯡꯗꯣ ꯂꯧꯊꯣꯛꯂꯒ ꯂꯩꯊꯧ ꯄꯥꯡꯊꯣꯛꯍꯧꯗ꯭ꯔꯕꯗꯤ ꯏꯇꯩꯃꯈꯣꯏꯒꯤ ꯂꯩꯔꯤꯕ ꯌꯨꯝꯐꯝꯁꯦ ꯇꯝꯅꯕ ꯑꯃꯗꯤ ꯑꯋꯥꯐꯝꯗ ꯇꯥꯕ ꯑꯣꯏꯔꯛꯀꯅꯤꯗꯣ꯫" ꯇꯝꯐꯥꯅ, "ꯕꯣꯆꯧ, ꯅꯪꯅ ꯇꯥꯛꯇ꯭ꯔꯁꯨ ꯏꯇꯩꯃ ꯂꯣꯏ ꯈꯪꯉꯤ꯫ ꯑꯩꯅ ꯐꯅꯕ ꯂꯣꯏ ꯁꯤꯟꯒꯅꯤ꯫ ꯐꯔꯦ, ꯅꯪꯁꯨ ꯋꯥꯔꯝꯂꯅꯤ, ꯍꯟꯅꯕ ꯇꯧꯔꯣ꯫ ꯃꯌꯥꯝꯁꯨ ꯌꯨꯝ ꯌꯨꯝꯗ ꯍꯟꯕꯤꯔꯣ꯫" ꯕꯣꯆꯧꯁꯨ ꯃꯇꯥ ꯑꯃꯒꯤ ꯅꯨꯄꯤꯅꯤ ꯈꯟꯅ ꯋꯥ ꯃꯈꯥ ꯇꯥꯔꯨꯕ ꯇꯧꯗ ꯇꯨꯃꯤꯟꯅ ꯊꯣꯛꯈꯤ꯫ ꯇꯤꯜꯂꯝꯂꯤꯕ ꯃꯤꯌꯥꯝꯗꯨꯁꯨ ꯇꯝꯐꯥꯒꯤ ꯃꯤꯔꯣꯜ ꯊꯨꯡꯗꯕ ꯃꯇꯧꯗꯨꯗ ꯑꯃꯨꯛ ꯍꯟꯅ ꯆꯪꯉꯔꯣꯏꯁꯤ ꯍꯥꯏꯗꯅ ꯇꯨꯃꯤꯟ ꯇꯨꯃꯤꯟ ꯊꯣꯛꯅꯈ꯭ꯔꯦ꯫ ꯌꯥꯏꯃꯅ, "ꯏꯃꯥ, ꯅꯪ ꯋꯥꯉꯥꯡꯗꯨꯕꯨ ꯀꯩꯅꯣ? ꯃꯤꯅ ꯇꯥꯕꯗ ꯅꯨꯡꯉꯥꯏꯔꯣꯏꯗꯕ ꯋꯥ ꯍꯥꯏꯔꯤꯗꯨꯕꯣ?" ꯇꯝꯐꯥꯅ, "ꯃꯤꯒꯤ ꯌꯥꯝ ꯈꯜꯂꯗꯤ ꯌꯨꯝꯁꯤꯗ ꯂꯩꯕꯤꯔꯅꯨ꯫ ꯑꯩꯅ ꯇꯧꯕ ꯊꯕꯛꯇ ꯈꯨꯠ ꯊꯤꯡꯖꯤꯜꯂꯛꯀꯅꯨ꯫ ꯐꯩ ꯐꯠꯇꯦꯁꯨ ꯍꯥꯏꯕꯩ ꯃꯊꯧ ꯇꯥꯗꯦ꯫" ꯅꯥꯎꯇꯣꯟꯅ, "ꯌꯥꯔꯦ ꯇꯥꯆꯧ, ꯋꯥ ꯃꯈꯥ ꯇꯥꯔꯛꯑꯅꯨ꯫ ꯃꯤꯅ ꯇꯥꯔꯒ ꯌꯥꯝ ꯐꯖꯗꯦ꯫ ꯃꯥꯒꯤ ꯕꯣꯆꯧꯗꯨꯁꯨ ꯑꯍꯩꯄꯥ ꯌꯥꯝ ꯁꯥꯏ, ꯃꯊꯧ ꯅꯠꯇꯅ꯫" ꯌꯥꯏꯃꯅ, "ꯈꯔꯁꯨ ꯐꯅ ꯈꯜꯂꯨꯅꯦ ꯏꯅꯥꯎꯇꯣꯟ꯫ ꯈꯨꯔꯥ ꯕꯣꯆꯧꯒꯤ ꯋꯥꯐꯝꯗꯨꯗ ꯀꯔꯤꯁꯨ ꯑꯀꯥꯏꯕ ꯌꯥꯎꯗꯕ꯭ꯔꯥ ꯈꯜꯂꯤꯅꯦ꯫ ꯊꯧꯗꯣꯛ ꯑꯃ ꯊꯣꯛꯂꯕꯗꯤ ꯋꯥ ꯈꯟꯅꯕ ꯍꯥꯏꯕꯁꯤ ꯃꯁꯥꯅ ꯇꯥꯕꯅꯤ꯫" ꯇꯝꯐꯥꯅ, "ꯅꯥꯎꯇꯣꯟ, ꯌꯥꯔꯦ ꯇꯣꯛꯑꯣ꯫ ꯅꯌꯥꯝꯕꯁꯤꯗꯤ ꯃꯤꯒꯤꯗꯃꯛ ꯄꯣꯛꯄꯤꯔꯛꯂꯕꯅꯤ꯫ ꯁꯤꯗ ꯑꯣꯟꯁꯤꯟꯅꯔꯒ ꯃꯇꯝ ꯃꯥꯡꯗꯣꯏ ꯁꯔꯨꯛ ꯂꯥꯛꯑꯣ꯫ ꯌꯣꯠꯄꯥꯛ ꯄꯨꯔꯒ ꯍꯩꯅꯤꯡ ꯃꯈꯣꯡꯁꯦ ꯅꯨꯃꯤꯠ ꯇꯥꯗ꯭ꯔꯤꯉꯩꯁꯤꯗ ꯑꯃꯨꯛꯇ ꯇꯧꯊꯣꯛꯅꯕ ꯇꯧꯁꯤ꯫" ꯃꯅꯤꯇꯣꯝꯕꯤꯅ, "ꯇꯥꯗ, ꯃꯇꯝ ꯄꯨꯝꯕꯗ ꯋꯥ ꯉꯥꯡꯗꯕꯤ ꯂꯩꯕꯤ꯫ ꯑꯩꯈꯣꯏꯅ ꯍꯥꯏꯔꯨꯕ ꯋꯥ ꯈꯨꯗꯤꯡꯃꯛ ꯃꯔꯩ ꯌꯦꯠꯄ ꯑꯣꯏꯅ ꯊꯣꯛꯏ꯫ ꯉꯁꯤ ꯉꯔꯥꯡꯒꯤ ꯋꯥ ꯅꯠꯇꯦ꯫ ꯏꯃꯥꯒ ꯏꯅꯥꯎꯒꯅ ꯑꯩꯈꯣꯏꯗ ꯌꯦꯡꯂꯤꯕ ꯃꯤꯠꯌꯦꯡꯁꯦ ꯃꯤꯇꯣꯞ ꯑꯃꯒꯨꯝꯅ ꯑꯗꯨꯃꯛ ꯈꯜꯂꯤ꯫" ꯌꯥꯏꯃꯅ, "ꯐꯔꯦ, ꯅꯪꯁꯨ ꯁꯤꯗ ꯍꯦꯟꯖꯤꯟꯅ ꯈꯟꯒꯅꯨ꯫ ꯏꯃꯥꯒ ꯏꯅꯥꯎꯒꯁꯤꯗꯤ ꯑꯩꯒ ꯄꯨꯟꯁꯤꯟꯅꯕ ꯀꯩꯗꯧꯅꯨꯡꯗ ꯌꯥꯔꯔꯣꯏ꯫ ꯅꯆꯥꯅꯨꯄꯤꯗꯤ ꯀꯥꯏ ꯆꯠꯈ꯭ꯔꯦ? ꯊꯥꯗꯣꯛꯀꯅꯨꯅꯦ, ꯆꯦꯛꯁꯤꯟꯅ ꯁꯦꯟꯅꯧ꯫ ꯑꯩ ꯁ꯭ꯋꯥꯏ ꯐꯥꯎꯗꯪ ꯆꯠꯂꯨꯈꯤꯒꯦ꯫" ꯅꯥꯎꯇꯣꯟ ꯃꯄꯥꯅ ꯊꯧꯔꯤ ꯌꯥꯜꯂꯒ ꯁꯤꯔꯝꯕ ꯃꯐꯝꯗꯨꯗ ꯈꯔ ꯂꯨꯊꯅ ꯇꯧꯊꯣꯛꯄ ꯂꯣꯏꯔꯗꯨꯅ, "ꯏꯃꯥ, ꯏꯈꯦꯡ ꯂꯩꯕ ꯊꯦꯡꯅꯅꯤ ꯍꯥꯏꯁꯤꯕꯨ ꯑꯩꯗꯤ ꯊꯥꯖꯗꯦꯗ꯫" ꯇꯝꯐꯥꯅ, "ꯈꯔ ꯈꯛꯀꯤ ꯋꯥꯅꯤꯗ, ꯌꯥꯝꯅ ꯊꯦꯡꯅꯅꯤ ꯍꯥꯏꯕ ꯅꯠꯇꯦ꯫ ꯅꯪ ꯈꯔ ꯍꯟꯗꯣꯛꯎ꯫" ꯁꯨꯝꯅ ꯇꯝꯐꯥꯅ ꯂꯩꯕꯥꯛ ꯃꯅꯨꯡꯗꯒꯤ ꯏꯈꯦꯡ ꯈꯔ ꯂꯩꯕꯥꯛꯀ ꯀꯣꯟꯅꯅ ꯂꯧꯈꯠꯂꯛꯂꯤ꯫ ꯑꯗꯨꯒ ꯃꯅꯥꯛꯇ ꯂꯩꯔꯤꯕ ꯆꯐꯨ ꯑꯏꯪꯕꯗꯨꯒꯤ ꯃꯅꯨꯡꯗ ꯍꯥꯞꯆꯤꯟꯈ꯭ꯔꯦ꯫ ꯃꯇꯝꯗꯤ ꯍꯧꯈꯤꯕ ꯈꯪꯍꯧꯗꯦ꯫ ꯑꯁꯣꯝꯗꯅ ꯉꯥꯟꯕ ꯊꯔꯣ ꯆꯝꯐꯨꯠ ꯆꯥꯅ ꯆꯥꯅ ꯃꯩꯅꯥꯛꯇꯨꯗ ꯐꯝꯃꯤ꯫ ꯋꯥꯔꯤ ꯀꯌꯥ ꯑꯃꯁꯨ ꯁꯥꯟꯅꯔꯤ꯫ ꯉꯥꯟꯕꯅ, "ꯏꯃꯥ, ꯄꯥꯕ ꯂꯩꯇꯕꯁꯤ ꯌꯥꯝ ꯅꯨꯡꯉꯥꯏꯇꯦ꯫ ꯅꯣꯡꯃꯇ ꯀꯧꯅ ꯉꯥꯡꯅꯗ꯭ꯔꯕꯁꯨ ꯏꯄꯥꯅꯤ ꯍꯥꯏꯕꯒꯤ ꯅꯨꯡꯁꯤꯕꯗꯤ ꯐꯥꯎꯏ꯫ ꯑꯗꯨꯒ ꯃꯇꯧ ꯀꯔꯝꯅ ꯄꯥꯕ ꯑꯩꯈꯣꯏꯒ ꯁꯝꯕꯜ ꯈꯥꯅꯔꯛꯈ꯭ꯔꯤꯕꯅꯣ?" ꯊꯔꯣꯅ, "ꯇꯝꯐꯥꯒ ꯑꯩꯒ ꯈꯠꯅꯈꯤꯕꯗꯒꯤ ꯑꯩꯅ ꯁꯥꯎꯔꯒ ꯇꯣꯉꯥꯟꯅ ꯂꯩꯈꯤꯕꯅꯤ꯫ ꯃꯇꯝꯗꯨꯗ ꯅꯌꯥꯝꯕ ꯌꯥꯏꯃꯗꯤ ꯄꯨꯀꯛ ꯆꯥꯎꯔꯦ꯫ ꯅꯪꯒꯤ ꯄꯥꯕꯅ ꯅꯌꯥꯝꯕꯗꯤ ꯃꯥꯒꯤ ꯅꯥꯛꯇ ꯑꯗꯨꯃꯛ ꯊꯝꯈꯤ꯫" ꯉꯥꯟꯕꯅ, "ꯏꯃꯥ, ꯇꯥꯆꯧ ꯌꯥꯏꯃꯁꯦ ꯑꯩꯒ ꯍꯦꯛ ꯄꯣꯛꯃꯤꯟꯅꯕ ꯑꯣꯏꯗꯣꯏꯔꯥ?" ꯊꯔꯣꯅ, "ꯃꯥꯅꯤ, ꯅꯪꯒꯤ ꯍꯦꯛ ꯅꯌꯥꯝꯕꯅꯤ꯫ ꯐꯔꯦ, ꯅꯪꯁꯨ ꯋꯥꯔꯝꯂꯅꯤ, ꯄꯣꯊꯥꯖꯔꯨꯔꯣ꯫ ꯏꯃꯥꯁꯨ ꯇꯨꯝꯃꯨꯔꯒꯦ꯫" ꯁꯣꯝꯗꯅ ꯌꯥꯏꯃꯒꯤ ꯃꯆꯥꯅꯨꯄꯤ ꯂꯥꯏꯖ ꯊꯦꯝꯕ ꯌꯥꯗ ꯍꯧꯅ ꯍꯧꯅ ꯀꯞꯂꯤ꯫ ꯌꯥꯏꯃꯅ, "ꯑꯉꯥꯡꯗꯨ ꯀꯞꯍꯟꯒꯅꯨ, ꯐꯖꯅ ꯊꯦꯝꯖꯤꯟꯕꯤꯌꯨꯅꯦ꯫ ꯏꯃꯥ ꯇꯥꯔꯕꯗꯤ ꯑꯉꯥꯡ ꯀꯞꯄꯦꯅ ꯑꯃꯨꯛ ꯉꯥꯡꯂꯛꯂꯅꯤ꯫" ꯃꯅꯤꯇꯣꯝꯕꯤꯅ, "ꯀꯩꯗꯧꯔꯕꯅꯣ ꯈꯪꯗꯦ, ꯅꯍꯥꯟꯈꯩꯗꯤ ꯑꯁꯨꯝꯅ ꯑꯃꯨꯛꯇꯪ ꯇꯧꯗꯕꯅꯤ꯫" ꯇꯝꯐꯥꯅ, "ꯑꯉꯥꯡ ꯀꯞꯍꯜꯂꯛꯀꯅꯨ ꯍꯥꯏꯕꯁꯦ ꯀꯌꯥꯔꯛꯅꯣ ꯅꯣꯏꯗ ꯑꯩꯅ ꯍꯥꯏꯔꯤꯁꯦ? ꯂꯩꯊꯧ ꯄꯥꯡꯊꯣꯛꯀꯦ ꯇꯧꯕꯁꯤ ꯌꯥꯔꯣꯏꯗꯧꯔꯤꯅꯦ꯫ ꯁꯣꯏꯗꯅ ꯅꯆꯥꯗꯨꯗ ꯇꯦꯛꯁꯤꯟ ꯍꯟꯖꯟꯕ ꯌꯥꯎꯔꯛꯂꯗꯤ ꯑꯩꯉꯣꯟꯗ ꯇꯥꯏꯅꯔꯛꯄ ꯌꯥꯔꯣꯏ꯫" ꯌꯥꯏꯃꯅ, "ꯃꯁꯤ ꯍꯅꯨꯕꯤꯁꯦ ꯐꯔꯣꯏꯗꯧꯔꯤ꯫ ꯃꯤꯃꯥꯡꯗ ꯃꯥꯅ ꯇꯧꯔꯤꯕ ꯐꯠꯇꯕꯁꯤꯡꯁꯦ ꯄꯟ ꯄꯟꯗꯨꯅ ꯉꯥꯡꯂꯛꯂꯗꯤ ꯋꯥ ꯀꯥꯏꯅꯕ ꯍꯥꯏꯕꯗꯨ ꯑꯣꯏꯔꯛꯀꯅꯤ꯫" ꯃꯅꯤꯇꯣꯝꯕꯤꯅ, "ꯌꯥꯔꯦ, ꯇꯣꯛꯄꯤꯔꯣꯁꯦ, ꯃꯥꯟꯅꯕꯤꯔꯨꯔꯅꯨ꯫ ꯑꯉꯥꯡ ꯃꯆꯥ ꯑꯄꯤꯛꯄꯁꯤꯅ ꯀꯞꯀꯟꯕꯅꯦ ꯏꯃꯥꯒꯤ ꯃꯑꯣꯡꯁꯤꯒ꯫" ꯌꯥꯏꯃꯅ, "ꯑꯉꯥꯡꯁꯦ ꯑꯩꯈꯣꯏꯅ ꯀꯞꯍꯟꯕꯁꯨ ꯅꯠꯇꯦ꯫ ꯑꯉꯥꯡ ꯀꯞꯍꯟꯒꯅꯨ ꯍꯥꯏꯁꯤꯕꯨ ꯃꯥꯏꯁꯦ ꯑꯩꯈꯣꯏꯗ ꯍꯥꯏꯒꯦ ꯌꯥꯎꯅ ꯍꯥꯏꯕ ꯃꯑꯣꯡ ꯑꯃꯗꯤ ꯌꯥꯎꯔꯤ꯫ ꯑꯗꯨꯕꯨ ꯃꯋꯥ ꯂꯧꯔꯨꯅꯨꯗ, ꯍꯦꯟꯗ ꯍꯦꯟꯖꯤꯜꯂꯛꯂꯗꯤ ꯑꯩ ꯇꯧꯒꯦ꯫" ꯃꯅꯤꯇꯣꯝꯕꯤꯅ, "ꯈꯠꯅ ꯆꯩꯅꯕꯩ ꯋꯥꯐꯝꯁꯦ ꯑꯩꯗꯤ ꯀꯌꯥ ꯄꯥꯝꯖꯗꯦ꯫ ꯑꯍꯟꯅꯤ ꯈꯟꯅ ꯈꯟꯗꯣꯛꯄꯤꯔꯣꯗꯣ꯫ ꯐꯔꯦ, ꯄꯣꯊꯥꯅꯕ ꯇꯧꯔꯁꯤ꯫ ꯑꯉꯥꯡꯁꯨ ꯇꯨꯝꯈ꯭ꯔꯦ꯫" ꯇꯝꯐꯥꯁꯨ ꯃꯥꯒꯤ ꯂꯥꯏ ꯁꯥꯟꯅꯐꯝ ꯀꯥꯗꯨꯗ ꯂꯥꯏ ꯈꯣꯏꯔꯝꯅꯕ ꯁꯦꯝ ꯁꯥꯔꯤ꯫ ꯉꯁꯥꯏ ꯁꯥꯃꯨꯒꯤ ꯊꯧꯔꯤ ꯌꯥꯟꯐꯝꯗꯨꯗꯒꯤ ꯄꯨꯔꯛꯄ ꯏꯈꯦꯡ ꯌꯥꯎꯔꯕ ꯆꯐꯨ ꯑꯍꯤꯡꯕꯗꯨ ꯄꯨꯊꯣꯔꯛꯇꯨꯅ ꯂꯥꯏ ꯈꯣꯏꯔꯝꯕ ꯍꯧꯔꯛꯂꯤ꯫ ꯃꯆꯤꯜꯗ ꯂꯥꯏꯔꯣꯜ ꯁꯣꯟꯗꯨꯅ ꯂꯦꯞꯄ ꯂꯩꯇ ꯁꯥꯃꯨꯒꯤ ꯊꯋꯥꯏꯕꯨ ꯃꯤꯡꯀꯧ ꯊꯥꯒꯧꯔꯛꯂꯕꯗ ꯃꯄꯥꯟꯂꯣꯝꯗꯒꯤ ꯁꯞꯇ꯭ꯔ ꯀꯌꯥ ꯄꯤꯔꯛꯂꯤ꯫ ꯇꯝꯐꯥꯒꯤ ꯌꯨꯝꯒꯤ ꯑꯀꯣꯏꯕꯗ ꯃꯤ ꯆꯦꯟꯕꯒꯨꯝ ꯁꯥ ꯁꯟ ꯆꯪꯗꯨꯅ ꯅꯩꯈꯥꯏꯕ ꯃꯑꯣꯡ ꯀꯌꯥ ꯑꯃ ꯁꯞꯇ꯭ꯔ ꯀꯥꯏꯅ ꯇꯧꯔꯛꯏ꯫ ꯍꯩꯅꯤꯡ ꯄꯥꯝꯕꯤ ꯑꯗꯨꯁꯨ ꯀꯟꯅ ꯀꯟꯅ ꯍꯥꯏ ꯍꯨꯝꯗꯨꯅ ꯅꯤꯛꯂꯤ꯫ ꯃꯔꯛ ꯃꯔꯛꯇꯅ ꯄꯨꯡ ꯌꯩꯕꯒꯤ ꯃꯈꯣꯜꯁꯨ ꯇꯥꯔꯤ꯫ ꯇꯝꯐꯥ ꯅꯣꯛꯐꯦꯠ ꯇꯧꯅ, "ꯅꯪ ꯂꯥꯛꯂꯦꯗꯅ, ꯅꯪꯒꯤ ꯁꯤꯟꯊꯥ ꯄꯤꯔꯒꯦ ꯍꯥꯏꯗꯅ ꯑꯩꯅ ꯅꯪꯕꯨ ꯀꯧꯕꯅꯤ꯫" ꯁꯥꯃꯨꯒꯤ ꯊꯋꯥꯏꯗꯨꯅ, "ꯀꯔꯤ ꯁꯤꯟꯊꯥ ꯄꯥꯡꯉꯨ ꯍꯥꯏꯕꯅꯣ? ꯅꯌꯥ ꯊꯪꯉꯥꯏꯗꯨꯅ ꯂꯩꯖꯔꯦ꯫" ꯇꯝꯐꯥꯅ, "ꯑꯗꯨꯅꯤꯗꯅ ꯍꯥꯏꯕ ꯏꯟꯕ ꯊꯋꯥꯏ ꯍꯥꯏꯁꯦ꯫ ꯅꯪꯅ ꯇꯧꯒꯗꯕ ꯅꯊꯧ ꯍꯥꯏꯕꯕꯨ ꯌꯨꯝꯊꯪꯅꯔꯤꯕ ꯊꯔꯣꯒꯤ ꯏꯃꯨꯡꯁꯦ ꯃꯊꯛ ꯃꯈꯥ ꯑꯣꯟꯉꯩ ꯅꯩꯈꯥꯏꯌꯨ꯫ ꯆꯠꯂꯨ ꯍꯧꯖꯤꯛꯃꯛ꯫" ꯁꯥꯃꯨꯒꯤ ꯊꯋꯥꯏꯁꯨ ꯇꯝꯐꯥꯒꯤ ꯃꯤꯠꯃꯥꯡꯗꯒꯤ ꯃꯥꯡꯈ꯭ꯔꯦ꯫ ꯊꯔꯣꯒꯤ ꯃꯃꯥ ꯃꯆꯥꯗꯤ ꯅꯨꯡꯉꯥꯏꯅ ꯁꯣꯝꯗ ꯇꯨꯝꯂꯤ꯫ ꯌꯦꯅꯈꯥꯔꯣꯝꯗꯒꯤ ꯂꯩꯕꯥꯛ ꯇꯧꯊꯣꯛꯄꯒꯤ ꯃꯈꯣꯜ ꯍꯧꯅ ꯇꯥꯔꯛꯄꯗꯒꯤ ꯊꯔꯣ ꯃꯤꯀꯞ ꯊꯣꯔꯛꯂꯤ꯫ ꯊꯔꯣꯅ, "ꯂꯩꯕꯥꯛ ꯇꯧꯊꯣꯛꯄꯩ ꯃꯈꯣꯜ ꯅꯠꯇ꯭ꯔꯅꯦ ꯑꯩꯅ ꯇꯥꯔꯤꯁꯤꯕꯨ? ꯀꯅꯥ ꯑꯣꯏꯖꯥꯠꯅꯣ?" ꯑꯗꯨꯝꯅ ꯃꯈꯣꯜꯗꯨ ꯇꯥꯗꯨꯅ ꯂꯩꯔꯤꯉꯩ ꯃꯈꯣꯏꯒꯤ ꯃꯥꯡꯒꯣꯜꯗꯨꯗ ꯍꯧꯗꯣꯡ ꯆꯤꯛꯈꯥꯏꯅꯔꯛꯂꯤ꯫ ꯏꯁꯤꯛ ꯍꯨꯟꯕ ꯑꯍꯤꯡꯒꯤ ꯃꯇꯝ ꯑꯣꯏꯕꯅ ꯆꯤꯛꯈꯥꯏꯅꯔꯤꯕ ꯍꯧꯗꯣꯡꯒꯤ ꯃꯈꯣꯜꯗꯨꯁꯨ ꯑꯉꯥꯡ ꯀꯞꯄꯒꯤ ꯃꯈꯣꯜ ꯑꯣꯏꯅ ꯇꯧꯔꯛꯄꯗꯨꯗ ꯊꯔꯣ ꯇꯥꯕꯗ ꯌꯥꯝꯅ ꯍꯩꯅꯗꯕ ꯍꯥꯏꯕꯗꯨ ꯑꯣꯏ꯫ ꯉꯁꯥꯏꯗꯩ ꯏꯁꯤ ꯁꯤꯅ ꯇꯨꯝꯂꯝꯕ ꯉꯥꯟꯕꯁꯨ ꯍꯧꯗꯣꯡ ꯆꯤꯛꯅꯕ ꯃꯥꯟꯕ ꯃꯈꯣꯜꯗꯨꯗ ꯇꯨꯝꯕ ꯌꯥꯗ ꯍꯧꯒꯠꯂꯛꯇꯨꯅ ꯍꯧꯗꯣꯡ ꯇꯥꯟꯒꯦ ꯈꯟꯅ ꯃꯃꯥꯡ ꯊꯣꯡꯗꯨ ꯍꯥꯡꯇꯣꯛꯀꯦ ꯇꯧꯕꯒ ꯊꯔꯣꯅ ꯐꯃꯨꯡ ꯂꯣꯝꯗꯒꯤ ꯈꯧꯗꯦꯝꯂꯛꯂꯤ꯫ ꯉꯥꯟꯕ ꯊꯣꯡꯒꯤ ꯄꯣꯔꯣꯟ ꯁꯠꯀꯦ ꯇꯧꯔꯝꯕꯗꯨ ꯆꯞ ꯂꯦꯞꯄꯤ꯫ ꯃꯃꯥꯒꯤ ꯀꯥꯗ ꯆꯪꯂꯤ꯫ ꯉꯥꯟꯕꯅ, "ꯏꯃꯥ ꯇꯨꯝꯗ꯭ꯔꯤꯕ꯭ꯔꯣ? ꯍꯧꯗꯣꯡ ꯃꯈꯣꯜꯁꯤ ꯑꯩ ꯇꯨꯝꯕꯒ ꯂꯣꯏ ꯀꯥꯏꯔꯦ꯫ ꯇꯥꯕꯗꯤ ꯌꯥꯝ ꯍꯩꯅꯗꯦ꯫" ꯊꯔꯣꯅ, "ꯏꯕꯨꯡꯉꯣ, ꯑꯍꯤꯡꯒꯤ ꯃꯇꯝ ꯊꯦꯡꯖꯤꯜꯂꯛꯂꯗꯤ ꯍꯧꯗꯣꯡ ꯈꯣꯡꯉꯁꯨ ꯆꯤꯛꯈꯥꯏꯅꯔꯁꯨ ꯇꯥꯟꯕ ꯐꯠꯇꯦꯀꯣ꯫ ꯃꯄꯥꯜ ꯊꯣꯛꯄꯁꯨ ꯌꯥꯗꯦ꯫" ꯉꯥꯟꯕꯅ, "ꯏꯃꯥ, ꯃꯅꯤꯡꯂꯣꯝꯗ ꯎ ꯈꯥꯏꯕ ꯌꯥꯟꯕꯒꯨꯝ ꯇꯧꯔꯤꯕ ꯃꯈꯣꯜꯁꯤꯕꯨ ꯀꯩꯅꯣ? ꯍꯧꯖꯤꯛꯄꯨ ꯎ ꯌꯥꯟꯕꯒꯤ ꯃꯇꯝꯂꯣ? ꯀꯅꯥ ꯑꯣꯏꯖꯥꯠꯅꯣ?" ꯊꯔꯣꯅ, ꯉꯁꯥꯏꯗꯩ ꯇꯧꯔꯤꯕꯅꯤ꯫ ꯏꯃꯥꯁꯨ ꯃꯤꯀꯞ ꯊꯣꯛꯄꯁꯤꯗ ꯇꯥꯟ ꯆꯥꯅ ꯇꯥꯔꯨꯔꯦ꯫ ꯇꯨꯝ ꯌꯥꯗ ꯐꯝꯂꯒ ꯂꯩꯔꯤꯁꯤꯅꯤ꯫" ꯉꯥꯟꯕꯅ, "ꯏꯃꯥ, ꯇꯝꯅꯕ ꯁꯣꯏꯗꯅ ꯑꯣꯏꯒꯅꯤ꯫ ꯊꯔꯣꯅ ꯃꯤꯁꯦ ꯃꯤꯅꯥ ꯌꯥꯎꯕ ꯍꯥꯏꯁꯤꯗꯤ ꯍꯧꯅꯁꯥꯅꯤ, ꯀꯤꯔꯨꯅꯨ꯫" ꯉꯥꯟꯕꯅ, "ꯏꯃꯥ, ꯑꯩꯗꯤ ꯉꯁꯤ ꯑꯍꯤꯡꯁꯤ ꯌꯥꯝ ꯀꯤꯖꯩ꯫ ꯄꯥꯕꯅ ꯃꯪꯗ ꯈꯧꯔꯤ ꯃꯦꯠꯂꯝꯃꯤ꯫ ꯄꯥꯕꯒꯤ ꯁꯛꯐꯝꯗꯨꯁꯨ ꯑꯀꯤꯕꯒꯤ ꯃꯁꯛꯅꯤ꯫ ꯃꯤꯀꯞ ꯊꯣꯛꯂꯛꯄꯗ ꯑꯩꯒꯤ ꯐꯃꯥꯡꯗ ꯀꯅꯥꯒꯨꯝꯕ ꯑꯃ ꯂꯦꯞꯂꯝꯕꯒꯨꯝꯅ ꯃꯥꯡꯈꯤ꯫" ꯁꯨꯝꯅ ꯋꯥꯔꯤ ꯁꯥꯟꯅꯔꯤꯉꯩ ꯃꯃꯥꯡ ꯊꯣꯡꯗꯨ ꯀꯟꯅ ꯀꯟꯅ ꯊꯤꯜꯂꯛꯂꯤ꯫ ꯁꯥꯃꯨꯒꯤ ꯈꯣꯟꯖꯦꯜꯅ, "ꯊꯔꯣ, ꯊꯔꯣ, ꯊꯣꯡ ꯑꯃꯨꯛꯇꯪ ꯍꯥꯡꯉꯨ!" ꯉꯥꯟꯕꯅ, "ꯀꯩꯅꯣ ꯏꯃꯥ, ꯃꯄꯥꯟꯂꯣꯝꯗ ꯀꯧꯔꯤꯁꯤꯕꯨ ꯄꯥꯕ ꯅꯠꯇ꯭ꯔꯣ?" ꯊꯔꯣꯅ, "ꯂꯥꯡꯒꯅꯨ, ꯇꯨꯃꯤꯟ ꯂꯩꯌꯨ꯫ ꯈꯨꯝꯕ ꯌꯥꯗꯦ, ꯊꯣꯛꯄꯁꯨ ꯇꯧꯍꯣꯏꯗꯦ꯫" ꯊꯣꯡꯗꯨ ꯍꯟꯖꯤꯟ ꯍꯟꯖꯤꯟ ꯁꯥꯐꯨ ꯀꯟꯅ ꯊꯤꯜꯂꯛꯂꯤ꯫ ꯑꯗꯨꯝꯅ ꯉꯥꯏꯍꯥꯛ ꯁꯞꯇ꯭ꯔ ꯇꯧꯔꯝꯂꯒ ꯑꯃꯨꯛ ꯇꯨꯃꯤꯟꯅ ꯂꯩꯈ꯭ꯔꯦ꯫ ꯃꯤꯀꯨꯞ ꯈꯔꯒꯤ ꯃꯇꯨꯡꯗ ꯑꯃꯨꯛ ꯌꯨꯝꯊꯛ ꯑꯗꯨꯗ ꯂꯦꯞꯄ ꯂꯩꯇ ꯅꯨꯡ ꯀꯌꯥ ꯂꯪꯂꯛ ꯆꯥꯏꯁꯤꯜꯂꯛꯂꯤ꯫ ꯉꯥꯟꯕ ꯀꯤꯅ ꯃꯁꯥ ꯇꯥꯁꯤꯟꯗꯨꯅ ꯐꯝꯃꯒ ꯂꯩꯔꯤ꯫ ꯊꯔꯣꯅ, "ꯏꯕꯨꯡꯉꯣ, ꯇꯨꯝꯅꯕ ꯇꯧꯔꯁꯤ꯫ ꯀꯤꯒꯅꯨ, ꯏꯃꯨꯡꯗ ꯀꯩꯁꯨ ꯆꯪꯉꯛꯑꯣꯏ꯫" ꯃꯇꯝꯗꯤ ꯍꯧꯖꯤꯟꯈꯤꯕ ꯈꯪꯍꯧꯗꯦ꯫ ꯅꯣꯡꯅ ꯃꯄꯨꯡ ꯐꯥꯅ ꯉꯥꯜꯂꯛꯂꯕꯗ ꯊꯔꯣ ꯇꯨꯝꯕ ꯍꯧꯒꯠꯂꯛꯇꯨꯅ ꯀꯣꯔꯧꯍꯟꯕ ꯈꯨꯔꯨꯝꯒꯦ ꯊꯣꯛꯂꯛꯄ ꯃꯇꯝꯗ ꯃꯥꯡꯒꯣꯜꯗꯨꯗ ꯍꯧꯗꯣꯡ ꯑꯃꯨꯕꯤ ꯑꯅꯤꯒꯤ ꯃꯊꯤꯕꯣꯡ ꯊꯣꯛꯈꯩ ꯁꯤꯔꯒ ꯂꯩꯔꯝꯂꯤꯕꯗꯨ ꯎꯕꯗ ꯊꯔꯣ ꯃꯆꯥꯅꯤꯄꯥꯕꯨ ꯀꯟꯅ ꯀꯟꯅ ꯀꯧꯏ꯫ ꯉꯥꯟꯕ ꯏꯐꯤꯡ ꯐꯤꯡꯅ ꯏꯃꯨꯡꯗꯒꯤ ꯆꯦꯟꯊꯣꯔꯛꯂꯤ꯫ ꯉꯥꯟꯕꯅ, "ꯏꯃꯥ, ꯀꯩꯗꯧꯔꯒꯦ ꯑꯗꯨ ꯀꯟꯅ ꯀꯧꯔꯤꯕꯗꯨꯕꯣ?" ꯊꯔꯣ ꯃꯄꯨꯛ ꯃꯊꯪ ꯃꯈꯥ ꯑꯣꯜꯂꯛꯇꯨꯅ ꯃꯆꯤꯟ ꯃꯦꯜꯂꯒ ꯃꯆꯥꯅꯤꯄꯥꯗ ꯃꯈꯨꯠ ꯊꯤꯟꯗꯨꯅ ꯇꯥꯛꯂꯤ꯫ ꯉꯥꯟꯕꯁꯨ ꯍꯧꯗꯣꯡ ꯑꯁꯤꯕꯗꯣ ꯂꯧꯈꯠꯇꯨꯅ ꯀꯣꯟꯊꯣꯡ ꯋꯥꯡꯃꯗꯣꯝꯗ ꯍꯨꯟꯗꯣꯛꯂꯝꯂꯦ ꯍꯥꯏꯔꯒ ꯃꯥꯡꯒꯣꯜꯗꯣ ꯁꯤꯠ ꯁꯦꯡꯗꯨꯅ ꯋꯥꯏ ꯇꯩꯊꯣꯛꯂꯤ꯫ ꯑꯁꯣꯝꯗꯅ ꯑꯌꯨꯛꯇꯨꯗ ꯃꯅꯤꯇꯣꯝꯕꯤ ꯏꯃꯨꯡꯒꯤ ꯇꯧꯒꯗꯕ ꯊꯕꯛ ꯄꯨꯝꯕ ꯂꯣꯏꯁꯤꯟꯕ ꯂꯣꯏꯔꯦ ꯍꯥꯏꯔꯒ ꯃꯥꯡꯒꯣꯜꯗ ꯐꯝꯗꯨꯅ ꯂꯩꯔꯤꯕ ꯇꯝꯐꯥꯒꯤ ꯃꯅꯥꯛꯇ ꯂꯦꯞꯇꯨꯅ ꯃꯅꯤꯇꯣꯝꯕꯤꯅ, "ꯏꯃꯥ, ꯑꯩ ꯃꯇꯝ ꯈꯔ ꯌꯨꯝꯗ ꯂꯩꯔꯨꯒꯦ꯫ ꯑꯩꯈꯣꯏ ꯄꯥꯕꯗꯣ ꯃꯁꯥ ꯌꯥꯝꯅ ꯀꯟꯅ ꯉꯝꯗꯅ ꯂꯩ ꯍꯥꯏꯅ ꯇꯥꯏ꯫ ꯃꯣꯏ ꯇꯥꯆꯧꯗ ꯄꯥꯎ ꯍꯥꯏꯔꯛꯏ꯫" ꯇꯝꯐꯥꯅ, "ꯆꯠꯂꯣ, ꯆꯠꯂꯣ꯫ ꯑꯅꯥ ꯑꯌꯦꯛ ꯌꯥꯎꯔꯕꯅꯤꯅ ꯅꯥꯕ ꯐꯠꯇ꯭ꯔꯤ ꯐꯥꯎꯗꯤ ꯈꯔ ꯂꯩꯕꯤꯔꯨꯔꯣ꯫ ꯅꯪꯕꯨ ꯍꯧꯖꯤꯛ ꯆꯠꯂꯗꯣꯏꯔꯥ?" ꯃꯅꯤꯇꯣꯝꯕꯤꯅ, "ꯍꯣꯏ ꯏꯃꯥ꯫" ꯇꯝꯐꯥ ꯃꯕꯨꯛꯅꯤꯡꯗ ꯈꯜꯂꯤ, "ꯇꯥꯟ ꯆꯥꯔꯦ꯫ ꯅꯪꯗ ꯆꯠꯈ꯭ꯔꯗꯤ ꯑꯩꯅ ꯇꯧꯒꯦ ꯈꯟꯕ ꯊꯕꯛ ꯃꯌꯥꯝꯁꯦ ꯏꯅꯤꯡ ꯇꯝꯅ ꯄꯥꯡꯊꯣꯛꯄ ꯌꯥꯔꯦ꯫" ꯁꯨꯝꯅ ꯅꯨꯡꯊꯤꯜꯒꯤ ꯃꯇꯝꯗꯨ ꯌꯧꯔꯛꯄꯗ ꯉꯥꯟꯕ ꯃꯊꯟꯇ ꯈꯣꯡꯅ ꯑꯁꯨꯝ ꯑꯁꯨꯝ ꯂꯥꯛꯄꯅ ꯂꯝꯕꯤꯗ ꯕꯣꯆꯧ ꯊꯦꯡꯅꯔꯤ꯫ ꯉꯥꯟꯕꯅ, "ꯈꯨꯔꯥ ꯕꯣꯆꯧ, ꯀꯥꯏꯗ ꯆꯠꯄꯤꯗꯣꯏꯅꯣ?" ꯕꯣꯆꯧꯅ, "ꯀꯩꯊꯦꯜ ꯆꯠꯂꯨꯒꯦ, ꯂꯥꯏꯒꯤ ꯑꯣꯏꯕ ꯄꯣꯠꯂꯝ ꯈꯔ ꯂꯩꯔꯨꯒꯦ ꯇꯧꯕꯅꯤꯅꯦ꯫ ꯅꯪ ꯑꯩꯈꯣꯏꯗ ꯈꯔ ꯂꯩꯔꯝꯃꯣ꯫" ꯁꯨꯝꯅ ꯉꯥꯟꯕ ꯕꯣꯆꯧ ꯍꯣꯏꯒꯤ ꯌꯨꯝ ꯇꯝꯅ ꯂꯥꯛꯂꯤ꯫ ꯕꯣꯏꯆꯥꯅ, "ꯏꯇꯥꯎ, ꯎꯗ ꯀꯨꯏꯔꯦꯗ, ꯀꯥꯏ ꯆꯠꯂꯨꯏꯅꯣ?" ꯉꯥꯟꯕꯅ, "ꯅꯣꯏꯗ ꯂꯥꯛꯏꯅꯤ꯫ ꯅꯪꯗꯤ ꯊꯣꯡꯒꯥꯜꯁꯤꯗ ꯀꯩꯗꯧꯔꯝꯃꯤꯅꯣ?" ꯕꯣꯏꯆꯥꯅ, "ꯌꯨꯝꯗ ꯂꯩꯗꯣꯏꯒ ꯀꯤꯔꯦꯗ ꯏꯇꯥꯎ, ꯅꯪ ꯂꯥꯛꯄꯁꯤ ꯐꯔꯤ꯫ ꯑꯩꯈꯣꯏ ꯄꯥꯕ ꯂꯥꯛꯇ꯭ꯔꯤ ꯐꯥꯎ ꯉꯥꯏꯍꯥꯛ ꯂꯩꯃꯤꯟꯅꯔꯨꯁꯤ꯫" ꯃꯪꯒꯣꯜꯗꯨꯒꯤ ꯀꯧꯅꯥ ꯐꯛ ꯑꯗꯨꯗ ꯄꯨꯟꯅ ꯐꯝꯃꯤ꯫ ꯉꯥꯟꯕꯅ, "ꯏꯇꯥꯎ, ꯅꯪꯅ ꯀꯤ ꯍꯥꯏꯁꯤꯕꯨ ꯀꯩꯗꯧꯕ ꯌꯥꯎꯔꯒꯦ?" ꯕꯣꯏꯆꯥꯅ, "ꯏꯇꯥꯎ, ꯅꯪ ꯂꯥꯟꯅꯗꯤ ꯈꯟꯒꯅꯨꯀꯣ꯫ ꯑꯩꯒꯤ ꯃꯪꯗ ꯅꯣꯏ ꯄꯥꯕꯗꯣ ꯇꯣꯏꯅ ꯎꯏ꯫ ꯃꯤꯀꯞ ꯊꯣꯛꯂꯛꯂꯦ ꯍꯥꯏꯗꯨꯅ ꯑꯃꯨꯛ ꯇꯨꯝꯊꯕꯗ ꯑꯗꯨꯝ ꯎꯏ꯫ ꯑꯩꯒꯤ ꯅꯥꯛꯇ ꯃꯤ ꯑꯃ ꯂꯩꯕꯒꯨꯝꯅꯁꯨ ꯏꯁꯥꯗ ꯐꯥꯎꯏ꯫ ꯆꯠꯂꯁꯨ ꯏꯇꯨꯡꯗ ꯏꯟꯅꯕꯒꯨꯝ ꯇꯧꯏ꯫ ꯌꯦꯡꯉꯨꯔꯒ ꯀꯅꯥꯁꯨ ꯂꯩꯔꯝꯗꯦ꯫" ꯉꯥꯟꯕꯅ, "ꯏꯇꯥꯎ, ꯏꯇꯥꯎꯒꯤ ꯋꯥꯈꯜꯅꯗꯤ ꯅꯠꯇꯦꯀꯣ?" ꯕꯣꯏꯆꯥꯅ, "ꯁꯨꯃꯥꯏꯅ ꯑꯃꯨꯛꯇ ꯇꯧꯗ꯭ꯔꯤꯌꯦ ꯏꯇꯥꯎ꯫ ꯅꯣꯏ ꯄꯥꯕ ꯊꯧꯔꯤ ꯌꯥꯟꯕꯁꯨ ꯂꯧꯊꯕ ꯌꯥꯎꯔꯨꯔꯦ꯫ ꯑꯗꯨꯗꯒꯤ ꯏꯁꯥꯁꯤ ꯀꯤꯊꯤ ꯀꯤꯔꯨꯝ ꯇꯧꯕ ꯍꯥꯏꯐꯝ ꯈꯪꯗꯦ꯫" ꯁꯨꯝꯅ ꯋꯥꯔꯤ ꯁꯥꯟꯅꯔꯤꯉꯩ ꯕꯣꯆꯧꯁꯨ ꯍꯜꯂꯛꯂꯝꯃꯤ꯫ ꯕꯣꯆꯧꯅ, "ꯉꯥꯟꯕ, ꯅꯪ ꯂꯩꯔꯝꯕ ꯌꯥꯝ ꯅꯨꯡꯉꯥꯏꯔꯦ꯫ ꯁꯦ ꯁꯦ, ꯍꯩꯉꯥꯟꯁꯦ ꯅꯇꯥꯎꯒ ꯆꯥꯃꯤꯟꯅꯧ꯫ ꯆꯥꯛ ꯆꯥꯔꯒ ꯍꯜꯂꯣꯗꯅ꯫" ꯉꯥꯟꯕꯅ, "ꯈꯨꯔꯥ, ꯑꯩ ꯀꯣꯟꯅ ꯆꯥꯔꯒꯦ꯫ ꯏꯇꯥꯎꯁꯤ ꯅꯥꯕ ꯐꯔꯒ ꯈꯨꯔꯥ ꯑꯃꯨꯛꯇꯪ ꯂꯥꯛꯄꯤꯌꯨ꯫" ꯕꯣꯆꯧꯅ, "ꯂꯥꯛꯀꯦ, ꯂꯥꯛꯀꯦ꯫ ꯑꯗꯨ ꯅꯪꯕꯨ ꯀꯩ ꯍꯥꯏꯅꯤꯡꯒꯦ? ꯋꯥ ꯑꯃꯗꯤ ꯍꯥꯏꯅꯤꯡꯕ ꯃꯥꯜꯂꯤꯗ꯫" ꯉꯥꯟꯕꯅ, "ꯈꯨꯔꯥ, ꯑꯩ ꯋꯥꯁꯦ ꯍꯧꯖꯤꯛ ꯍꯥꯏꯕ ꯅꯨꯡꯉꯥꯏꯗꯣꯏ ꯃꯥꯟꯗ꯭ꯔꯦ꯫ ꯏꯇꯥꯎꯅ ꯃꯁꯥ ꯉꯝꯗ ꯂꯩꯕꯁꯤꯗ꯫" ꯕꯣꯏꯆꯥꯅ, "ꯏꯇꯥꯎ, ꯑꯩ ꯌꯥꯝ ꯀꯟꯅ ꯅꯥꯔ ꯂꯩꯕꯁꯨ ꯅꯠꯇꯦ꯫ ꯍꯥꯏꯅꯤꯡꯕ ꯋꯥꯗꯤ ꯍꯦꯛꯇ ꯍꯥꯏꯌꯨ꯫" ꯕꯣꯆꯧꯅ, "ꯍꯥꯏꯌꯨ, ꯍꯥꯏꯌꯨ, ꯆꯤꯡꯅꯕ ꯂꯩꯇ꯫" ꯉꯥꯟꯕ ꯉꯔꯥꯡ ꯊꯣꯛꯈꯤꯕ ꯑꯍꯤꯡꯗꯨꯒꯤ ꯊꯧꯗꯣꯛ ꯄꯨꯝꯕ ꯕꯣꯆꯧꯒꯤ ꯃꯐꯝꯗ ꯃꯌꯦꯛ ꯁꯦꯡꯅ ꯇꯝꯂꯤ꯫ ꯕꯣꯆꯧꯅ, "ꯉꯥꯟꯕ, ꯏꯇꯩꯃ ꯊꯔꯣꯁꯨ ꯂꯩꯃꯤꯠ ꯊꯧꯕ ꯑꯃꯥꯏꯕꯤ ꯑꯃꯅꯤ꯫ ꯑꯩꯗꯤ ꯄꯥꯝꯖꯔꯨꯕꯩ ꯈꯔ ꯍꯩꯅꯕ ꯑꯗꯨ ꯇꯝꯖꯟꯖꯔꯨꯕꯅꯤ꯫ ꯏꯇꯩꯃꯅ ꯁꯤꯒꯤ ꯍꯤꯔꯝꯁꯤꯗ ꯈꯪꯐꯝ ꯊꯣꯛꯏ ꯈꯜꯂꯤ꯫ ꯊꯧꯗꯣꯛꯁꯤꯗ ꯀꯔꯤ ꯂꯥꯏꯊꯧ ꯄꯥꯡꯊꯣꯛꯇꯨꯅ ꯑꯀꯤ ꯇꯝꯅꯕꯗꯣ ꯐꯒꯅꯤ ꯍꯥꯏꯕ?" ꯉꯥꯟꯕꯅ, "ꯍꯣꯏ ꯈꯨꯔꯥ, ꯑꯗꯨꯁꯨ ꯆꯨꯝꯃꯤ꯫ ꯑꯩꯗꯤ ꯋꯥꯈꯜ ꯑꯣꯏꯔꯨꯗꯦ꯫ ꯑꯩ ꯏꯃꯥꯗ ꯂꯥꯏꯊꯧ ꯄꯥꯡꯊꯣꯛꯅꯕ ꯋꯥꯔꯤ ꯐꯖꯅ ꯁꯥꯟꯅꯔꯒꯦ ꯍꯦꯛ ꯍꯟꯈꯤꯕꯒ꯫" ꯁꯨꯝꯅ ꯅꯨꯃꯤꯠ ꯇꯥꯁꯤꯟꯈꯤꯕ ꯈꯪꯍꯧꯗꯦ꯫ ꯉꯥꯟꯕ ꯃꯌꯨꯝ ꯇꯝꯅ ꯂꯥꯛꯂꯤ꯫ ꯃꯇꯨꯡꯗꯁꯨ ꯃꯤꯑꯣꯏ ꯈꯔ ꯏꯟꯅꯔꯛꯄꯒꯨꯝ ꯇꯧꯏ꯫ ꯂꯥꯞꯇꯛꯅ ꯕꯣꯆꯧꯅ ꯀꯧꯔꯛꯂꯤꯕꯗꯨ ꯇꯥꯕꯗ ꯉꯥꯟꯕ ꯆꯠꯂꯝꯂꯤꯕꯗꯨ ꯆꯞ ꯂꯦꯞꯄꯤ꯫ ꯕꯣꯆꯧ ꯍꯥꯊꯨ ꯍꯥꯊꯨ ꯉꯥꯟꯕꯒꯤ ꯃꯅꯥꯛꯇ ꯆꯦꯟꯕꯣꯏ ꯆꯠꯄꯣꯏ ꯇꯧꯔꯒ ꯈꯣꯡꯂꯩ ꯊꯨꯅ ꯆꯪꯁꯤꯜꯂꯛꯂꯒ, "ꯉꯥꯟꯕ, ꯅꯪ ꯌꯨꯝꯗ ꯍꯟꯈ꯭ꯔꯅꯨ꯫" ꯉꯥꯟꯕꯅ, "ꯀꯩꯒꯤꯅꯣ ꯈꯨꯔꯥ?" ꯕꯣꯆꯧꯅ, "ꯅꯪ ꯈꯨꯗꯣꯡꯊꯤꯕ ꯁꯣꯏꯗꯅ ꯇꯥꯔꯅꯤ꯫" ꯉꯥꯟꯕꯅ, "ꯈꯨꯔꯥ, ꯑꯩ ꯌꯨꯝꯗ ꯍꯟꯖꯤꯟꯗꯕꯗꯤ ꯌꯥꯔꯣꯏ꯫ ꯏꯃꯥ ꯃꯊꯟꯗ ꯂꯩꯍꯧꯕꯅꯤ꯫" ꯕꯣꯆꯧꯅ, "ꯇꯨꯡꯒꯤ ꯈꯜꯂꯒ ꯅꯪ ꯌꯨꯝꯗ ꯍꯟꯈ꯭ꯔꯅꯨ꯫ ꯅꯪꯒꯤ ꯏꯃꯥ ꯅꯪꯅ ꯀꯟꯕ ꯉꯝꯂꯔꯣꯏ꯫ ꯑꯩꯅꯁꯨ ꯀꯟꯕ ꯋꯥꯔꯅꯤ꯫" ꯉꯥꯟꯕ ꯇꯧꯐꯝ ꯈꯪꯗ ꯃꯄꯤ ꯏꯔꯥ ꯆꯦꯅ ꯇꯨꯃꯤꯟꯅ ꯂꯩꯔꯤ꯫ ꯕꯣꯆꯧꯅ, "ꯍꯧꯖꯤꯛ ꯑꯗꯨꯒꯤ ꯃꯇꯝ ꯅꯠꯇꯦ꯫ ꯂꯥꯛꯑꯣ, ꯑꯩꯈꯣꯏꯗ ꯆꯠꯂꯁꯤ꯫ ꯑꯀꯨꯞꯄ ꯋꯥꯔꯣꯜ ꯄꯨꯝꯕ ꯑꯩ ꯍꯥꯏꯔꯒꯦ꯫" ꯁꯨꯝꯅ ꯕꯣꯆꯧ ꯉꯥꯟꯕꯒꯤ ꯈꯨꯗꯥꯡ ꯄꯥꯏꯔꯒ ꯆꯤꯡ ꯆꯤꯡꯗꯨꯅ ꯌꯨꯝ ꯇꯝꯅ ꯂꯥꯛꯂꯤ꯫ ꯃꯌꯨꯝ ꯍꯦꯛ ꯌꯧꯕꯒ ꯊꯣꯡꯒꯤ ꯄꯣꯔꯣꯜꯗꯨ ꯆꯦꯠꯅ ꯂꯣꯟꯁꯤꯜꯂꯒ ꯐꯨꯡꯒꯥꯗ ꯃꯩ ꯍꯧꯒꯠꯇꯨꯅ ꯐꯝꯂꯒ ꯂꯩꯔꯤꯕ ꯕꯣꯏꯆꯥꯒꯤ ꯃꯅꯥꯛꯇ ꯂꯩꯔꯤꯕ ꯐꯤꯗꯥꯗꯨꯗ ꯃꯈꯣꯏ ꯄꯨꯟꯅ ꯐꯝꯂꯤ꯫ ꯁꯣꯝꯗꯅ ꯇꯝꯐꯥꯅ ꯉꯥꯟꯕ ꯂꯩꯇꯕꯒꯤ ꯈꯨꯗꯣꯡꯆꯥꯕ ꯂꯧꯔꯒ ꯌꯥꯆꯪꯂꯛꯄ ꯃꯇꯝꯗꯨꯗ ꯃꯈꯣꯏꯒꯤ ꯍꯩꯅꯤꯡ ꯃꯈꯣꯡꯗ ꯊꯔꯣꯒꯤ ꯊꯋꯥꯏ ꯃꯤ ꯀꯧꯗꯨꯅ ꯆꯤꯡꯂꯤ ꯍꯥꯏꯔꯒ ꯁꯩꯔꯦꯜ ꯆꯟꯗꯨꯅ ꯊꯋꯥꯏ ꯂꯧꯈ꯭ꯔꯦ꯫ ꯇꯝꯐꯥ ꯁꯤꯊ ꯁꯤꯊꯗꯅ ꯅꯣꯛꯏ꯫ "ꯀꯩ ꯁꯥꯔꯦ ꯍꯧꯖꯤꯛꯇꯤ, ꯍꯥ ꯍꯥ? ꯃꯇꯝ ꯑꯃꯗ ꯅꯪ ꯃꯉꯥꯏꯔꯦ ꯈꯪ ꯍꯩꯕ ꯍꯥꯏꯗꯅ ꯉꯥꯛꯆꯥꯎ ꯊꯦꯛꯈꯤꯗꯥꯏꯅꯦ? ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕꯗꯨꯅꯤ꯫ ꯊꯔꯣ ꯉꯁꯤꯗꯤ ꯂꯥꯏꯃꯟ ꯆꯜꯂꯦꯗꯣ꯫ ꯃꯁꯤꯅꯤ ꯃꯤꯒꯤ ꯊꯃꯣꯏ ꯁꯣꯛ ꯇꯧꯔꯕꯗꯤ ꯅꯪꯁꯨ ꯂꯩꯈꯥ ꯇꯥꯅ ꯃꯥꯡꯕ ꯇꯥꯕꯅꯤ꯫ ꯃꯇꯝꯗꯨꯗ ꯑꯩꯅ ꯊꯃꯣꯏ ꯀꯌꯥꯝ ꯁꯣꯛꯈꯤ꯫" ꯁꯣꯝꯗꯅ ꯕꯣꯆꯧꯅ, "ꯉꯥꯟꯕ, ꯍꯧꯖꯤꯛꯇꯤ ꯃꯥꯡ ꯇꯥꯛꯅꯕꯒꯤ ꯃꯁꯛ ꯑꯣꯏꯔꯛꯂꯅꯤ꯫ ꯄꯨꯟꯁꯤꯗ ꯃꯤꯒꯤ ꯊꯋꯥꯏ ꯁꯣꯛꯄ ꯊꯕꯛ ꯇꯧꯒꯅꯨ ꯍꯥꯏꯁꯦ ꯑꯇꯩ ꯀꯩꯝꯒꯤ ꯅꯠꯇꯦ꯫ ꯃꯤꯒꯤ ꯐꯠꯇꯕ ꯇꯧꯕꯗꯤ ꯂꯥꯏ꯫ ꯃꯤꯗꯨꯅ ꯅꯨꯡꯉꯥꯏꯈꯤꯗꯕꯗꯒꯤ ꯂꯃꯟ ꯈꯨꯝꯂꯛꯄꯗꯨꯅꯤ ꯂꯨꯔꯤꯕꯗꯤ꯫" ꯉꯥꯟꯕꯅ, "ꯈꯨꯔꯥ, ꯈꯨꯔꯥꯅ ꯑꯩꯒꯤ ꯏꯐꯝꯗ ꯆꯜꯂꯤꯕ ꯄꯥꯎꯈꯣꯡꯁꯦ ꯀꯔꯤꯅꯣ? ꯑꯩ ꯋꯥꯈꯜ ꯇꯥꯕ ꯉꯝꯗ꯭ꯔꯤ꯫" ꯕꯣꯆꯧꯅ, "ꯋꯥꯔꯤꯁꯦ ꯑꯩꯅ ꯑꯔꯣꯏꯕ ꯑꯣꯏꯗ꯭ꯔꯤꯉꯩꯗ ꯃꯌꯦꯛ ꯁꯦꯡꯅ ꯍꯥꯏꯔꯝꯂꯒꯦ, ꯇꯥꯔꯣ꯫ ꯃꯇꯝꯗꯣ ꯑꯩꯈꯣꯏꯅ ꯄꯥꯈꯪ ꯑꯣꯏꯔꯤꯉꯩ, ꯅꯪꯒꯤ ꯄꯥꯕ ꯁꯥꯃꯨ ꯑꯩꯈꯣꯏꯁꯤ ꯆꯍꯤ ꯑꯃꯈꯛ ꯍꯟꯅꯕ ꯑꯣꯏꯕꯅ ꯃꯤꯡ ꯑꯗꯨꯃꯛ ꯀꯧꯅꯔꯛꯏ꯫ ꯂꯨꯅꯁꯨ ꯇꯤꯟꯅꯔꯛꯏ꯫ ꯇꯝꯐꯥ ꯅꯪꯒꯤ ꯏꯃꯥ ꯊꯔꯣꯒ ꯌꯥꯝ ꯂꯨꯅ ꯇꯤꯟꯅꯩ꯫ ꯅꯣꯡꯃꯒꯤ ꯅꯨꯃꯤꯠꯅꯤ꯫ ꯁꯥꯃꯨꯅ, "ꯑꯩ ꯃꯊꯥ ꯌꯥꯝꯅ ꯁꯥꯔꯦꯗ ꯏꯇꯥꯎ꯫ ꯇꯝꯐꯥꯁꯤ ꯑꯩꯅꯁꯨ ꯆꯦꯜꯂꯨꯔꯦ꯫ ꯑꯍꯜ ꯂꯃꯟ ꯌꯥꯅꯗꯕꯗꯒꯤ ꯂꯥꯞꯊꯣꯛꯅꯔꯨꯔꯦ꯫ ꯀꯨꯏꯔꯦ ꯄꯥꯎ ꯏ ꯐꯥꯎꯅꯗꯕ, ꯃꯁꯛ ꯐꯥꯎ ꯎꯅꯈꯤꯗ꯭ꯔꯦ꯫ ꯑꯗꯒꯤ ꯇꯝꯐꯥ ꯏꯕꯥꯅꯤꯒꯤ ꯋꯥꯔꯤ ꯈꯪꯂꯤꯕ ꯊꯔꯣꯅ ꯑꯩꯉꯣꯟꯗ ꯑꯃꯨꯛ ꯈꯪꯅꯁꯤ ꯍꯥꯏꯔꯛꯄꯗꯒꯤ ꯊꯔꯣꯒꯤ ꯐꯖꯕ ꯎꯕꯗ ꯑꯩꯁꯨ ꯋꯥꯈꯜꯁꯤ ꯆꯣꯏꯔꯨꯔꯦ꯫ ꯍꯧꯖꯤꯛꯅ ꯂꯨꯍꯣꯡꯂꯕ ꯃꯇꯨꯡꯁꯤꯗ ꯇꯝꯐꯥꯕꯨ ꯑꯩꯅ ꯑꯃꯨꯛ ꯄꯥꯝꯂꯛꯏ꯫ ꯃꯥꯅ ꯑꯩꯒꯤꯗꯃꯛ ꯀꯅꯥꯁꯨ ꯍꯟꯅ ꯌꯦꯡꯗ ꯂꯦꯞꯄꯤꯔꯝꯕꯁꯤꯗ ꯑꯩꯁꯨ ꯍꯥꯟꯅꯗꯒꯤ ꯅꯨꯡꯁꯤꯅ ꯈꯟꯖꯈꯤꯕ ꯑꯣꯏꯕꯅ ꯇꯝꯐꯥꯕꯨ ꯌꯨꯝꯗ ꯄꯨꯗꯨꯅ ꯂꯥꯛꯂꯦ꯫ ꯉꯔꯥꯡꯁꯦ ꯂꯥꯟꯖꯥꯎ ꯑꯃꯗꯤ ꯊꯣꯛꯈ꯭ꯔꯦ꯫ ꯑꯍꯜ ꯂꯃꯟ ꯁꯥꯎꯅꯔꯛꯇꯅ ꯑꯩꯈꯣꯏ ꯄꯥꯕ ꯏꯃꯥꯒ ꯌꯥꯎꯅ ꯉꯁꯥꯏ ꯑꯌꯨꯛꯇ ꯈꯠꯅ ꯆꯩꯅꯕ ꯂꯣꯏꯗ ꯉꯥꯏꯔꯤ꯫" ꯕꯣꯆꯧꯅ, "ꯋꯥꯔꯤꯗꯤ ꯅꯪꯁꯨ ꯐꯖꯩꯅꯦ꯫ ꯑꯩꯈꯣꯏꯅ ꯑꯃꯐꯥꯎ ꯀꯣꯏꯒꯦ ꯐꯪꯗꯦ꯫ ꯃꯤ ꯃꯆꯥꯗꯤ ꯃꯁꯛ ꯐꯖꯕꯅꯤꯅ ꯅꯨꯄꯤ ꯑꯅꯤꯒꯤ ꯂꯥꯟꯖꯥꯎ ꯃꯥꯌꯣꯛꯅꯔꯕꯅꯤꯅꯦ ꯍꯥ? ꯂꯥꯏꯕꯛ ꯐꯩꯗ ꯅꯪꯗꯤ, ꯁꯨꯗ꯭ꯔꯁꯨ ꯅꯨꯡꯉꯥꯏꯅ ꯆꯥꯕ ꯌꯥꯔꯦ꯫ ꯑꯅꯤꯃꯛ ꯃꯥꯏꯕꯤꯅꯤ ꯍꯥꯏꯗꯥꯏꯅꯦ?" ꯁꯥꯃꯨꯅ, "ꯅꯪꯅ ꯃꯔꯣꯜ ꯑꯃ, ꯇꯝꯐꯥꯅ ꯑꯃꯥꯏꯕꯤ ꯑꯣꯏꯔꯝꯕꯩꯅꯤ꯫ ꯆꯦꯜꯂꯨꯔꯁꯨ ꯂꯨꯍꯣꯡꯕꯩ ꯃꯇꯥꯡꯗ ꯑꯩꯈꯣꯏ ꯄꯥꯕ ꯏꯃꯥꯅ ꯌꯥꯈꯤꯗ꯭ꯔꯤꯁꯤ꯫" ꯕꯣꯆꯧꯅ, "ꯊꯔꯣꯅ ꯌꯥꯔꯤꯁꯤꯅ ꯀꯔꯤꯒꯤ? ꯃꯥꯁꯨ ꯃꯥꯏꯕꯤꯅꯤ ꯀꯩꯅꯣ꯫" ꯁꯥꯃꯨꯅ, "ꯊꯔꯣꯅ ꯁꯦꯜ ꯄꯥꯏꯕ, ꯂꯧ ꯌꯥꯝ ꯆꯥꯕ, ꯂꯧ ꯕꯟꯗꯥꯟ ꯂꯧꯕꯩ ꯃꯆꯥ ꯑꯣꯏꯕ ꯑꯗꯨꯒꯤꯅꯤ꯫" ꯕꯣꯆꯧꯅ, "ꯌꯥꯏꯅꯦ, ꯅꯪ ꯋꯥꯇꯥꯁꯦ, ꯁꯦꯜꯅ ꯉꯝꯗꯕ ꯂꯩꯇꯦ ꯍꯥꯏꯗꯨꯅꯤ꯫" ꯁꯨꯝꯅ ꯇꯝꯐꯥꯒ ꯊꯔꯣꯒꯤ ꯃꯔꯛꯇ ꯑꯆꯧꯕ ꯋꯥꯊꯣꯛ ꯀꯌꯥ ꯊꯣꯛꯂꯛꯈꯤ꯫ ꯑꯃꯅ ꯑꯃ ꯍꯦꯟꯖꯟꯅꯕ ꯌꯥꯗ ꯃꯍꯩꯒꯤ ꯆꯥꯡꯌꯦꯡ ꯀꯌꯥ ꯇꯧꯅꯔꯛꯈꯤ꯫ ꯃꯇꯝ ꯄꯨꯝꯕꯗ ꯊꯔꯣꯒꯤ ꯃꯤꯆꯪꯗ ꯂꯦꯞꯈꯤ꯫ ꯅꯪꯒꯤ ꯄꯥꯕꯗꯤ ꯊꯔꯣ ꯁꯪꯒ ꯆꯥꯎꯏ, ꯁꯦꯜ ꯄꯥꯏꯕ ꯃꯆꯥ ꯃꯁꯨ ꯑꯣꯏꯕꯅ ꯇꯝꯐꯥꯗꯤ ꯃꯃꯥ ꯑꯁꯣꯟꯕꯤ ꯅꯠꯇꯅ ꯃꯥꯒꯤ ꯍꯟꯅ ꯌꯦꯡꯕꯗ ꯀꯅꯥꯁꯨ ꯂꯩꯇꯦ꯫ ꯊꯔꯣꯒꯤ ꯀꯜꯂꯕ ꯄꯣꯠꯁꯦꯝꯅ ꯇꯝꯐꯥꯒꯤ ꯃꯃꯥꯕꯨ ꯊꯋꯥꯏꯅꯤ ꯀꯧꯗꯨꯅ ꯃꯤꯅꯨꯡꯁꯤ ꯂꯩꯇꯅ ꯍꯥꯠꯇꯣꯛꯄꯤꯈꯤ꯫ ꯃꯇꯝꯗꯨꯗ ꯇꯝꯐꯥꯒꯤ ꯑꯁꯥꯎꯕꯅ ꯀꯨꯝꯍꯩ ꯇꯥꯈꯩ ꯈꯠꯅꯈꯤ꯫ ꯃꯗꯨꯗꯒꯤ ꯇꯝꯐꯥ ꯐꯔꯝꯕꯗꯒꯤ ꯐꯠꯇꯕ ꯍꯥꯏꯕꯗꯨ ꯑꯣꯏꯔꯛꯈꯤ꯫ ꯃꯥꯒꯤ ꯃꯈꯨꯠꯇ ꯁꯥꯃꯨꯒꯤ ꯃꯃꯥ ꯃꯄꯥ ꯁꯤꯈꯤ꯫ ꯁꯥꯃꯨꯁꯨ ꯇꯝꯐꯥꯅ ꯈꯨꯗꯨꯝ ꯆꯟꯗꯨꯅ ꯊꯝꯈꯤ꯫ ꯈꯠꯅ ꯆꯩꯅꯕ ꯇꯣꯏꯃꯜꯂꯛꯄꯗꯒꯤ ꯇꯣꯉꯥꯟ ꯇꯣꯉꯥꯟ ꯂꯩꯅꯈꯤ꯫ ꯅꯪꯒꯤ ꯅꯌꯥꯝꯕ ꯌꯥꯏꯃ ꯃꯩꯅ ꯐꯥꯖꯤꯟ ꯄꯨꯟꯁꯤꯟꯗꯨꯅ ꯇꯝꯐꯥꯒꯤ ꯃꯅꯥꯛꯇ ꯂꯩꯈꯤ꯫ ꯃꯇꯝꯗꯨꯗ ꯇꯝꯐꯥꯅ, "ꯍꯧꯖꯤꯛꯇꯤ ꯑꯩꯒꯤ ꯏꯈꯨꯠꯇ ꯅꯪꯒꯤ ꯅꯆꯥꯒꯤ ꯊꯋꯥꯏ ꯂꯩꯔꯕꯅꯤ꯫ ꯃꯈꯥ ꯇꯥꯅ ꯑꯩꯕꯨ ꯁꯤꯡꯅꯔꯛꯂꯕ ꯅꯪꯒꯤ ꯅꯆꯥꯒꯤ ꯄꯨꯟꯁꯤꯁꯨ ꯑꯩꯅ ꯂꯣꯏꯅ ꯃꯥꯡꯍꯟꯒꯅꯤ ꯍꯥꯏꯕꯁꯦ ꯅꯪ ꯀꯥꯎꯒꯅꯨ꯫ ꯑꯗꯨꯒ ꯑꯌꯦꯠꯄ ꯄꯤꯔꯛꯄꯁꯨ ꯌꯥꯔꯣꯏ꯫ ꯅꯪꯒꯤ ꯂꯩꯐꯝ ꯊꯣꯛꯄ ꯂꯩꯌꯨ꯫ ꯑꯁꯨꯛ ꯂꯨꯅ ꯇꯤꯟꯅꯔꯒ ꯏꯔꯥꯜꯁꯨ ꯂꯩꯇꯕ ꯑꯩꯕꯨ ꯅꯪꯅ ꯁꯤꯡꯅꯗꯨꯅ ꯑꯩꯒꯤ ꯏꯃꯥꯕꯨꯁꯨ ꯍꯥꯠꯄ꯫ ꯍꯧꯖꯤꯛꯇꯤ ꯑꯩꯅ ꯇꯧꯔꯛꯄ ꯊꯕꯛꯇ ꯀꯥꯏꯐꯧ ꯉꯝꯕ ꯍꯥꯏꯕꯗꯨꯗꯤ ꯅꯃꯤꯠꯃꯛꯅ ꯌꯦꯡꯉꯨ꯫" ꯑꯁꯨꯝꯅ ꯇꯝꯐꯥ ꯊꯋꯥꯏ ꯁꯣꯛꯅ ꯁꯥꯎꯈꯤꯕꯅ ꯃꯥꯒꯤ ꯑꯁꯥꯎꯕ ꯀꯅꯥꯅꯁꯨ ꯊꯤꯡꯕ ꯉꯝꯈꯤꯗꯦ꯫ ꯑꯗꯨꯛ ꯍꯛꯅ ꯐꯠꯇꯕ ꯅꯨꯄꯤꯗꯤ ꯅꯠꯇꯦ꯫ ꯃꯤꯉꯣꯟꯗ ꯀꯥꯏꯖꯗꯦ꯫ ꯋꯥ ꯐꯥꯎ ꯀꯟꯅ ꯉꯥꯡꯕ ꯉꯝꯕ ꯃꯤ ꯅꯠꯇꯦ꯫ ꯂꯥꯏꯔꯔꯦ, ꯀꯅꯥꯁꯨ ꯂꯩꯇꯦ ꯈꯟꯅ ꯃꯤꯕꯨ ꯇꯨꯍꯠꯄꯤꯕ, ꯁꯦꯜꯒꯤ ꯃꯌꯥꯏꯅ ꯁꯥꯃꯨꯒꯤ ꯃꯃꯥ ꯃꯄꯥꯒ ꯊꯔꯣꯒ ꯃꯥꯟꯅꯔꯒ ꯌꯥꯝꯅ ꯑꯣꯠꯄꯤ ꯅꯩꯕꯤꯈꯤ꯫ ꯑꯁꯤꯅꯤ ꯉꯥꯟꯕ, ꯁꯟ ꯑꯇꯦꯕꯅ ꯋꯥꯏꯔꯗꯤ ꯁꯔꯨ ꯐꯪꯏ ꯍꯥꯏꯕ ꯑꯍꯜ ꯂꯃꯟꯒꯤ ꯄ꯭ꯔꯃꯥꯟꯗꯣ꯫ ꯉꯥꯟꯕꯅ ꯋꯥꯔꯤꯁꯤ ꯇꯥꯕꯗ ꯅꯨꯡꯉꯥꯏꯇꯕ ꯐꯥꯎꯏ꯫ "ꯍꯣꯏ, ꯑꯩꯁꯨ ꯏꯃꯥꯅ ꯐꯠꯇꯕ ꯑꯣꯏꯔꯕꯗꯤ ꯁꯤꯖꯈꯤꯁꯅꯨ꯫ ꯏꯃꯥꯇꯣꯟꯒꯤ ꯑꯄꯥꯝꯕ ꯃꯑꯣꯡꯗ ꯃꯈꯨꯠ ꯄꯦꯟꯅ ꯂꯃꯟ ꯈꯨꯝꯖꯈꯤꯁꯅꯨ꯫" ꯁꯨꯝꯅ ꯃꯇꯝꯗꯤ ꯍꯧꯖꯤꯟꯈꯤꯕ ꯈꯪꯍꯧꯗꯦ꯫ ꯑꯍꯤꯡ ꯏꯁꯤꯛ ꯍꯨꯟꯕ ꯃꯇꯝꯗꯨꯗ ꯑꯁꯣꯝꯗꯅ ꯇꯝꯐꯥ ꯂꯩꯃꯤꯠ ꯊꯥꯟꯗꯨꯅ ꯕꯣꯆꯧꯒꯤ ꯏꯃꯨꯡꯗ ꯀꯔꯤ ꯇꯧꯔꯤꯒꯦ ꯍꯥꯏꯗꯅ ꯀꯨꯞꯊꯅ ꯌꯦꯡꯂꯕ ꯃꯇꯨꯡ, ꯎꯏꯁꯤꯜꯂꯝꯂꯕ ꯃꯃꯤꯠ ꯑꯗꯨ ꯇꯞꯅ ꯄꯥꯡꯊꯣꯔꯛꯈꯤ꯫ ꯇꯝꯐꯥꯅ, "ꯕꯣꯆꯧ, ꯅꯊ꯭ꯋꯥꯏ ꯐꯥꯎꯕꯗꯤ ꯂꯧꯕꯤꯂꯔꯣꯏ꯫ ꯑꯆꯨꯝ ꯑꯔꯥꯟ ꯈꯪꯅ ꯋꯥ ꯉꯥꯡꯂꯕꯅꯤꯅ ꯑꯩꯅ ꯅꯪꯕꯨ ꯐꯠꯇꯅ ꯈꯜꯂꯨꯔꯦ꯫ ꯅꯪꯒꯤ ꯊꯋꯥꯏ ꯃꯤ ꯑꯩꯅ ꯁꯩꯔꯦꯟ ꯆꯟꯗꯨꯅ ꯊꯝꯂꯤꯕꯁꯦ ꯍꯧꯖꯤꯛꯃꯛ ꯍꯟꯗꯣꯛꯄꯤꯔꯨꯔꯒꯦ꯫ ꯉꯁꯤꯗꯒꯤ ꯑꯀꯤ ꯑꯈꯪ ꯄꯤꯕꯁꯨ ꯇꯣꯛꯂꯒꯦ꯫" ꯁꯨꯝꯅ ꯇꯝꯐꯥ ꯑꯊꯦꯡꯕ ꯑꯍꯤꯡꯗꯨꯗ ꯃꯪ ꯂꯩꯕ ꯃꯥꯏꯀꯩ ꯑꯗꯣꯝꯗ ꯂꯥꯛꯂꯤ꯫ ꯃꯈꯨꯠꯇ ꯊꯥꯎꯃꯩ ꯑꯃꯠꯇꯁꯨ ꯄꯥꯏꯕ ꯅꯠꯇꯦ꯫ ꯃꯪ ꯌꯧꯔꯛꯄꯒ ꯃꯤ ꯑꯁꯤꯕ ꯐꯨꯝꯗꯨꯅ ꯂꯩꯔꯤꯕꯗꯨꯒꯤ ꯃꯈꯥꯔꯣꯝ ꯊꯪꯕ ꯄꯨꯈ꯭ꯔꯤ ꯃꯄꯥꯜꯗꯨꯗ ꯂꯥꯏ ꯈꯣꯏꯔꯝꯒꯦ ꯍꯦꯛ ꯇꯧꯕꯒ, ꯀꯔꯣꯝꯗꯒꯤꯅꯣ ꯈꯪꯗꯦ, ꯐꯤꯃꯨ ꯁꯦꯠꯄ ꯃꯁꯛ ꯂꯣꯠꯄ ꯅꯤꯄꯥ ꯑꯃꯅ ꯈꯣꯡꯂꯩ ꯊꯨꯅ ꯆꯪꯁꯤꯜꯂꯛꯂꯦ ꯍꯥꯏꯔꯒ ꯇꯝꯐꯥꯒꯤ ꯌꯥꯡꯂꯦꯟꯗꯨꯗ ꯊꯥꯡꯗꯨꯅ ꯐꯥꯎꯂꯦꯡ ꯂꯦꯡꯈ꯭ꯔꯦ꯫ ꯇꯝꯐꯥꯁꯨ ꯑꯁꯨꯝꯅ ꯇꯧꯔꯛꯀꯅꯤ ꯍꯥꯏꯕ ꯋꯥꯈꯜ ꯑꯣꯏꯔꯨꯗꯕꯅ ꯃꯌꯥꯗ ꯏꯈꯦꯡ ꯀꯌꯥ ꯑꯣꯊꯣꯔꯛꯏ꯫ ꯑꯍꯜꯒꯤ ꯃꯇꯝ ꯑꯣꯏꯔꯛꯄꯒ ꯁꯣꯔ ꯆꯥꯎꯅ ꯑꯃꯨꯛꯇꯪ ꯍꯣꯜꯂꯝꯂꯒ ꯑꯔꯣꯏꯕꯗꯨꯃꯛ ꯑꯣꯏꯈ꯭ꯔꯦ꯫ ꯁꯝꯕꯜ ꯃꯔꯨꯝꯗꯨꯗꯒꯤ ꯂꯥꯞꯇꯛꯅ ꯇꯨꯡꯗ ꯃꯥꯡꯗ ꯉꯁꯥꯏꯗꯩ ꯏꯟꯅꯔꯛꯂꯤꯕ ꯅꯤꯄꯥꯗꯨ ꯊꯣꯛꯂꯛꯂꯤ ꯍꯥꯏꯔꯒ ꯐꯤꯃꯨ ꯁꯦꯠꯄꯗꯨꯒꯤ ꯃꯅꯥꯛ ꯇꯝꯅ ꯂꯥꯛꯇꯨꯅ ꯄꯨꯔꯛꯂꯤꯕ ꯌꯣꯠꯄꯥꯛꯇꯨꯅ ꯄꯨꯈ꯭ꯔꯤꯒꯤ ꯀꯥꯆꯤꯜ ꯑꯣꯏꯔꯞ ꯇꯧꯕ ꯃꯐꯝ ꯑꯃꯗ ꯎꯕꯣꯏ ꯎꯗꯕꯣꯏ ꯊꯥꯕꯜꯒꯤ ꯃꯨꯁꯤꯔꯕ ꯃꯉꯥꯜꯗꯨꯗ ꯃꯈꯣꯏ ꯑꯅꯤ ꯆꯪꯗꯨꯅ ꯁꯤꯟꯅ ꯁꯤꯟꯅꯗꯨꯅ ꯂꯩꯕꯥꯛꯇꯨ ꯇꯧꯔꯛꯄꯅ ꯉꯥꯏꯍꯥꯛꯀꯤ ꯃꯇꯨꯡꯗꯗꯤ ꯃꯄꯨꯡ ꯐꯥꯅ ꯇꯧꯕ ꯂꯣꯏꯔꯗꯨꯅ ꯑꯁꯤꯕ ꯍꯛꯆꯥꯡꯗꯨ ꯃꯈꯣꯏ ꯑꯅꯤ ꯆꯪꯗꯨꯅ ꯀꯣꯝꯗꯨꯗ ꯂꯪꯁꯤꯟꯈ꯭ꯔꯦ꯫ ꯑꯗꯨꯒ ꯂꯩꯕꯥꯛꯇꯨ ꯃꯈꯨꯠꯅ ꯊꯨꯅ ꯀꯣꯠꯁꯤꯟꯗꯨꯅ ꯀꯣꯝꯗꯨꯒꯤ ꯃꯊꯛꯇ ꯈꯣꯡꯅ ꯅꯦꯠꯁꯤꯟꯗꯨꯅ ꯃꯤ ꯈꯪꯗꯅꯕ ꯃꯑꯣꯡꯗ ꯍꯩꯁꯤꯡꯅ ꯃꯤꯠꯀꯨꯞꯇꯨꯗ ꯅꯤꯄꯥ ꯑꯅꯤꯗꯨꯅ ꯂꯥꯏꯅ ꯇꯝꯐꯥꯒꯤ ꯄꯨꯟꯁꯤꯗꯨꯕꯨ ꯑꯔꯣꯏꯕ ꯑꯣꯏꯍꯟꯈꯤ꯫ ꯅꯣꯡꯅ ꯃꯄꯨꯡ ꯐꯥꯅ ꯉꯥꯜꯂꯛꯂꯕꯗ ꯊꯥꯔꯣꯒꯤ ꯑꯁꯤꯕ ꯍꯛꯆꯥꯡꯁꯨ ꯃꯄꯨꯡ ꯐꯥꯅ ꯃꯤꯌꯥꯝ ꯆꯪꯗꯨꯅ ꯄꯣꯂꯣꯏꯕ ꯂꯣꯏꯁꯤꯟꯈ꯭ꯔꯦ꯫ ꯌꯥꯏꯃ ꯑꯃꯗꯤ ꯉꯥꯟꯕ ꯌꯦꯡꯅ ꯈꯨꯜꯒꯤ ꯑꯍꯜ ꯑꯣꯏꯔꯤꯕ ꯕꯣꯌꯥꯏꯅ, "ꯑꯩꯈꯣꯏ ꯏꯃꯨꯡꯒꯤ ꯃꯤꯁꯤꯕꯨ ꯑꯅꯤ ꯈꯛꯇ ꯎꯏ꯫ ꯃꯅꯤꯇꯣꯝꯕꯤꯅ ꯀꯔꯥꯏ ꯆꯠꯈ꯭ꯔꯕ? ꯇꯝꯐꯥ ꯅꯥꯎꯇꯣꯟꯁꯨ ꯌꯥꯎꯕ ꯎꯗꯦ꯫" ꯌꯥꯏꯃꯅ, "ꯏꯄꯜ, ꯃꯅꯤꯇꯣꯝꯕꯤꯗꯤ ꯃꯄꯥꯝꯗ ꯂꯩꯈꯤ, ꯑꯅꯥꯕ ꯑꯃ ꯌꯥꯎꯕꯒꯤ꯫ ꯄꯥꯎꯁꯦ ꯈꯪꯂꯝꯂꯅꯤ꯫ ꯑꯩꯅ ꯑꯉꯥꯡ ꯊꯥꯔꯒ ꯂꯥꯛꯅꯕ ꯍꯥꯏꯈ꯭ꯔꯕꯅꯤ꯫ ꯑꯩꯈꯣꯏ ꯏꯃꯥꯒ ꯅꯥꯎꯇꯣꯟꯒꯗꯤ ꯉꯔꯥꯡ ꯂꯝꯇꯥ ꯈꯨꯜꯗ ꯆꯠꯈꯤ, ꯏꯃꯥꯒꯤ ꯃꯄꯥꯝꯗ꯫ ꯃꯥꯃꯗꯣ ꯌꯥꯝꯅ ꯀꯟꯅ ꯅꯥꯏ ꯍꯥꯏꯗꯅ꯫" ꯕꯣꯌꯥꯏꯅ, "ꯐꯔꯦ, ꯐꯔꯦ, ꯅꯆꯤꯜ ꯅꯅꯥꯎ ꯄꯨꯟꯅ ꯂꯩꯃꯤꯟꯅꯔꯣ꯫ ꯑꯋꯥꯠ ꯑꯄꯥ ꯇꯥꯊꯣꯛ ꯇꯥꯁꯤꯟ ꯇꯧꯗꯅ ꯍꯣꯔꯦꯜ ꯈꯨꯜꯒꯤ ꯅꯤꯄꯥ ꯅꯍꯥ ꯈꯔꯁꯨ ꯂꯥꯛꯀꯅꯤ ꯑꯁꯤꯐꯝꯁꯤꯗ ꯂꯦꯛꯄ꯫ ꯑꯗꯨꯁꯨ ꯅꯣꯏꯅ ꯁꯦꯝꯖꯔꯣ꯫ ꯁꯪꯒꯣꯏꯁꯤꯗ ꯂꯦꯛꯍꯟꯒꯦꯔꯥ, ꯅꯠꯇ꯭ꯔꯒꯅ ꯃꯥꯡꯒꯣꯜꯁꯤꯗ ꯂꯩꯕꯅ ꯐꯒꯗꯣꯔꯤꯕ꯭ꯔꯥ ꯍꯥꯏꯕꯗꯨ ꯈꯟꯅꯔꯣ꯫ ꯏꯄꯜ ꯑꯃꯨꯛ ꯆꯠꯂꯨꯈꯤꯒꯦꯀꯣ꯫ ꯕꯣꯆꯧ, ꯅꯪ ꯂꯩꯍꯧꯈꯤꯒꯗ꯭ꯔꯥ?" ꯕꯣꯆꯧꯅ, "ꯇꯥꯗ, ꯄꯨꯟꯅ ꯊꯣꯛꯃꯤꯟꯅꯈ꯭ꯔꯁꯤ꯫" ꯁꯨꯝꯅ ꯉꯥꯏꯍꯥꯛꯀꯤ ꯃꯇꯨꯡ ꯕꯣꯆꯧ ꯃꯌꯨꯝꯗ ꯌꯧꯔꯛꯇꯨꯅ ꯃꯥꯡꯒꯣꯜꯗꯨꯗ ꯀꯥꯈꯠꯂꯛꯏ꯫ ꯄꯣꯏꯆꯥꯅ ꯎꯪꯗꯨꯅ ꯇꯨꯃꯤꯟꯅ ꯐꯝꯂꯒ ꯂꯩꯔꯝꯕꯗꯨ ꯎꯕꯗ ꯕꯣꯆꯧꯅ, "ꯑꯌꯨꯛꯁꯤꯗ ꯅꯪꯕꯨ ꯀꯩꯗꯧꯔꯒꯦꯅꯦ? ꯑꯁꯤꯐꯝꯗꯁꯨ ꯆꯠꯇꯦ꯫ ꯁꯤꯗ ꯅꯁꯥꯒ ꯇꯥꯁꯤꯟꯗꯅ ꯂꯩꯔꯝꯂꯤꯕꯁꯤꯕꯣ? ꯅꯇꯥꯎ ꯉꯥꯟꯕꯅ ꯀꯔꯤ ꯈꯜꯂꯝꯒꯅꯤ? ꯆꯥꯛ ꯊꯣꯡꯂꯕ꯭ꯔꯣ ꯅꯪꯕꯣ?" ꯕꯣꯏꯆꯥꯅ, "ꯊꯣꯡꯗ꯭ꯔꯤ ꯄꯥꯕ꯫ ꯄꯥꯕꯅ ꯈꯔ ꯊꯣꯡꯕꯤꯌꯨ꯫ ꯑꯩ ꯏꯁꯥꯁꯤ ꯌꯥꯝ ꯅꯨꯡꯉꯥꯏꯇꯦ꯫" ꯕꯣꯆꯧꯅ, "ꯐꯔꯦ, ꯐꯔꯦ, ꯂꯥꯛꯑꯣ꯫ ꯑꯦꯟꯁꯥꯡꯒꯗꯨ ꯅꯪ ꯁꯦꯝꯖꯤꯜꯂꯛꯑꯣ꯫ ꯏꯄꯥ ꯆꯥꯛ ꯃꯩ ꯊꯥꯒꯠꯂꯝꯂꯒꯦ꯫" ꯁꯨꯝꯅ ꯃꯄꯥ ꯃꯆꯥ ꯆꯥꯛꯈꯨꯝꯗꯨꯗ ꯕꯣꯆꯧꯅ ꯆꯥꯛ ꯃꯩ ꯊꯥꯒꯠꯇꯨꯅ ꯆꯥꯛ ꯊꯣꯡ꯫ ꯕꯣꯏꯆꯥꯅ ꯍꯪꯒꯥꯝ ꯃꯜꯂꯤꯕꯅꯤꯅ ꯇꯧꯔꯤꯕꯗꯨ ꯀꯌꯥ ꯈꯣꯏꯖꯪꯗꯦ꯫ ꯋꯥꯈꯜ ꯑꯃꯗ ꯇꯟꯗꯦ ꯃꯥꯟꯗꯦ ꯇꯧꯗꯨꯅ ꯂꯩꯕ ꯍꯥꯏꯕꯗꯨ ꯎꯕꯗ ꯕꯣꯆꯧꯅ, "ꯀꯩꯗꯧꯔꯒꯦꯅꯦ ꯅꯪꯕꯣ? ꯅꯁꯥꯗꯨ ꯅꯨꯡꯉꯥꯏꯇꯦ ꯍꯥꯏꯔꯤꯕꯗꯨꯕꯣ? ꯏꯄꯥ ꯍꯣꯔꯦꯟ ꯂꯥꯏ ꯈꯣꯏꯔꯝ ꯊꯣꯛꯄꯤꯔꯒꯦ꯫ ꯉꯔꯥꯡꯁꯨ ꯅꯇꯥꯎ ꯉꯥꯟꯕ ꯂꯥꯛꯄꯗ ꯃꯔꯥꯡ ꯃꯔꯥꯡ ꯇꯧꯕꯗꯨꯗ ꯂꯥꯏ ꯈꯣꯏꯔꯝꯕꯒ ꯋꯥꯈꯜ ꯑꯣꯏꯈꯤꯗ꯭ꯔꯦ꯫ ꯍꯣꯔꯦꯟ ꯑꯁꯤ ꯐꯝꯗ ꯂꯩꯀꯥꯏꯒꯤ ꯅꯃꯥꯟꯅꯕ ꯃꯌꯥꯝ ꯂꯦꯛꯄ ꯆꯠꯇꯣꯏꯁꯦ, ꯁꯤꯗ ꯅꯪꯁꯨ ꯈꯔ ꯆꯠꯄꯤꯔꯨꯆꯣ꯫" ꯕꯣꯏꯆꯥꯅ, "ꯕꯥꯕꯥ, ꯑꯩ ꯆꯠꯂꯣꯏ, ꯆꯠꯅꯤꯡꯗꯦ, ꯈꯨꯗꯣꯡꯊꯤꯕ ꯁꯣꯏꯗꯅ ꯇꯥꯔꯅꯤ꯫" ꯋꯥꯍꯩꯁꯦ ꯍꯥꯏꯔꯝꯂꯒ ꯍꯧꯒꯠꯂꯒ ꯆꯠꯀꯦ ꯇꯧꯕꯒ ꯕꯣꯆꯧꯅ, "ꯉꯥꯏꯈꯣ, ꯉꯥꯏꯈꯣ, ꯏꯄꯥꯒ ꯋꯥꯈꯜ ꯇꯥꯅ ꯋꯥꯔꯤ ꯁꯥꯟꯅꯁꯤ꯫ ꯅꯪꯅ ꯍꯥꯏꯔꯤꯕꯗꯨ ꯏꯄꯥꯗꯤ ꯂꯧꯁꯤꯟꯐꯝ ꯈꯪꯗ꯭ꯔꯦ꯫ ꯃꯌꯦꯛ ꯁꯦꯡꯅ ꯏꯄꯥꯗ ꯍꯥꯏꯌꯨ, ꯅꯪꯒꯤ ꯅꯨꯡꯉꯥꯏꯇ꯭ꯔꯤꯁꯤ ꯀꯩꯅꯣ ꯍꯥꯏꯕꯗꯣ꯫" ꯕꯣꯏꯆꯥꯅ, "ꯕꯥꯕꯥ, ꯃꯤꯑꯣꯏꯕꯁꯦ ꯃꯄꯥꯜ ꯊꯣꯡꯒꯤ ꯑꯐꯕꯗꯨ ꯈꯛ ꯎꯔꯒ ꯐꯩ ꯍꯥꯏꯗꯅ ꯈꯜꯂꯨꯕꯁꯤ ꯌꯥꯝꯅ ꯂꯥꯜꯂꯝꯂꯤ꯫ ꯅꯨꯡꯄꯥꯜ ꯅꯥꯏꯕ ꯃꯤꯑꯣꯏꯕꯅꯤ ꯍꯥꯏꯕꯁꯤ ꯉꯁꯤꯇ ꯈꯪꯂꯤ꯫ ꯃꯕꯨꯛꯆꯦꯜ ꯁꯦꯡꯗꯕ ꯃꯤ ꯑꯃꯕꯨ ꯏꯇꯥꯎ ꯑꯣꯏꯗꯣꯏ ꯁꯔꯨꯛ ꯅꯥꯏꯇꯣꯝ ꯇꯥꯕꯅ ꯍꯦꯟꯅ ꯐꯔꯝꯂꯤ꯫ ꯅꯪꯅ ꯍꯥꯏꯔꯤ ꯃꯌꯥꯝꯁꯤꯕꯨ ꯏꯄꯥ ꯃꯦꯟ ꯃꯥꯟ ꯑꯃꯠꯇ ꯇꯥꯁꯤꯜꯂꯛꯇ꯭ꯔꯦ꯫" ꯕꯣꯏꯆꯥꯅ, "ꯄꯥꯕ, ꯑꯩ ꯍꯥꯏꯔꯒꯦ꯫ ꯋꯥꯁꯦ ꯇꯥꯕꯗ ꯄꯥꯕꯁꯨ ꯉꯛꯀꯅꯤ꯫ ꯉꯔꯥꯡ ꯉꯥꯟꯕꯒ ꯑꯩꯒ ꯇꯨꯃꯤꯟꯅꯕꯗꯨꯗ ꯑꯍꯤꯡ ꯅꯣꯡꯌꯥꯏꯒꯤ ꯃꯇꯝ ꯑꯣꯏꯔꯛꯂꯕꯗ ꯉꯥꯟꯕ ꯇꯨꯃꯤꯟꯅ ꯍꯧꯒꯠꯇꯨꯅ ꯃꯃꯥꯡ ꯊꯣꯡꯁꯤ ꯍꯥꯡꯗꯣꯛꯇꯨꯅ ꯊꯣꯛꯈꯤ꯫ ꯑꯩꯁꯨ ꯃꯤꯠꯇꯤ ꯎꯏꯁꯤꯜꯂꯒ ꯇꯨꯝꯕ ꯌꯥꯗ ꯂꯩꯕ ꯃꯇꯥꯡ ꯑꯣꯏꯕꯅ ꯃꯥꯅ ꯑꯗꯨꯝꯅ ꯍꯧꯒꯠꯈꯤꯕꯗꯨꯗ ꯂꯥꯞꯇꯛꯅ ꯃꯥꯕꯨ ꯈꯨꯗꯣꯡꯊꯤꯕ ꯇꯥꯒꯗ꯭ꯔꯥ ꯈꯟꯅ ꯃꯇꯨꯡ ꯏꯟꯅꯈꯤ꯫ ꯃꯥꯁꯨ ꯁꯝꯕꯜ ꯁꯌꯥ ꯂꯨꯝ ꯂꯨꯝꯗꯅ ꯂꯣꯟꯅ ꯌꯦꯡꯗꯨꯅ ꯇꯝꯐꯥ ꯍꯣꯏ ꯃꯌꯨꯝꯗ ꯆꯪꯅꯕ ꯇꯧꯈꯤ꯫ ꯃꯇꯝꯗꯨꯗ ꯏꯅꯦ ꯇꯝꯐꯥ ꯍꯥꯊꯨ ꯍꯥꯊꯨ ꯃꯌꯨꯝ ꯂꯣꯝꯗꯩ ꯊꯣꯔꯛꯂꯒ ꯃꯊꯟꯇ ꯆꯠꯈꯤ꯫ ꯑꯃꯝꯕ ꯃꯔꯛ ꯑꯗꯨꯗ ꯈꯔ ꯂꯥꯞꯅ ꯆꯠꯈꯤ꯫ ꯍꯦꯛ ꯆꯠꯈꯤꯕꯒ ꯊꯣꯡꯒꯥꯜ ꯃꯔꯨꯝꯗꯒꯤ ꯐꯤꯃꯨ ꯁꯦꯠꯄ ꯃꯁꯛ ꯂꯣꯠꯄ ꯅꯤꯄꯥ ꯑꯃ ꯊꯣꯛꯂꯛꯈꯤ꯫ ꯉꯥꯟꯕ ꯂꯥꯎꯒꯦ ꯇꯧꯕꯒ ꯐꯤꯃꯨ ꯁꯦꯠꯄꯗꯨꯅ ꯉꯥꯟꯕꯒꯤ ꯃꯆꯤꯟ ꯃꯦꯟꯁꯤꯟꯈꯤ꯫ ꯑꯩꯁꯨ ꯂꯨꯝ ꯂꯨꯝꯗꯅ ꯂꯥꯛꯄꯅ ꯆꯥꯔꯣꯠ ꯍꯥꯕꯨꯡ ꯍꯧꯔꯤꯕ ꯃꯔꯨꯝ ꯑꯃꯗ ꯂꯩꯁꯤꯜꯂꯒ ꯃꯈꯣꯏ ꯑꯅꯤꯒꯤ ꯃꯇꯧ ꯌꯦꯡꯂꯤꯉꯩ ꯐꯤꯃꯨ ꯁꯦꯠꯂꯤꯕ ꯅꯤꯄꯥꯗꯨꯗ ꯉꯥꯟꯕꯅ, "ꯅꯪ ꯀꯅꯥꯅꯣ? ꯃꯐꯝꯁꯤꯗ ꯀꯩꯗꯧꯔꯝꯂꯤꯅꯣ ꯅꯁꯛ ꯂꯣꯠꯂꯒ?" ꯌꯥꯏꯃꯅ, "ꯄꯥꯈꯠꯀꯅꯨ ꯉꯥꯟꯕ, ꯑꯩ ꯑꯇꯩ ꯀꯅꯥꯁꯨ ꯅꯠꯇꯦ, ꯅꯪꯒꯤ ꯇꯥꯗ ꯌꯥꯏꯃꯅꯤ꯫" ꯉꯥꯟꯕꯅ, "ꯇꯥꯗ, ꯅꯪꯗꯤ ꯁꯤꯗ ꯀꯩꯗꯧꯔꯤꯕ?" ꯌꯥꯏꯃ ꯇꯝꯐꯥꯕꯨ ꯍꯥꯠꯅꯕ ꯁꯤꯜꯂꯤꯕ ꯄꯨꯝꯕ ꯉꯥꯟꯕꯒꯤ ꯃꯐꯝꯗ ꯇꯝꯃꯤ꯫ ꯉꯥꯟꯕꯁꯨ ꯇꯝꯐꯥꯕꯨ ꯍꯥꯠꯀꯦ ꯈꯟꯅ ꯂꯥꯛꯂꯤꯕꯅꯤ ꯍꯥꯏꯕꯅꯆꯤꯡꯕ ꯇꯝꯈꯤ꯫ ꯃꯆꯤꯜ ꯃꯅꯥꯎ ꯃꯥꯟꯅꯔꯒ ꯁꯤꯟꯅꯗꯨꯅ ꯉꯔꯥꯡ ꯑꯍꯤꯡꯗꯨꯗ ꯏꯅꯦ ꯇꯝꯐꯥꯕꯨ ꯍꯥꯠꯇꯣꯛꯄꯤꯈꯤ꯫ ꯑꯗꯨ ꯍꯦꯛ ꯂꯣꯏꯕꯒ ꯄꯨꯈ꯭ꯔꯤꯒꯤ ꯀꯥꯆꯤꯜ ꯑꯣꯏꯔꯞ ꯇꯧꯕ ꯃꯐꯝ ꯑꯃꯗ ꯏꯅꯦ ꯇꯝꯐꯥꯒꯤ ꯑꯁꯤꯕ ꯍꯛꯆꯥꯡꯗꯣ ꯃꯆꯤꯜ ꯃꯅꯥꯎ ꯆꯪꯗꯨꯅ ꯐꯨꯝꯖꯤꯟꯕꯤꯈꯤ꯫ ꯑꯗꯨ ꯂꯣꯏꯔꯒ ꯃꯌꯨꯝ ꯇꯝꯅ ꯍꯜꯂꯛꯂꯤ ꯍꯥꯏꯔꯒ ꯃꯆꯤꯜ ꯃꯅꯥꯎ ꯃꯥꯟꯅꯔꯒ ꯇꯨꯝꯗꯨꯅ ꯂꯩꯔꯤꯕ ꯅꯥꯎꯇꯣꯟꯕꯨ ꯃꯈꯣꯏꯒꯤ ꯃꯅꯤꯡ ꯊꯪꯕ ꯄꯣꯠ ꯆꯩ ꯄꯩꯁꯤꯟꯐꯝ ꯑꯣꯏꯔꯤꯕ ꯀꯥ ꯑꯗꯨꯗ ꯃꯆꯤꯟ ꯃꯦꯟꯁꯤꯜꯂꯒ ꯃꯈꯣꯡ ꯃꯈꯨꯠ ꯄꯨꯟꯁꯤꯟꯗꯨꯅ ꯊꯝꯈꯤ꯫ ꯀꯥꯗꯣ ꯁꯣ ꯆꯦꯠꯅ ꯑꯃꯨꯛ ꯂꯣꯟꯁꯤꯟꯈꯤ꯫ ꯃꯁꯤ ꯐꯥꯎꯕ ꯑꯩ ꯏꯁꯥꯃꯛꯅ ꯃꯤꯠꯅ ꯇꯁꯦꯡ ꯇꯁꯦꯡꯅ ꯎꯔꯛꯄ ꯍꯥꯏꯕꯗꯨꯅꯤ꯫ ꯕꯣꯆꯧ ꯁꯣꯔ ꯁꯥꯡꯅ ꯍꯣꯟꯗꯣꯛꯇꯨꯅ, "ꯅꯪꯅ ꯃꯈꯣꯏ ꯌꯨꯝꯗ ꯇꯨꯃꯤꯟꯅ ꯆꯪꯂꯨꯔꯤꯕꯗꯨꯗꯤ ꯈꯪꯗꯕ꯭ꯔꯥ?" ꯕꯣꯏꯆꯥꯅ, "ꯈꯪꯈꯤꯗꯦ꯫ ꯃꯃꯥꯡ ꯊꯣꯡꯗꯣ ꯊꯣꯡ ꯂꯥꯎꯅ ꯍꯥꯡꯗꯣꯛꯂꯝꯕꯗꯒꯤ ꯈꯨꯗꯣꯡꯆꯥꯕ ꯂꯧꯔꯒ ꯑꯩ ꯇꯨꯃꯤꯟꯅ ꯌꯦꯡꯈꯤꯕꯅꯤ꯫" ꯕꯣꯆꯧ ꯆꯥꯛ ꯊꯣꯡꯂꯤꯕ ꯃꯩꯗꯨ ꯃꯨꯊꯠꯈ꯭ꯔꯦ꯫ ꯕꯣꯏꯆꯥꯅ, "ꯀꯩꯗꯧꯔꯦ ꯄꯥꯕ?" ꯕꯣꯆꯧꯅ, "ꯍꯧꯖꯤꯛꯃꯛ ꯏꯄꯥ ꯏꯆꯥ ꯌꯨꯝꯁꯦ ꯊꯥꯗꯣꯛꯂꯝꯂꯒ ꯆꯤꯡꯃꯥꯡ ꯈꯨꯜꯗ ꯆꯠꯀꯗꯕꯅꯤ꯫ ꯐꯤꯔꯣꯜ ꯌꯣꯝ ꯂꯣꯏꯁꯤꯜꯂꯛꯂꯣ꯫ ꯊꯤꯟꯊꯔꯒꯅꯨ꯫ ꯑꯀꯨꯞꯄ ꯋꯥꯔꯣꯜ ꯄꯨꯝꯕꯗꯤ ꯈꯨꯜ ꯌꯧꯔꯒ ꯍꯥꯏꯔꯒꯦ꯫" ꯑꯁꯨꯝꯅ ꯑꯌꯨꯛꯀꯤ ꯃꯇꯝꯗꯨꯗ ꯍꯥꯊꯨ ꯍꯥꯊꯨ ꯐꯤꯌꯣꯝ ꯇꯧꯗꯨꯅ ꯃꯤꯔꯛ ꯅꯥꯔꯛ ꯌꯦꯡꯂꯒ ꯆꯤꯡꯃꯥꯡ ꯈꯨꯜ ꯃꯥꯏꯀꯩ ꯄꯥꯡꯈ꯭ꯔꯦ꯫ ꯂꯥꯏꯕꯛ ꯐꯕ ꯑꯃꯅ ꯑꯌꯨꯛꯀꯤ ꯃꯇꯝ ꯑꯣꯏꯖꯔꯕꯁꯨ ꯂꯝꯕꯤꯗ ꯀꯅꯥꯁꯨ ꯆꯠꯅꯕ ꯑꯣꯏꯗꯦ꯫ ꯃꯥꯒꯤ ꯃꯥꯒꯤ ꯊꯕꯛ ꯆꯠꯐꯝ ꯊꯣꯛꯄ ꯆꯠꯅꯈꯤꯕꯒꯤ ꯃꯤ ꯏꯇꯥꯛ ꯇꯥꯛꯏ꯫ ꯁꯨꯝꯅ ꯃꯇꯝꯗꯤ ꯍꯧꯖꯤꯟꯈꯤꯕ ꯈꯪꯍꯧꯗꯦ꯫ ꯅꯨꯡꯊꯤꯜꯒꯤ ꯃꯇꯝ ꯑꯣꯏꯔꯛꯄꯗ ꯃꯄꯥ ꯃꯆꯥꯁꯨ ꯆꯤꯡꯃꯥꯡ ꯈꯨꯜ ꯌꯧꯔꯛꯇꯨꯅ ꯏꯪꯈꯣꯜ ꯀꯣꯏꯅꯕ ꯁꯥꯈꯤꯕ ꯁꯪꯇꯞ ꯃꯆꯥ ꯑꯗꯨꯒꯤ ꯃꯅꯨꯡ ꯇꯝꯅ ꯆꯪꯂꯛꯇꯨꯅ ꯆꯥꯏꯔꯤꯕꯁꯤꯡꯗꯣ ꯂꯣꯏꯁꯤꯜꯂꯤ꯫ ꯉꯥꯏꯍꯥꯛꯀꯤ ꯃꯇꯨꯡ ꯁꯤꯠ ꯁꯦꯡꯂꯤꯕꯗꯨ ꯃꯄꯨꯡ ꯐꯥꯅ ꯂꯣꯏꯁꯤꯟꯗꯨꯅ ꯃꯄꯥ ꯃꯆꯥꯗꯨ ꯀꯧꯅꯥ ꯐꯛ ꯑꯃ ꯊꯥꯗꯨꯅ ꯐꯝꯂꯤ꯫ ꯕꯣꯏꯆꯥꯅ, "ꯄꯥꯕ, ꯈꯨꯜꯁꯤꯕꯨ ꯃꯤ ꯂꯩꯕꯁꯨ ꯀꯌꯥ ꯎꯗꯦ, ꯏꯆꯤꯛ ꯆꯤꯛꯏ꯫ ꯌꯨꯝꯁꯨ ꯂꯟꯅ ꯂꯟꯅ ꯇꯥꯏ꯫" ꯕꯣꯆꯧꯅ, "ꯁꯨꯕ ꯅꯣꯝꯕ ꯌꯥꯝꯅ ꯀꯟꯅꯩ ꯁ꯭ꯋꯥꯏꯗ ꯂꯩꯔꯤꯕ ꯃꯤꯑꯣꯏꯁꯤꯡꯁꯦ꯫ ꯌꯥꯆꯪꯂꯛꯄ ꯃꯇꯝꯗ ꯂꯩꯔꯛ ꯈꯨꯜꯂꯛꯁꯦ ꯃꯤ ꯈꯔꯗꯤ ꯆꯠꯄ ꯎꯕꯒ ꯐꯪꯒꯅꯤ꯫ ꯏꯪꯈꯣꯜꯒ ꯆꯥꯎꯅ ꯂꯩꯅꯕꯁꯤꯗ ꯏꯆꯤꯛ ꯆꯤꯛꯂꯤꯕꯅꯤ꯫ ꯃꯇꯝ ꯑꯃꯗ ꯅꯪꯒꯤ ꯅꯄꯨꯒ ꯌꯥꯝꯅ ꯂꯨꯅ ꯇꯤꯟꯅꯔꯝꯕ ꯃꯔꯨꯞ ꯑꯃꯅ ꯏꯪꯈꯣꯜꯁꯦ ꯈꯨꯗꯣꯜ ꯇꯝꯂꯝꯕꯅꯤ꯫ ꯂꯩꯔ ꯂꯩꯔꯒ ꯅꯨꯡꯉꯥꯏꯔꯛꯀꯅꯤꯗ꯫ ꯑꯍꯥꯟꯕꯗꯗꯤ ꯍꯩꯅꯔꯣꯏ, ꯑꯆꯤꯛꯄ ꯃꯐꯝ ꯑꯣꯏꯕꯅ꯫ ꯑꯗꯨ ꯇꯨꯝꯐꯝꯗꯤ ꯊꯥꯔꯒ ꯏꯄꯥ ꯏꯆꯥ ꯇꯨꯝꯃꯁꯤ꯫ ꯆꯦꯡ ꯆꯥꯛ ꯑꯦꯟꯁꯥꯡ ꯅꯥꯄꯤꯁꯤꯡꯗꯣ ꯅꯪꯅ ꯆꯥꯛꯈꯨꯝꯁꯤꯗ ꯃꯐꯝ ꯆꯥꯅ ꯊꯝꯂꯨꯔꯣ꯫ ꯄꯨꯔꯛꯂꯤꯕ ꯀꯣꯟ ꯈꯔꯗꯨꯁꯨ ꯊꯝꯐꯝ ꯁꯦꯝꯃꯨꯔꯣ꯫ ꯏꯄꯥꯁꯤꯡ ꯑꯣꯏꯅꯕ ꯎ ꯃꯁꯥ ꯑꯀꯪꯕ ꯈꯔ ꯏꯪꯈꯣꯜꯁꯤꯗꯒꯤ ꯈꯨꯜꯂꯨꯈꯤꯒꯦ꯫ ꯆꯥꯛꯉꯟ ꯆꯥꯔꯒ ꯄꯣꯊꯥꯅꯕ ꯇꯧꯁꯤ꯫ ꯂꯝꯁꯥꯡ ꯂꯥꯛꯄꯒꯤ ꯏꯄꯥ ꯈ꯭ꯋꯥꯡꯒꯁꯦ ꯅꯥꯕꯅ ꯂꯣꯏꯔꯦ꯫ ꯁꯨꯝꯅ ꯁꯨꯝ ꯍꯧꯈꯤꯕꯅ ꯊꯥꯕꯨꯝ ꯑꯃ ꯍꯧꯈ꯭ꯔꯦ꯫ ꯁꯣꯝꯗꯅ ꯆꯥꯗ ꯊꯛꯇ ꯂꯩꯔꯛꯄꯅ ꯅꯥꯎꯇꯣꯟ ꯀꯥꯗꯨꯗ ꯑꯔꯣꯏꯕꯗꯨꯃꯛ ꯑꯣꯏꯈꯤ꯫ ꯌꯥꯏꯃ ꯉꯥꯟꯕ ꯃꯈꯣꯏ ꯑꯅꯤ ꯆꯪꯗꯨꯅ ꯀꯥꯗꯨꯗ ꯅꯥꯎꯇꯣꯟꯕꯨ ꯐꯨꯝꯖꯤꯜꯂꯤ꯫ ꯉꯥꯟꯕꯅ, "ꯇꯥꯗ, ꯌꯨꯝꯁꯦ ꯁꯤꯗꯣꯛꯑꯁꯤ, ꯑꯩꯒꯤꯗ ꯄꯨꯟꯅ ꯂꯩꯃꯤꯟꯅꯔꯁꯤ꯫" ꯌꯥꯏꯃꯅ, "ꯅꯪ ꯋꯥꯗꯣ ꯉꯥꯟꯕ, ꯅꯌꯥꯝꯕꯗꯤ ꯌꯥꯅꯤꯡꯗꯦ꯫ ꯌꯨꯝꯖꯥꯎꯁꯤ ꯐꯤꯕꯝꯁꯨ ꯐꯔꯤ꯫ ꯁꯤꯗꯣꯛꯄ ꯍꯥꯏꯕꯗꯣ ꯅꯌꯥꯝꯕꯗꯤ ꯄꯥꯝꯃꯨꯏꯅꯦ꯫ ꯁꯤꯕ ꯇꯥꯔꯁꯨ ꯅꯪꯒꯤ ꯑꯃꯟꯕ ꯌꯨꯝꯗꯨ ꯑꯣꯏꯅ ꯁꯤꯔꯁꯤ꯫ ꯁꯤꯗ ꯄꯨꯟꯅ ꯏꯆꯤꯟ ꯏꯅꯥꯎ ꯂꯩꯔꯁꯨ꯫" ꯉꯥꯟꯕꯅ, "ꯍꯣꯏ ꯇꯥꯗ, ꯑꯩꯒꯤ ꯏꯪꯈꯣꯜ ꯁꯔꯨꯛꯁꯦ ꯌꯣꯟꯊꯣꯛꯈ꯭ꯔꯒꯦ꯫ ꯇꯥꯗꯒ ꯄꯨꯟꯅ ꯂꯩꯃꯤꯟꯅꯔꯁꯤ꯫" ꯌꯥꯏꯃꯅ, "ꯅꯪꯒꯤ ꯏꯪꯈꯣꯜꯒꯤ ꯁꯦꯟꯐꯝꯗꯨ ꯑꯩ ꯈꯔ ꯍꯥꯟꯅ ꯄꯤꯔꯒꯦ꯫ ꯏꯪꯈꯣꯜꯒꯤ ꯄꯇꯥꯗꯨꯅ ꯑꯩꯉꯣꯟꯗ ꯈꯨꯠꯁꯤꯟꯅꯔꯣ꯫" ꯉꯥꯟꯕꯅ, "ꯑꯗꯨꯒ ꯇꯥꯗ, ꯅꯥꯎꯇꯣꯟꯅ ꯐꯪꯒꯗꯕ ꯏꯪꯈꯣꯜ ꯁꯣꯇꯣꯗꯨꯗꯤ ꯑꯩꯉꯣꯟꯗ ꯄꯤꯗꯕꯗꯤ ꯌꯥꯔꯣꯏ꯫" ꯌꯥꯏꯃ ꯉꯛꯅ ꯇꯨꯃꯤꯟꯅ ꯂꯩ꯫ ꯑꯗꯨꯒ, "ꯍꯣꯏ, ꯍꯣꯏ, ꯄꯤꯊꯣꯛꯑ ꯂꯣꯏꯔꯦꯗꯅ ꯏꯅꯥꯎꯒꯤꯕꯣ꯫" ꯋꯥꯍꯩꯁꯤ ꯍꯥꯏꯔꯛꯄꯗ ꯉꯥꯟꯕ ꯃꯌꯨꯝꯗꯒꯤ ꯏꯪꯈꯣꯜꯒꯤ ꯆꯦ ꯆꯥꯡ ꯂꯧꯔꯨꯒꯦ ꯍꯥꯏꯗꯅ ꯍꯔꯥꯎ ꯍꯔꯥꯎ ꯆꯠꯈꯤ꯫ ꯌꯥꯏꯃ ꯃꯃꯤꯠꯇꯣ ꯉꯥꯟꯕꯗ ꯈꯥꯅ ꯌꯦꯡꯗꯨꯅ ꯅꯣꯛꯐꯦꯠ ꯇꯧꯏ꯫ ꯑꯁꯨꯝꯅ ꯅꯨꯃꯤꯠꯇꯨꯒꯤ ꯃꯝꯁꯤꯜꯂꯛꯄ ꯃꯇꯝꯗꯨꯗ ꯉꯥꯟꯕ ꯏꯪꯈꯣꯜꯒꯤ ꯄꯇꯥꯗꯨ ꯄꯨꯊꯣꯔꯛꯇꯨꯅ ꯃꯌꯥꯝꯕꯗ ꯈꯨꯠꯌꯦꯛ ꯄꯤꯍꯟꯗꯨꯅ ꯁꯦꯟꯐꯝ ꯈꯔꯒ ꯄꯇꯥꯗꯨꯒ ꯑꯣꯟꯅꯈꯤ꯫ ꯑꯁꯨꯝꯅ ꯑꯍꯤꯡꯒꯤ ꯃꯇꯝ ꯌꯧꯔꯛꯂꯕꯗ ꯑꯁꯣꯝꯗꯅ ꯐꯝ ꯊꯥꯔꯤꯕ ꯃꯐꯝ ꯃꯥꯡꯗꯨꯒꯤ ꯊꯥꯎꯃꯩ ꯃꯉꯥꯜꯗ ꯂꯥꯏꯒꯤ ꯑꯣꯏꯕ ꯂꯥꯏꯔꯤꯛ ꯈꯔ ꯄꯨꯊꯣꯔꯛꯇꯨꯅ ꯄꯥꯔꯤ꯫ ꯈꯪꯗꯕ ꯌꯥꯎꯔꯛꯄꯗ ꯕꯣꯏꯆꯧꯅ ꯎꯏꯔꯤ ꯎꯏꯔꯤ ꯃꯆꯥꯅꯤꯄꯥꯗ ꯇꯥꯛꯂꯤ꯫ ꯕꯣꯏꯆꯥꯅ, "ꯌꯥꯔꯔꯣꯏꯗ ꯄꯥꯕꯅ, ꯅꯔꯣꯜ ꯁꯦꯡꯕꯣꯏ ꯁꯦꯡꯗꯕꯣꯏ ꯇꯥꯛꯏꯁꯦ꯫ ꯍꯌꯦꯡꯋꯥꯏ ꯁꯦꯔꯥꯟ ꯇꯨꯔꯥꯟ ꯂꯣꯏ ꯆꯠꯈ꯭ꯔꯅꯤ꯫ ꯑꯩꯅ ꯃꯔꯣꯜ ꯑꯃ ꯂꯥꯏꯔꯣꯜꯁꯤꯡꯁꯤꯗ ꯄꯥꯅꯕ ꯍꯣꯠꯅꯕꯗ ꯀꯣꯛꯁꯨ ꯉꯥꯎꯁꯤꯜꯂꯛꯂꯦ꯫" ꯕꯣꯆꯧꯅ, "ꯏꯄꯥꯁꯦ ꯇꯨꯝꯅꯤꯡꯕꯅ ꯌꯥꯗ꯭ꯔꯦꯅꯦ꯫ ꯂꯥꯛꯑꯣ, ꯅꯪꯁꯨ ꯄꯣꯊꯥꯅꯕ ꯇꯧꯔꯁꯤ꯫ ꯍꯌꯦꯡꯗ ꯏꯄꯥ ꯐꯖꯅ ꯇꯥꯛꯄꯤꯔꯒꯦ꯫" ꯁꯣꯝꯗꯅ ꯑꯍꯤꯡꯗꯣ ꯇꯨꯝꯊꯕ ꯌꯥꯗ ꯋꯥꯈꯜ ꯈꯟꯅ ꯂꯩꯔꯤ꯫ ꯌꯥꯏꯃꯅ, "ꯉꯥꯟꯕꯁꯤ ꯑꯩꯅ ꯍꯥꯠꯇꯣꯛꯈ꯭ꯔꯕꯗꯤ ꯆꯥꯎꯈ꯭ꯔꯕ ꯌꯨꯝ ꯏꯪꯈꯣꯜꯁꯦ ꯑꯩꯒꯤ ꯂꯣꯏ ꯑꯣꯏꯍꯧꯔꯅꯤ꯫ ꯌꯦꯠꯄꯤꯅꯕ ꯂꯩꯇ ꯅꯤꯡꯇꯝꯅ ꯄꯥꯟꯕ ꯌꯥꯔꯅꯤ꯫ ꯑꯗꯨ ꯑꯣꯏꯔꯗꯤ ꯃꯥꯒꯤ ꯊꯋꯥꯏ ꯃꯤꯁꯤ ꯀꯧꯊꯣꯛꯂꯒ ꯍꯥꯠꯇꯣꯛꯂꯒꯦ꯫" ꯊꯦꯡꯖꯤꯜꯂꯛꯂꯕ ꯑꯍꯤꯡꯒꯤ ꯃꯇꯝꯗꯨꯗ ꯌꯥꯏꯃ ꯐꯃꯥꯡꯗ ꯀꯧꯅꯥ ꯐꯛ ꯑꯃ ꯊꯥꯔꯦ ꯍꯥꯏꯔꯒ ꯈꯣꯏꯔꯨꯅ ꯃꯤꯇꯝ ꯑꯃ ꯁꯥꯗꯨꯅ ꯃꯆꯤꯜꯗ ꯂꯥꯏꯁꯣꯜ ꯁꯣꯜ ꯂꯦꯞꯇꯅ ꯁꯣꯜꯂꯤ꯫ ꯉꯥꯟꯕ ꯇꯨꯝꯂꯝꯕꯗꯒꯤ ꯃꯁꯥꯗꯨ ꯁꯣꯔ ꯇꯞꯅ ꯇꯞꯅ ꯐꯨꯟꯒꯠꯂꯛꯂꯤ꯫ ꯃꯁꯥꯗꯨꯁꯨ ꯏꯐꯥ ꯐꯥꯖꯤꯟꯕꯒꯨꯝꯅ ꯋꯥꯅ ꯂꯦꯡꯕ ꯉꯝꯅꯕ ꯀꯟꯅ ꯍꯣꯠꯅꯔꯤ꯫ ꯃꯆꯤꯜꯗ ꯌꯥꯏꯃꯕꯨ ꯍꯧꯅ ꯍꯧꯅ ꯀꯧꯏ꯫ ꯑꯗꯨꯕꯨ ꯈꯣꯟꯖꯦꯜꯗꯨꯗꯤ ꯊꯣꯛꯄ ꯅꯠꯇꯦ꯫ ꯉꯥꯏꯍꯥꯛ ꯑꯁꯨꯝꯅ ꯋꯥꯅ ꯂꯩꯔꯝꯂꯒ ꯃꯁꯥꯗꯨ ꯄꯗ꯭ꯔꯥꯛ ꯇꯥꯅ ꯇꯨꯃꯤꯟ ꯂꯩꯈ꯭ꯔꯦ꯫ ꯁꯣꯜꯂꯝꯂꯤꯕ ꯂꯥꯏꯁꯣꯟꯗꯨ ꯆꯞ ꯂꯦꯞꯄꯤ꯫ ꯅꯣꯛꯐꯦꯠ ꯇꯧꯅ ꯈꯣꯏꯔꯨ ꯃꯤꯇꯝꯗꯨ ꯊꯥꯜꯂꯤꯕ ꯊꯥꯎꯃꯩꯗꯨꯗ ꯃꯩ ꯊꯥꯗꯨꯅ ꯃꯥꯡꯍꯜꯂꯦ ꯍꯥꯏꯔꯒ ꯃꯥꯒꯤ ꯇꯨꯝꯐꯝ ꯂꯩꯔꯤꯕꯗꯨꯗ ꯀꯥꯈꯠꯇꯨꯅ ꯇꯨꯝꯊꯅꯕ ꯆꯪꯈꯤ꯫ ꯑꯁꯨꯝꯅ ꯑꯍꯤꯡ ꯑꯗꯨꯃ ꯍꯧꯈ꯭ꯔꯦ꯫ ꯅꯣꯡꯅ ꯃꯄꯨꯡ ꯐꯥꯅ ꯉꯥꯜꯂꯛꯂꯕꯗ ꯉꯥꯟꯕ ꯂꯩꯇ꯭ꯔꯦ ꯍꯥꯏꯗꯅ ꯂꯥꯎ ꯈꯣꯡꯗꯨꯅ ꯀꯞꯂꯤ꯫ ꯌꯥꯏꯃꯒ ꯃꯅꯤꯇꯣꯝꯕꯒ ꯀꯞꯄꯒꯤ ꯃꯈꯣꯜ ꯇꯥꯕꯗ ꯌꯨꯝꯊꯪꯅꯔꯤꯕꯁꯤꯡꯗꯣ ꯃꯊꯪ ꯃꯊꯪ ꯄꯥꯎ ꯄꯤꯅꯗꯨꯅ ꯂꯩꯀꯥꯏꯒꯤ ꯃꯤꯑꯣꯏꯁꯤꯡ ꯌꯥꯎꯅ ꯃꯈꯣꯏꯗ ꯂꯥꯛꯇꯨꯅ ꯄꯣꯠꯂꯣꯏꯅꯕ ꯁꯦꯝ ꯁꯥꯔꯤ꯫ ꯑꯁꯨꯝꯅ ꯃꯌꯥꯝ ꯆꯪꯗꯨꯅ ꯉꯥꯟꯕ ꯃꯄꯨꯡ ꯐꯥꯅ ꯄꯣꯠꯂꯣꯏꯈꯤ꯫ ꯉꯥꯟꯕ ꯃꯪꯂꯥꯛꯅꯗꯨꯅ ꯁꯤꯕꯅꯤ ꯍꯥꯏꯗꯅ ꯃꯤꯌꯥꯝꯁꯨ ꯈꯪꯈꯤ꯫ ꯅꯨꯡꯗ ꯌꯥꯏꯃꯅ ꯇꯧꯔꯤꯕ ꯊꯕꯛ ꯊꯧꯔꯝꯗꯨꯗꯤ ꯀꯅꯥꯅꯁꯨ ꯈꯪꯕ ꯉꯝꯈꯤꯗꯦ꯫ ꯃꯇꯝꯗꯤ ꯍꯧꯖꯤꯟꯈꯤꯕ ꯈꯪꯍꯧꯗꯦ꯫ ꯍꯧꯖꯤꯛꯇꯤ ꯌꯥꯏꯃꯒꯤ ꯃꯆꯥꯅꯨꯄꯤꯁꯨ ꯂꯩꯁꯥꯕꯤ ꯃꯄꯨꯡ ꯐꯥꯔꯛꯂꯤ꯫ ꯅꯣꯡꯃꯒꯤ ꯅꯨꯃꯤꯠꯅꯤ꯫ ꯂꯥꯏꯁꯅꯥꯅ, "ꯕꯥꯕꯥ, ꯑꯩ ꯏꯇꯥ ꯊꯥꯖꯍꯣꯏꯗ ꯆꯠꯂꯨꯒꯦ꯫ ꯉꯁꯤꯁꯤ ꯏꯇꯥꯒꯤ ꯃꯄꯣꯛ ꯅꯨꯃꯤꯠꯅꯤ, ꯃꯈꯣꯏꯗ ꯆꯥꯛ ꯆꯥꯁꯤ ꯍꯥꯏꯔꯛꯑꯦ꯫" ꯌꯥꯏꯃꯅ, "ꯅꯪꯅ ꯆꯠꯇꯣꯏꯁꯤ ꯊꯦꯡꯉꯤꯅꯦ, ꯑꯌꯨꯛꯀꯤ ꯆꯥꯛ ꯇꯣꯛꯅꯔꯕ ꯅꯨꯡꯊꯤꯜꯒꯤ ꯃꯇꯝꯁꯤꯗ ꯆꯥꯛ ꯆꯥꯅꯅꯤ ꯍꯥꯏꯁꯤꯕꯣ?" ꯂꯥꯏꯁꯅꯥꯅ, "ꯕꯥꯕꯥ, ꯅꯨꯡꯗꯥꯡꯒꯤ ꯋꯥꯅꯤ꯫ ꯍꯧꯖꯤꯛ ꯆꯠꯇꯣꯏꯁꯤꯅ ꯑꯦꯟꯁꯥꯡ ꯅꯥꯄꯤ ꯁꯦꯝꯃꯨꯗꯣꯏꯅꯦ꯫ ꯅꯨꯃꯤꯠ ꯇꯥꯗ꯭ꯔꯤꯉꯩ ꯃꯇꯝꯗꯒꯤ ꯊꯣꯡ ꯊꯥꯛꯄ ꯍꯧꯔꯗꯣꯏꯅꯦ꯫" ꯌꯥꯏꯃꯅ, "ꯆꯠꯂꯣ, ꯆꯠꯂꯣ꯫ ꯅꯃꯥ ꯑꯉꯥꯎꯕꯤꯁꯤꯁꯨ ꯈꯔ ꯄꯨꯕꯤꯈꯣ꯫" ꯂꯥꯏꯁꯅꯥꯅ, "ꯀꯩ ꯋꯥꯅꯣꯗ ꯄꯥꯕꯅ ꯍꯥꯏꯔꯤꯗꯨꯕꯣ? ꯃꯤꯅ ꯇꯥꯈ꯭ꯔꯒ ꯌꯥꯝ ꯐꯖꯗꯦ, ꯑꯗꯨꯃꯥꯏꯅ ꯃꯇꯨꯡꯗ ꯍꯥꯏꯕꯤꯒꯅꯨ꯫ ꯏꯃꯥꯁꯤ ꯋꯥꯈꯜ ꯆꯣꯏꯖꯔꯕꯁꯨ ꯍꯥꯏꯅ ꯇꯥꯅꯕꯗꯤ ꯑꯗꯨꯃꯛ ꯌꯥꯔꯤꯁꯤꯅꯤ꯫ ꯄꯥꯕꯅ ꯏꯃꯥꯁꯦ ꯐꯨꯃꯟꯕꯗꯒꯤ ꯊꯥꯒꯠꯈꯤꯕꯗꯨꯅ ꯋꯥꯈꯜ ꯆꯣꯏꯔꯤꯅꯤ ꯍꯥꯏꯔꯛꯑꯗꯤ?" ꯌꯥꯏꯃꯅ, "ꯌꯥꯔꯦ, ꯅꯪꯁꯨ ꯑꯩꯒꯤ ꯃꯥꯌꯣꯛꯇ ꯂꯦꯞꯄꯛꯀꯗꯕ ꯑꯣꯏꯔꯗꯤꯅꯦ, ꯌꯨꯝꯁꯦ ꯊꯥꯗꯣꯛꯂꯒ ꯆꯠꯈꯤꯕ ꯌꯥꯅꯤ꯫ ꯏꯆꯥ ꯑꯣꯏꯔꯁꯨ ꯑꯩꯅ ꯇꯧꯕ ꯊꯕꯛꯇ ꯌꯦꯜꯂꯛꯂꯕꯗꯤ ꯍꯤꯡꯅ ꯊꯝꯂꯣꯏ꯫ ꯃꯁꯤ ꯈꯪꯅ ꯆꯠꯂꯨ꯫" ꯂꯥꯏꯁꯅꯥ ꯃꯄꯥꯗ ꯃꯃꯤꯠꯇꯨ ꯄꯩꯅ ꯌꯦꯡꯂꯝꯂꯒ ꯃꯌꯨꯝꯗꯒꯤ ꯁꯥꯎꯅ ꯊꯣꯛꯂꯛꯂꯤ꯫ ꯂꯝꯕꯤꯗ ꯆꯠꯅ ꯆꯠꯅ, "ꯑꯩ ꯏꯇꯥ ꯊꯥꯖ ꯍꯣꯏꯗꯒ ꯑꯃꯠꯇ ꯆꯠꯂꯣꯏ꯫ ꯋꯥꯈꯜꯁꯤ ꯌꯥꯝ ꯅꯨꯡꯉꯥꯏꯇꯦ꯫ ꯃꯔꯝ ꯆꯥꯗꯅ ꯏꯃꯥꯗ ꯄꯪꯐꯨꯗ ꯐꯨꯕꯤ꯫ ꯑꯩꯅꯁꯨ ꯈꯥꯝꯕ ꯉꯝꯖꯗꯦ꯫" ꯋꯥꯍꯩꯁꯤ ꯍꯥꯏꯔꯒ ꯂꯝꯕꯤꯗꯨꯗ ꯁꯨꯝ ꯁꯨꯝ ꯂꯥꯛꯄꯅ ꯃꯃꯥꯏ ꯂꯩꯊꯣꯔꯛꯄꯗ ꯂꯥꯞꯇꯛꯅ ꯄꯨꯈ꯭ꯔꯤꯗ ꯊꯔꯣ ꯃꯌꯥꯝ ꯐꯨꯒꯥꯏꯅ ꯁꯥꯠꯂꯤꯕꯗꯨ ꯎꯕꯗ ꯅꯨꯡꯉꯥꯏꯔꯝꯗꯕꯒ ꯀꯥꯎꯏ꯫ ꯈꯣꯡꯂꯩ ꯊꯨꯅ ꯊꯔꯣ ꯁꯥꯠꯂꯤꯕ ꯃꯐꯝꯗꯨ ꯇꯝꯅ ꯂꯥꯛꯂꯤ꯫ ꯃꯥꯡꯒꯤ ꯄꯨꯈ꯭ꯔꯤꯅꯤ ꯍꯥꯏꯕꯒ ꯈꯪꯕ ꯅꯠꯇꯦ꯫ ꯄꯨꯈ꯭ꯔꯤ ꯃꯄꯥꯜꯗꯨꯗ ꯐꯝꯊꯗꯨꯅ ꯊꯔꯣ ꯁꯥꯠꯂꯤꯕꯗꯨꯗ ꯃꯨꯟꯅ ꯌꯦꯡꯗꯨꯅ ꯂꯩ꯫ ꯁꯨꯃꯠ ꯌꯥꯏ ꯄꯨꯕꯒꯨꯝ ꯊꯔꯣꯗꯨ ꯎꯔꯨꯕꯗꯒꯤ ꯂꯥꯏꯁꯅꯥ ꯂꯩꯗꯨꯗ ꯃꯃꯤꯠ ꯀꯨꯞꯇꯈꯩ ꯌꯦꯡꯗꯨꯅ ꯂꯩ꯫ ꯑꯗꯨꯝꯅ ꯐꯝꯗꯨꯅ ꯂꯩꯕꯅ ꯅꯨꯃꯤꯠ ꯇꯥꯈꯤꯕ ꯈꯪꯍꯧꯗꯦ꯫ ꯃꯝꯂꯤ ꯃꯝꯂꯤ ꯇꯧꯔꯛꯂꯕꯗ ꯐꯝꯂꯝꯕꯗꯒꯤ ꯐꯨꯛ ꯍꯧꯒꯠꯂꯛꯇꯨꯅ ꯃꯌꯨꯝ ꯇꯝꯅ ꯈꯣꯡ ꯊꯥꯡꯗꯨꯅ ꯂꯥꯛꯂꯤ꯫ ꯊꯣꯡ ꯑꯗꯨ ꯂꯣꯟꯗꯨꯅ ꯂꯩꯔꯝꯕꯗꯨ ꯁꯥꯐꯨ ꯀꯟꯅ ꯀꯧꯈꯥꯏꯔꯛꯏ꯫ ꯎꯔꯦ ꯃꯌꯥꯏ ꯀꯥꯗꯨꯗ ꯌꯥꯏꯃꯅ ꯃꯥꯒꯤ ꯅꯨꯄꯤꯕꯨ ꯃꯈꯧꯔꯤ ꯆꯔꯝ ꯃꯦꯠꯇꯨꯅ ꯍꯥꯠꯀꯗꯕꯒꯤ ꯇꯧꯔꯝꯕꯗꯨ꯫ ꯂꯥꯏꯁꯅꯥ ꯃꯃꯤꯠ ꯉꯥꯡꯁꯪ ꯉꯥꯡꯅ ꯁꯪꯗꯣꯛꯇꯨꯅ ꯃꯄꯥꯗ ꯌꯦꯡꯗꯨꯅ ꯂꯩ꯫ ꯃꯆꯤꯜꯗꯁꯨ ꯁꯥꯎꯕꯒꯤ ꯉꯔꯪ ꯉꯔꯪ ꯉꯪꯂꯤ꯫ ꯌꯥꯏꯃ ꯃꯥꯒꯤ ꯅꯨꯄꯤꯒꯤ ꯆꯔꯝ ꯃꯦꯠꯂꯝꯕꯗꯨ ꯊꯥꯗꯣꯛꯂꯝꯂꯦ ꯍꯥꯏꯔꯒ ꯃꯆꯥꯅꯨꯄꯤ ꯂꯦꯞꯇꯨꯅ ꯂꯩꯔꯤꯕꯗꯨꯒꯤ ꯃꯅꯥꯛ ꯇꯝꯅ ꯆꯪꯁꯤꯜꯂꯛꯇꯨꯅ ꯃꯈꯨꯠ ꯈꯨꯇꯨꯝ ꯇꯥꯁꯤꯟꯗꯨꯅ ꯂꯥꯏꯁꯅꯥꯗ ꯀꯤꯟꯅ ꯊꯤꯜꯂꯛꯂꯤ꯫ ꯂꯥꯏꯁꯅꯥ ꯃꯄꯥꯗ ꯃꯃꯤꯠ ꯄꯩꯅ ꯌꯦꯡꯗꯨꯅ ꯊꯤꯜꯂꯛꯂꯤꯕ ꯀꯤꯟꯗꯣ ꯃꯈꯨꯠꯅ ꯐꯥꯈꯤꯕ ꯈꯪꯍꯧꯗꯦ꯫ ꯌꯥꯏꯃꯒꯤ ꯃꯈꯨꯠꯇꯨ ꯂꯥꯏꯁꯅꯥꯅ ꯀꯟꯅ ꯄꯥꯏꯔꯤ ꯍꯥꯏꯔꯒ ꯂꯩꯊꯦꯛꯂꯤ꯫ ꯑꯗꯨꯒ ꯁꯥꯐꯨ ꯀꯟꯅ ꯃꯄꯥꯕꯨ ꯑꯃꯨꯛꯇꯪ ꯏꯟꯊꯣꯔꯛꯄꯗ ꯌꯥꯏꯃ ꯐꯛꯂꯥꯡꯗꯨꯗ ꯊꯨꯞꯆꯤꯜꯂꯒ ꯇꯥꯏ꯫ ꯂꯥꯏꯁꯅꯥ ꯃꯃꯥꯕꯨ ꯃꯥꯒꯤ ꯀꯥꯗ ꯄꯨꯁꯤꯟꯗꯨꯅ ꯄꯣꯊꯥꯍꯜꯂꯝꯂꯒ ꯀꯥꯗꯨꯗꯒꯤ ꯍꯦꯛ ꯊꯣꯛꯂꯛꯄꯒ ꯌꯥꯏꯃ ꯃꯈꯨꯠꯇ ꯍꯩꯖ꯭ꯔꯥꯡ ꯑꯃ ꯄꯥꯏꯔꯤ ꯍꯥꯏꯔꯒ ꯂꯥꯏꯁꯅꯥ ꯇꯝꯅ ꯊꯤꯟꯗꯣꯏꯒꯤ ꯆꯦꯟꯁꯤꯜꯂꯛꯂꯤ꯫ ꯃꯇꯝꯗꯨꯗ ꯂꯥꯏꯁꯅꯥ ꯇꯝꯐꯥꯒꯤ ꯈꯣꯟꯖꯦꯜꯗ ꯁꯥꯎꯅ ꯀꯟꯅ ꯌꯥꯏꯃ ꯆꯦꯟꯁꯤꯜꯂꯛꯂꯤꯕꯗꯨꯒꯤ ꯃꯥꯏꯀꯩꯗ ꯈꯣꯟꯖꯦꯜ ꯍꯧꯅ ꯂꯥꯎꯏ꯫ ꯌꯨꯝꯗꯨꯁꯨ ꯊꯛ ꯈꯥ ꯆꯤꯡꯏ꯫ ꯌꯥꯏꯃ ꯈꯣꯟꯖꯦꯜꯗꯨꯒꯤ ꯁꯥꯐꯨꯗ ꯃꯁꯥꯗꯣ ꯄꯥꯏꯊꯣꯔꯛꯇꯨꯅ ꯆꯥꯛꯈꯨꯝꯒꯤ ꯊꯣꯡꯖꯤꯜ ꯃꯄꯥꯜꯗꯨꯗ ꯎꯞꯁꯤꯟꯗꯨꯅ ꯇꯥꯏ꯫ ꯇꯝꯐꯥꯒꯤ ꯈꯣꯟꯖꯦꯜꯗ ꯌꯥꯏꯃ ꯌꯦꯡꯅ, "ꯍꯧꯖꯤꯛꯇꯤ ꯅꯪꯒꯤ ꯅꯨꯃꯤꯠ ꯁꯨꯔꯦ, ꯅꯊ꯭ꯋꯥꯏꯗꯣ ꯍꯤꯡꯅꯤꯡꯂꯕꯗꯤ ꯑꯩꯅ ꯍꯥꯏꯕ ꯂꯣꯏꯅ ꯌꯥꯒꯗꯕꯅꯤ꯫ ꯅꯪꯁꯨ ꯅꯃꯥ ꯐꯠꯇꯕꯤ ꯊꯔꯣꯗꯨꯒꯤ ꯃꯒꯨꯜ ꯄꯨꯝꯕ ꯑꯃꯠꯇ ꯈꯥꯛꯇꯅ ꯆꯦꯜꯂꯤꯅꯦ꯫" ꯋꯥꯍꯩꯁꯤ ꯍꯥꯏꯔꯝꯂꯒ ꯂꯥꯏꯁꯅꯥ ꯃꯃꯥꯒꯤ ꯃꯅꯥꯛꯇ ꯆꯪꯗꯨꯅ ꯇꯨꯝꯈ꯭ꯔꯤ꯫ ꯌꯥꯏꯃ ꯁꯦꯀꯧ ꯁꯦꯀꯧ ꯍꯧꯒꯠꯂꯛꯂꯤ ꯍꯥꯏꯔꯒ ꯃꯥꯒꯤ ꯀꯥꯗ ꯇꯨꯃꯤꯟꯅ ꯆꯪꯂꯒ ꯐꯃꯨꯡ ꯂꯩꯔꯤꯕꯗꯨꯗ ꯀꯥꯈꯠꯇꯨꯅ ꯍꯤꯞꯄꯤ꯫ ꯌꯥꯏꯃꯅ, "ꯃꯇꯝ ꯀꯨꯏꯔꯕꯁꯦ ꯑꯁꯨꯝꯅ ꯇꯧꯔꯛꯀꯅꯤ ꯍꯥꯏꯕ ꯑꯩ ꯊꯥꯖꯔꯨꯗꯦ꯫ ꯀꯔꯝꯅ ꯁꯔꯛꯇ ꯏꯃꯥ ꯇꯝꯐꯥꯒꯤ ꯊꯋꯥꯏꯁꯤꯅ ꯑꯃꯨꯛ ꯆꯣꯡꯁꯤꯜꯂꯛꯂꯤꯕꯅꯣ? ꯊꯋꯥꯏꯁꯦ ꯇꯥꯟꯊꯣꯛꯇꯕ ꯌꯥꯔꯣꯏ꯫" ꯌꯥꯏꯃ ꯑꯗꯨꯝꯅ ꯃꯄꯨꯛꯅꯤꯡꯗ ꯈꯜꯂꯒ ꯐꯛꯂꯥꯡ ꯂꯩꯔꯤꯕꯗꯨꯗ ꯃꯁꯥꯗꯨ ꯑꯣꯟꯁꯤꯜꯂꯛꯄꯗ ꯈꯣꯡꯒ꯭ꯔꯥꯏ ꯆꯟꯅ ꯂꯥꯏꯁꯅꯥ ꯐꯝꯗꯨꯅ ꯂꯩꯔꯝꯃꯤ꯫ ꯃꯃꯤꯠꯇꯨꯅ ꯑꯉꯧꯕ ꯉꯥꯛꯇ ꯄꯥꯡ, ꯃꯁꯝ ꯑꯁꯥꯡꯕꯗꯨꯅ ꯃꯥꯡꯗ ꯊꯥꯗ, ꯑꯃꯨꯕ ꯐꯤꯖꯣꯜꯅ ꯂꯩꯇꯦꯡ ꯑꯣꯏ꯫ ꯌꯥꯏꯃ ꯈꯪꯄ꯭ꯔꯦꯛ ꯈꯪꯅ ꯈꯣꯟꯖꯦꯜ ꯍꯧꯅ ꯂꯥꯎ ꯂꯥꯎꯗꯨꯅ ꯀꯥꯡꯊꯣꯜꯗꯨꯗꯒꯤ ꯑꯣꯟꯊꯔꯛꯏ꯫ ꯃꯁꯥꯗꯨꯁꯨ ꯁꯤꯠ ꯁꯤꯠꯇꯨꯅ ꯃꯅꯤꯡ ꯍꯟꯅ ꯆꯠꯂꯤ꯫ ꯂꯥꯏꯁꯅꯥ ꯃꯁꯥꯗꯨ ꯂꯣꯡꯊꯦꯛ ꯊꯦꯛꯇꯨꯅ ꯋꯥꯏꯈꯨꯒꯤ ꯃꯇꯧꯒꯨꯝ ꯐꯃꯨꯡꯗꯨꯗꯒꯤ ꯀꯨꯝꯊꯔꯛꯏ꯫ ꯌꯥꯏꯃ ꯃꯁꯥꯗꯨ ꯀꯤꯕ ꯍꯦꯟꯈꯤꯕꯅ ꯁꯦꯠꯂꯤꯕ ꯐꯤꯔꯣꯜꯗꯨꯁꯨ ꯃꯄꯥꯜ ꯊꯣꯛꯆꯤꯟꯗꯨꯅ ꯀꯤꯅ ꯃꯁꯥ ꯅꯤꯛꯇꯨꯅ ꯂꯩꯔꯤ꯫ ꯂꯥꯏꯁꯅꯥ ꯌꯥꯏꯃꯒꯤ ꯃꯅꯥꯛꯇ ꯆꯪꯁꯤꯜꯂꯛꯇꯨꯅ, "ꯅꯪꯅ ꯑꯩꯕꯨ ꯍꯛꯆꯥꯡꯁꯤꯗꯒꯤ ꯈꯥꯏꯗꯣꯛꯅꯕ ꯂꯝꯕꯤꯒ ꯊꯤꯕꯁꯨ ꯁꯥꯔꯤ꯫ ꯃꯤꯀꯨꯞꯁꯤꯗ ꯅꯪꯕꯨ ꯑꯩꯅ ꯅꯊ꯭ꯋꯥꯏ ꯂꯧꯕꯁꯨ ꯉꯝꯃꯤ꯫ ꯑꯗꯨꯕꯨ ꯑꯩ ꯅꯪꯍꯧꯔꯣꯏ ꯃꯇꯥꯒꯨꯝ ꯅꯪꯕꯨ ꯍꯥꯠꯄꯗꯤ ꯄꯥꯝꯗꯦ꯫ ꯍꯤꯡꯅ ꯍꯤꯡꯅ ꯑꯣꯠꯅꯩꯈꯤꯅꯤ꯫ ꯃꯈꯥ ꯇꯥꯅ ꯑꯩꯉꯣꯟꯗ ꯁꯤꯡꯅꯔꯛꯂꯕ ꯅꯪꯒꯤ ꯑꯔꯣꯏꯕ ꯑꯣꯏꯒꯅꯤ꯫" ꯋꯥꯍꯩꯁꯤ ꯍꯥꯏꯔꯝꯂꯒ ꯋꯥꯏꯈꯨꯗꯧꯅ ꯑꯃꯨꯛ ꯐꯛꯂꯥꯡꯅ ꯅꯞ ꯅꯞꯇꯨꯅ ꯌꯨꯝꯒꯤ ꯌꯥꯡꯂꯦꯟ ꯂꯩꯔꯤꯕ ꯃꯊꯛꯇꯨꯗ ꯀꯥꯈꯠꯇꯨꯅ ꯃꯁꯥꯗꯨ ꯌꯥꯟꯊꯗꯨꯅ ꯂꯩꯈ꯭ꯔꯦ꯫ ꯌꯥꯏꯃ ꯆꯦꯟꯐꯝ ꯂꯩꯔꯔꯣꯏ ꯈꯟꯅ ꯍꯤꯛꯅ ꯍꯤꯛꯅ ꯀꯞꯂꯤ꯫ ꯅꯥꯀꯜ ꯑꯃꯔꯣꯝꯗꯅ ꯐꯝꯗꯨꯗ ꯌꯥꯇꯥꯗꯨꯅ ꯕꯣꯆꯧ ꯅꯥꯍꯦꯗꯨꯅ ꯂꯩꯔꯤ꯫ ꯕꯣꯏꯆꯥꯅ, "ꯄꯥꯕ, ꯅꯁꯥ ꯉꯝꯗ꯭ꯔꯤꯕꯁꯤ ꯊꯨꯅ ꯐꯅꯕ ꯌꯨꯝꯗ ꯍꯜꯂꯁꯤ꯫ ꯑꯗꯨꯒ ꯃꯪꯗ ꯆꯠꯂꯒ ꯁꯥꯏꯔꯦꯜ ꯆꯟꯈꯤꯕꯗꯣ ꯂꯥꯏꯔꯣꯜ ꯇꯧꯗꯨꯅ ꯄꯥꯔꯩ ꯍꯟꯗꯣꯛꯅꯕ ꯇꯧꯁꯤ꯫" ꯕꯣꯆꯧꯅ, "ꯑꯩ ꯀꯩꯁꯨ ꯇꯧꯔꯣꯏꯗ꯫ ꯁꯤꯒꯦ ꯍꯥꯏꯔꯕꯗꯤ ꯍꯥꯟꯅ ꯁꯤꯕ ꯌꯥꯔꯕꯅꯤ꯫ ꯇꯝꯐꯥꯒꯤ ꯑꯔꯣꯏꯕ ꯃꯤꯀꯨꯞꯇ ꯃꯥꯅ ꯑꯩ ꯁꯛꯇꯨꯅ ꯊꯋꯥꯏꯗꯨ ꯊꯥꯈꯤꯕꯅꯤ꯫ ꯁꯤꯔꯝꯗꯥꯏꯗ ꯋꯥꯅ ꯂꯥꯏꯁꯣꯜ ꯁꯣꯟꯗꯨꯅ ꯑꯩꯕꯨ ꯀꯜꯂꯝꯈꯤ꯫ ꯑꯗꯨꯕꯨ ꯄꯥꯔꯩ ꯍꯟꯗꯕꯗꯤ ꯌꯥꯔꯣꯏ꯫ ꯑꯩꯅ ꯍꯤꯡꯒꯗꯕꯁꯦ ꯊꯥ 3 ꯈꯛꯇ ꯉꯥꯏꯔꯦ꯫ ꯐꯔꯦ, ꯆꯌꯣꯜꯁꯤꯒꯤ ꯃꯅꯨꯡꯗ ꯌꯨꯝꯗ ꯍꯟꯅꯕ ꯇꯧꯔꯁꯤ꯫ ꯃꯪꯗꯁꯨ ꯇꯝꯐꯥ ꯇꯣꯏꯅ ꯎꯏ꯫ ꯑꯩꯕꯨ ꯌꯨꯝꯗ ꯍꯜꯂꯛꯎ, ꯃꯥꯒꯤ ꯃꯇꯦꯡ ꯄꯥꯡꯂꯔꯣ ꯇꯠꯇꯅ ꯍꯥꯏꯔꯝꯃꯤ꯫" ꯁꯣꯝꯗꯅ ꯑꯍꯤꯡꯒꯤ ꯃꯇꯝ ꯌꯧꯔꯛꯄꯗꯨꯗ ꯂꯥꯏꯁꯅꯥ ꯌꯥꯏꯃ ꯌꯦꯡꯅ, "ꯇꯥꯕ꯭ꯔꯥ? ꯃꯤ ꯐꯠꯇꯕ ꯍꯧꯖꯤꯛꯃꯛ ꯏꯔꯨꯖꯊꯣꯛꯂꯒ ꯐꯤꯁꯦꯡ ꯁꯦꯠꯂꯨ꯫ ꯑꯗꯨꯒ ꯃꯪꯗ ꯆꯠꯂꯨꯁꯤ꯫ ꯕꯣꯆꯧꯒꯤ ꯊꯋꯥꯏ ꯁꯩꯔꯦꯟ ꯆꯟꯗꯨꯅ ꯂꯩꯔꯤꯕꯁꯤ ꯅꯪꯅ ꯄꯥꯔꯩꯍꯟꯒꯗꯕꯅꯤ꯫" ꯌꯥꯏꯃꯅ, "ꯑꯗꯨꯗꯗꯤ ꯍꯥꯏꯕꯤꯒꯅꯨ, ꯑꯩ ꯃꯪꯗ ꯆꯠꯄ ꯉꯝꯂꯣꯏ꯫ ꯑꯗꯨꯒ ꯑꯩ ꯑꯃꯥꯏꯕꯁꯨ ꯅꯠꯇꯦ꯫ ꯄꯥꯔꯩꯍꯟꯕ ꯍꯥꯏꯕꯗꯨꯗꯤ ꯑꯩꯅ ꯀꯔꯤ ꯈꯪꯉꯨꯅꯤ?" ꯂꯥꯏꯁꯅꯥꯅ, "ꯑꯣꯏꯗꯕ ꯋꯥ ꯉꯥꯡꯒꯅꯨ꯫ ꯑꯩꯅ ꯍꯤꯡꯂꯤꯉꯩ ꯃꯇꯝꯗ ꯂꯣꯟꯅ ꯊꯨꯞꯅ ꯂꯥꯏꯒꯤ ꯊꯧꯔꯝ ꯂꯥꯏꯔꯤꯛ ꯄꯥꯈ꯭ꯔꯤꯕꯗꯨꯗꯤ ꯅꯃꯥ ꯇꯧꯉꯝꯕꯤꯗꯨꯅ ꯅꯪꯅ ꯃꯤꯔꯣꯜ ꯇꯥꯔꯛꯄ ꯃꯇꯝꯗ ꯂꯥꯏꯊꯧ ꯇꯧꯕ ꯍꯩꯅꯕ ꯂꯣꯟꯅ ꯇꯨꯃꯤꯟ ꯇꯥꯛꯄꯤ ꯇꯝꯕꯤꯈ꯭ꯔꯤꯕꯗꯨꯗꯤ꯫ ꯅꯪ ꯑꯩꯅ ꯍꯥꯏꯕꯁꯦ ꯄꯥꯡꯊꯣꯛꯀꯗ꯭ꯔꯥ ꯄꯥꯡꯊꯣꯛꯂꯣꯏꯗ꯭ꯔꯥ ꯍꯥꯏꯔꯛꯎ꯫" ꯌꯥꯏꯃꯅ, "ꯍꯣꯏ, ꯑꯩ ꯄꯥꯡꯊꯣꯛꯆꯔꯒꯦ꯫" ꯁꯨꯝꯅ ꯉꯥꯏꯍꯥꯛꯀꯤ ꯃꯇꯨꯡ ꯃꯪ ꯌꯧꯔꯛꯇꯨꯅ ꯌꯥꯏꯃ ꯂꯥꯏꯊꯧ ꯄꯥꯡꯊꯣꯛꯅꯕ ꯂꯥꯏꯒꯤ ꯑꯣꯏꯕ ꯄꯣꯠꯂꯝ ꯈꯔ ꯄꯨꯔꯛꯂꯤ ꯍꯥꯏꯔꯒ ꯈꯣꯏꯔꯨ ꯊꯥꯎꯃꯩ ꯊꯥꯟꯗꯨꯅ ꯕꯣꯆꯧꯒꯤ ꯊꯋꯥꯏ ꯁꯩꯔꯦꯜ ꯆꯟꯈꯤꯕꯗꯨ ꯂꯥꯏꯁꯣꯜ ꯁꯣꯟꯗꯨꯅ ꯄꯥꯔꯩꯍꯜꯂꯤ꯫ ꯁꯨꯝꯅ ꯑꯍꯤꯡꯗꯨꯗ ꯕꯣꯆꯧꯒꯤ ꯐꯅꯕ ꯇꯝꯐꯥꯒꯤ ꯊꯋꯥꯏꯅ ꯌꯥꯏꯃꯗ ꯂꯥꯏ ꯈꯣꯏꯔꯝꯍꯟꯈꯤ꯫ ꯆꯌꯣꯜ ꯑꯃꯒꯤ ꯃꯅꯨꯡꯗ ꯕꯣꯆꯧꯁꯨ ꯃꯁꯥ ꯏꯀꯟ ꯀꯟꯅ ꯅꯥꯕ ꯐꯔꯗꯨꯅ ꯌꯨꯝꯗ ꯍꯜꯂꯛꯈꯤ꯫ ꯇꯝꯐꯥ ꯕꯣꯆꯧ ꯍꯜꯂꯛꯂꯦ ꯍꯥꯏꯕ ꯃꯁꯥꯗ ꯁꯃꯤꯜ ꯐꯪꯕꯗꯒꯤ ꯌꯥꯏꯃꯕꯨ ꯀꯥꯡꯊꯣꯜꯗꯨꯗ ꯃꯈꯣꯡ ꯃꯈꯨꯠ ꯆꯦꯠꯅ ꯄꯨꯟꯁꯤꯜꯂꯝꯂꯒ ꯕꯣꯆꯧ ꯍꯣꯏ ꯃꯌꯨꯝ ꯇꯝꯅ ꯂꯥꯛꯂꯤ꯫ ꯃꯥꯡꯒꯣꯜꯗꯨꯗ ꯃꯄꯥ ꯃꯆꯥ ꯂꯝꯁꯥꯡ ꯂꯥꯛꯄꯩ ꯋꯥꯔꯗꯨꯅ ꯐꯝꯗꯨꯅ ꯂꯩꯔꯤꯉꯩ ꯊꯣꯡꯒꯥꯜꯗꯨꯗ ꯂꯥꯏꯁꯅꯥ ꯆꯪꯂꯛꯄ ꯎꯕꯗ ꯕꯣꯆꯧꯅ, "ꯏꯕꯦꯝꯃ, ꯀꯅꯥ ꯍꯪꯕꯅꯣ?" ꯂꯥꯏꯁꯅꯥꯅ, "ꯏꯄꯨ, ꯑꯩ ꯌꯥꯏꯃꯒꯤ ꯃꯆꯥꯅꯨꯄꯤꯅꯤ꯫ ꯇꯝꯐꯥꯒꯤ ꯃꯁꯨ ꯈꯪꯕꯤꯗ꯭ꯔꯕ꯭ꯔꯥ?" ꯕꯣꯆꯧꯅ, "ꯍꯩꯃꯥ, ꯍꯩꯃꯥ, ꯅꯪꯗꯤ ꯂꯩꯁꯥꯕꯤ ꯐꯥꯔꯝꯂꯦꯗꯅ꯫ ꯏꯄꯨꯅ ꯈꯨꯜ ꯊꯥꯗꯣꯔꯛꯏꯁꯦ ꯀꯨꯏꯔꯕ ꯖꯥꯠꯅꯤ꯫ ꯏꯁꯨ ꯐꯥꯎ ꯆꯥꯎꯕ ꯁꯔꯦ ꯐꯥꯔ ꯂꯩꯔꯝꯂꯦ꯫" ꯕꯣꯏꯆꯥꯅ, "ꯀꯥꯈꯠꯂꯛꯎ, ꯅꯨꯄꯤ ꯃꯆꯥ꯫" ꯂꯥꯏꯁꯅꯥ ꯇꯝꯐꯥꯒꯤ ꯈꯣꯟꯖꯦꯜꯗ, "ꯕꯣꯆꯧ, ꯏꯁꯨꯒꯤ ꯍꯛꯆꯥꯡꯁꯤꯗ ꯑꯩꯅ ꯀꯥꯏꯗꯣꯡꯕꯅꯤ꯫ ꯑꯩꯗꯤ ꯑꯗꯨꯗ ꯐꯝꯕ ꯌꯥꯔꯣꯏ꯫ ꯌꯨꯝꯂꯥꯏ ꯑꯣꯏꯕ ꯂꯩꯕꯅ ꯅꯪꯉꯣꯟꯗ ꯋꯥ ꯈꯔ ꯁꯤꯟꯅꯒꯦ ꯍꯥꯏꯗꯅ ꯂꯥꯛꯄꯅꯤ꯫" ꯕꯣꯏꯆꯥ ꯁꯨꯃꯥꯡꯗꯨꯗ ꯐꯤꯗꯥ ꯑꯃ ꯊꯥꯗꯨꯅ ꯂꯥꯛꯂꯤꯕꯤ ꯂꯩꯁꯅꯥꯕꯨ ꯐꯝꯍꯜꯂꯤ꯫ ꯃꯄꯥ ꯃꯆꯥꯁꯨ ꯂꯩꯁꯅꯥꯒꯤ ꯃꯅꯥꯛꯇ ꯐꯝꯂꯤ꯫ ꯕꯣꯆꯧꯅ, "ꯏꯇꯩꯃ, ꯀꯩ ꯋꯥꯐꯝꯅꯣ ꯅꯅꯥꯎꯗ ꯍꯦꯛꯇ ꯍꯥꯏꯕꯤꯌꯨ꯫" ꯇꯝꯐꯥꯅ, "ꯅꯪꯒꯤ ꯊꯋꯥꯏ ꯁꯩꯔꯦꯟ ꯆꯟꯕꯗꯤ ꯑꯩꯅ ꯌꯥꯏꯃꯗ ꯍꯥꯏꯔꯒ ꯄꯥꯔꯩꯍꯟꯈ꯭ꯔꯕꯅꯤ꯫ ꯍꯧꯖꯤꯛꯃꯛ ꯍꯛꯆꯥꯡ ꯑꯃ ꯄꯣꯂꯣꯏꯗꯅ ꯂꯩꯔꯤ꯫ ꯍꯛꯆꯥꯡꯗꯨꯗꯤ ꯀꯨꯏꯔꯕꯅꯤꯅ ꯂꯣꯏꯅ ꯄꯠꯊ ꯄꯨꯝꯊꯈ꯭ꯔꯦ꯫ ꯁꯔꯨ ꯁꯌꯥꯡꯗꯨ ꯂꯧꯈꯠꯇꯨꯅ ꯀꯨꯗ ꯍꯥꯞꯇꯨꯅ ꯄꯣꯂꯣꯏꯅꯕ ꯇꯧꯁꯤ꯫ ꯃꯊꯧ ꯃꯉꯝ ꯅꯤꯡꯊꯤꯖꯅ ꯅꯪꯅ ꯁꯤꯟꯗꯨꯅ ꯄꯥꯡꯊꯣꯔꯛꯎ꯫" ꯕꯣꯆꯧꯅ, "ꯏꯇꯩꯃꯒꯤ ꯍꯛꯆꯥꯡ ꯅꯠꯇꯕ ꯃꯤꯑꯣꯏ ꯑꯃ ꯌꯥꯎꯔꯤꯁꯤꯅ ꯀꯅꯥ ꯑꯣꯏꯗꯧꯔꯤꯕꯅꯣ?" ꯇꯝꯐꯥꯅ, "ꯉꯥꯟꯕꯁꯨ ꯂꯩꯈꯤꯗ꯭ꯔꯦ꯫ ꯀꯔꯥꯝ ꯆꯥꯎꯕ ꯌꯥꯏꯃꯅ ꯃꯅꯥꯎ ꯅꯤꯄꯥꯕꯨ ꯁꯣꯔ ꯊꯠꯇꯅ ꯍꯥꯠꯈꯤ꯫ ꯑꯃꯅ ꯑꯩꯒꯤ ꯏꯆꯥ ꯅꯨꯄꯥ ꯅꯥꯎꯇꯣꯟꯅꯤ꯫ ꯑꯩꯕꯨ ꯍꯥꯠꯂꯕ ꯃꯇꯨꯡ ꯅꯥꯎꯇꯣꯟꯕꯨ ꯑꯃꯨꯛ ꯍꯥꯠꯈꯤ, ꯃꯆꯤꯜ ꯃꯅꯥꯎ ꯆꯪꯗꯅ꯫" ꯕꯣꯆꯧꯅ, "ꯌꯥꯝꯅ ꯐꯅ ꯈꯜꯂꯨꯕꯅꯤ ꯌꯥꯏꯃꯁꯤ, ꯇꯥꯕꯗ ꯑꯉꯛꯄ ꯐꯥꯎꯏ꯫" ꯇꯝꯐꯥꯅ, "ꯋꯥꯔꯤꯁꯤꯒꯤ ꯍꯧꯔꯛꯐꯝꯗꯤ ꯌꯥꯏꯃꯅ ꯍꯧꯕꯗꯒꯤ ꯂꯣꯏꯕ ꯐꯥꯎꯕ ꯃꯤꯌꯥꯝ ꯈꯪꯅ ꯃꯆꯤꯜꯗꯒꯤ ꯍꯥꯏꯍꯜꯂꯛꯎ꯫" ꯁꯣꯝꯗꯅ ꯌꯥꯏꯃ ꯄꯨꯜꯂꯝꯂꯤꯕ ꯊꯧꯔꯤꯗꯣ ꯃꯆꯤꯜꯗ ꯂꯥꯏꯔꯣꯜ ꯁꯣꯟꯗꯨꯅ ꯂꯥꯏꯅ ꯊꯧꯔꯤꯁꯤꯡꯗꯣ ꯀꯤꯁꯤ ꯊꯣꯛꯂꯤ꯫ ꯆꯥꯛꯈꯨꯝꯗꯨꯗ ꯆꯪꯈ꯭ꯔꯦ꯫ ꯃꯈꯨꯠꯇ ꯍꯩꯖ꯭ꯔꯥꯡ ꯄꯥꯏꯗꯨꯅ ꯌꯥꯏꯃ ꯃꯅꯤꯇꯣꯝꯕꯤꯒꯤ ꯃꯅꯥꯛ ꯇꯝꯅ ꯆꯪꯂꯛꯂꯤ꯫ ꯃꯁꯥ ꯉꯝꯗ ꯍꯤꯞꯇꯨꯅ ꯂꯩꯔꯤꯕꯤ ꯃꯥꯒꯤ ꯅꯨꯄꯤꯕꯨ ꯐꯃꯨꯡꯗꯨꯗꯒꯤ ꯆꯤꯡꯊꯔꯛꯂꯦ ꯍꯥꯏꯔꯒ ꯃꯈꯨꯠꯅ ꯄꯥꯏꯔꯛꯂꯤꯕ ꯊꯥꯡꯗꯨꯅ ꯃꯅꯤꯇꯣꯝꯕꯤꯒꯤ ꯃꯕꯨꯛꯇ ꯍꯟꯖꯤꯟ ꯍꯟꯖꯤꯟ ꯊꯤꯟꯖꯜꯂꯤ꯫ ꯌꯥꯏꯃꯅ, "ꯈꯪꯕ꯭ꯔꯥ ꯅꯪ? ꯅꯆꯥ ꯐꯠꯇ꯭ꯔꯗꯤ ꯅꯪꯉꯣꯟꯗ ꯇꯥꯏꯅꯕ ꯇꯥꯕꯅꯤ꯫" ꯁꯨꯝꯅ ꯂꯩꯔꯤꯉꯩ ꯈꯨꯜꯒꯤ ꯃꯤꯌꯥꯝ ꯍꯨꯞꯁꯤꯜꯂꯛꯇꯨꯅ ꯌꯥꯏꯃ ꯏꯃꯨꯡꯗꯒꯤ ꯃꯤꯌꯥꯝ ꯆꯪꯗꯨꯅ ꯐꯨ ꯐꯨꯗꯨꯅ ꯆꯤꯡꯊꯣꯔꯛꯂꯤ꯫ ꯃꯃꯥꯒꯤ ꯑꯁꯤꯕ ꯍꯛꯆꯥꯡꯗꯨ ꯅꯧꯔꯤꯕꯤ ꯃꯁꯨ ꯅꯨꯄꯤꯗ ꯈꯪꯍꯟꯅꯤꯡꯗꯕꯒꯤ ꯇꯝꯐꯥꯅ ꯂꯥꯏꯁꯅꯥꯒꯤ ꯋꯥꯈꯜꯕꯨ ꯊꯩꯗꯣꯛꯇꯨꯅ ꯂꯥꯏꯁꯅꯥꯒꯤ ꯍꯛꯆꯥꯡꯗ ꯀꯥꯏꯗꯣꯡꯕ ꯑꯣꯏꯕꯅ ꯃꯄꯨꯡ ꯐꯥꯅ ꯂꯥꯏꯁꯅꯥꯒꯤ ꯄꯨꯛꯅꯤꯡ ꯋꯥꯈꯜ ꯈꯨꯗꯨꯝ ꯆꯟꯗꯨꯅ ꯊꯝꯃꯤ꯫ ꯇꯝꯐꯥ ꯕꯣꯆꯧꯒ ꯋꯥꯔꯤ ꯁꯥꯟꯅꯔꯤꯉꯩ ꯌꯥꯏꯃꯅ ꯇꯧꯔꯤꯕꯁꯤꯡꯗꯨ ꯊꯋꯥꯏ ꯑꯣꯏꯕꯅ ꯃꯃꯤꯠꯇ ꯁꯪ ꯁꯪ ꯎꯔꯛꯄꯗꯒꯤ ꯂꯩꯀꯥꯏ ꯃꯤꯌꯥꯝ ꯇꯥꯛꯇꯨꯅ ꯌꯥꯏꯃꯒꯤ ꯃꯌꯨꯝꯗ ꯂꯥꯛꯈꯤꯕꯅꯤ꯫ ꯕꯣꯆꯧꯅ, "ꯅꯍꯥꯁꯥ, ꯈꯨꯠ ꯊꯥꯔꯤꯕꯗꯨ ꯑꯃꯨꯛꯇ ꯂꯦꯞꯈꯣ꯫ ꯋꯥꯍꯪ ꯄꯥꯍꯪ ꯍꯥꯟꯅ ꯇꯧꯈꯤꯁꯤ꯫ ꯌꯥꯏꯃ, ꯑꯁꯦꯡꯕ ꯑꯆꯨꯝꯕ ꯄꯨꯝꯕ ꯃꯌꯦꯛ ꯁꯦꯡꯅ ꯍꯥꯏꯌꯨ꯫" ꯌꯥꯏꯃꯁꯨ ꯋꯥ ꯃꯆꯦꯠ ꯑꯃ ꯐꯥꯎ ꯈꯨꯝꯗꯦ꯫ ꯈꯣꯏꯁꯥꯎꯅꯔꯕ ꯅꯍꯥꯁꯤꯡꯗꯨꯅ ꯃꯃꯥꯏ ꯃꯃꯤꯠ ꯈꯪꯗ ꯊꯥꯖꯤꯟꯗꯨꯅ ꯋꯥꯍꯪ ꯄꯥꯍꯪ ꯇꯧꯔꯤ꯫ ꯐꯨꯕ ꯍꯦꯟꯃꯜꯂꯛꯄꯗꯒꯤ ꯆꯩꯅꯥꯈꯣꯜꯗꯨ ꯈꯥꯡꯕ ꯉꯝꯗ꯭ꯔꯗꯨꯅ ꯌꯥꯏꯃꯅ, "ꯑꯩ ꯍꯥꯏꯖꯒꯦ ꯃꯌꯥꯝ, ꯑꯁꯦꯡꯕꯗꯨ ꯃꯌꯦꯛ ꯁꯦꯡꯅ ꯍꯥꯏꯖꯒꯦ, ꯑꯩꯕꯨ ꯐꯨꯕ ꯂꯦꯞꯄꯤꯌꯨ꯫" ꯑꯗꯨꯝꯅ ꯌꯥꯏꯃ ꯃꯪꯂꯝꯆꯠꯀꯤ ꯋꯥꯔꯤ ꯀꯌꯥ, ꯍꯧꯖꯤꯛ ꯐꯥꯎꯕꯗ ꯊꯣꯛꯂꯤꯕ ꯊꯧꯗꯣꯛꯁꯤꯡꯗꯨꯒꯤ ꯃꯔꯝꯗ ꯍꯧꯕꯗꯒꯤ ꯂꯣꯏꯕ ꯐꯥꯎꯕ ꯃꯤꯌꯥꯝꯒꯤ ꯃꯐꯝꯗ ꯃꯌꯦꯛ ꯁꯦꯡꯅ ꯍꯥꯏꯔꯝꯃꯤ꯫ ꯇꯥꯔꯤꯕ ꯃꯤꯌꯥꯝꯁꯤꯡꯗꯨꯅ ꯌꯥꯏꯃ ꯁꯤꯕꯩ ꯆꯩꯔꯥꯛ ꯄꯤꯒꯗꯕꯅꯤ ꯍꯥꯏꯗꯅ ꯂꯥꯎꯁꯤꯜꯂꯛꯂꯤ꯫ ꯃꯤꯌꯥꯝ ꯆꯪꯗꯨꯅ ꯌꯥꯏꯃꯕꯨ ꯇꯝꯊꯤꯅ ꯐꯨꯕꯗꯒꯤ ꯑꯔꯣꯏꯕꯗꯨꯃꯛ ꯑꯣꯏꯈ꯭ꯔꯦ꯫ ꯕꯣꯆꯧꯅ ꯁꯤꯟ ꯂꯥꯡ ꯇꯧꯗꯨꯅ ꯇꯝꯐꯥ ꯄꯣꯠꯂꯣꯏꯅꯕ ꯑꯇꯩꯁꯤꯡꯗꯨꯁꯨ ꯄꯨꯟꯅ ꯄꯣꯠꯂꯣꯏꯕ ꯌꯥꯅꯕ ꯀꯨ ꯆꯟꯅꯕ ꯁꯤꯜꯂꯤ꯫ ꯁꯨꯝꯅ ꯃꯌꯥꯝ ꯆꯪꯗꯨꯅ ꯅꯥꯎꯇꯣꯟ ꯐꯨꯝꯂꯝꯂꯤꯕ ꯃꯐꯝ ꯑꯗꯨ ꯂꯩꯕꯥꯛ ꯇꯧꯊꯣꯛꯇꯨꯅ ꯅꯥꯎꯇꯣꯟꯒꯤ ꯁꯔꯨ ꯁꯌꯥꯡꯁꯤꯡꯗꯨ ꯂꯧꯈꯠꯂꯛꯂꯤ ꯍꯥꯏꯔꯒ ꯃꯄꯥꯜꯗ ꯄꯨꯊꯣꯔꯛꯇꯨꯅ ꯀꯨꯗ ꯍꯥꯞꯆꯤꯟꯈ꯭ꯔꯦ꯫ ꯅꯨꯃꯤꯠꯇꯨꯗ ꯑꯁꯤꯕꯁꯤꯡꯗꯨꯒꯤ ꯄꯣꯠꯂꯣꯏꯕ ꯃꯄꯨꯡ ꯐꯥꯅ ꯃꯤꯌꯥꯝ ꯆꯪꯗꯨꯅ ꯂꯣꯏꯁꯤꯟꯈꯤ꯫ ꯕꯣꯆꯧꯅ ꯂꯥꯏꯊꯧ ꯇꯧꯗꯨꯅ ꯊꯋꯥꯏꯁꯤꯡꯗꯨꯅ ꯏꯪꯅ ꯆꯤꯛꯅ ꯂꯥꯏꯔꯝꯂꯦꯟꯅ ꯇꯤꯜꯍꯟꯈꯤꯅꯕ ꯂꯥꯏꯊꯧ ꯄꯥꯡꯊꯣꯛꯇꯨꯅ ꯂꯥꯏ ꯇꯥꯏꯅꯔꯦ꯫ ꯁꯨꯝꯅ ꯄꯣꯠꯂꯣꯏꯕ ꯂꯣꯏꯔꯛꯄꯗ ꯍꯩꯅꯤꯡ ꯄꯥꯝꯕꯤꯗꯨꯁꯨ ꯌꯥꯟꯊꯠꯇꯨꯅ ꯊꯣꯡꯒꯥꯜ ꯋꯥꯡꯃꯗ ꯄꯨꯊꯣꯛꯂꯦ ꯍꯥꯏꯔꯒ ꯃꯩ ꯊꯥꯗꯣꯛꯂꯦ꯫ ꯁꯨꯝꯅ ꯇꯝꯐꯥꯒꯤ ꯃꯊꯧ ꯃꯉꯝ ꯃꯄꯨꯡ ꯐꯥꯅ ꯄꯥꯡꯊꯣꯛꯂꯕꯗ ꯂꯥꯏꯁꯅꯥꯗ ꯌꯦꯠꯇꯨꯅ ꯂꯩꯔꯝꯕ ꯇꯝꯐꯥꯒꯤ ꯊꯋꯥꯏꯗꯨ ꯕꯣꯆꯧꯒꯤ ꯃꯇꯦꯡꯅ ꯏꯪꯅ ꯆꯤꯛꯅ ꯂꯥꯏꯔꯝꯂꯦꯟ ꯇꯤꯟꯕ ꯉꯝꯈꯤ꯫ ꯀꯅꯥ ꯂꯩꯖꯗ꯭ꯔꯕꯤ ꯂꯥꯏꯁꯅꯥꯕꯨ ꯕꯣꯆꯧꯅ ꯃꯆꯥ ꯅꯤꯉꯣꯜ ꯁꯛꯅ ꯃꯥꯒꯤ ꯃꯌꯨꯝꯗ ꯊꯝꯈꯤ꯫ ꯃꯕꯨꯡ ꯁꯛꯂꯕ ꯕꯣꯏꯆꯥꯅꯁꯨ ꯂꯥꯏꯁꯅꯥꯕꯨ ꯍꯦꯛ ꯄꯣꯛꯃꯤꯟꯅꯕ ꯃꯆꯟꯅꯨꯄꯤꯅꯤ ꯈꯟꯅ ꯍꯔꯥꯎ ꯅꯨꯡꯉꯥꯏꯅ ꯄꯥꯟꯈꯤ꯫ ꯃꯇꯥꯡ ꯑꯁꯤꯗ ꯑꯃꯥꯏꯕꯤꯒꯤ ꯊꯋꯥꯏ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯃꯌꯥꯝꯕꯨ ꯑꯃꯨꯛ ꯍꯟꯅ ꯕꯤꯀꯥꯁ NBSꯅ ꯈꯨꯔꯨꯝꯖꯔꯤ꯫